ꯃꯌꯥꯝꯕꯨ ꯑꯍꯥꯟꯕꯃꯛꯇꯗ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯉꯁꯤ ꯇꯥꯍꯟꯖꯒꯗꯧꯔꯤꯕ ꯋꯥꯔꯤ ꯑꯁꯤꯒꯤ ꯃꯃꯤꯡ ꯔꯥꯖꯀꯨꯃꯥꯔꯒꯤ ꯏꯟꯁꯥꯡ ꯅꯥꯄꯤ ꯌꯣꯟꯕꯤ ꯂꯩꯁꯥꯕꯤ꯫ ꯋꯥꯔꯤ ꯑꯁꯤꯕꯨ ꯏꯕꯤꯔꯛꯄꯅ ꯔꯥꯖ ꯊꯣꯛꯆꯣꯝ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯑꯩꯈꯣꯏ ꯃꯤꯑꯣꯏꯕ ꯄꯨꯝꯅꯃꯛ ꯅꯨꯡꯉꯥꯏꯅ ꯍꯤꯡꯅꯤꯡꯕ ꯉꯥꯛꯇꯅꯤ, ꯑꯗꯨꯕꯨ ꯃꯄꯨ ꯃꯥꯒꯤ ꯊꯧꯁꯤꯜꯅ ꯃꯤꯑꯣꯏꯕꯕꯨ ꯑꯋꯥꯕ ꯅꯨꯡꯉꯥꯏꯕ ꯍꯥꯏꯕ ꯊꯥꯛ ꯑꯅꯤ ꯑꯁꯤꯗ ꯈꯦꯠꯅꯕ ꯊꯝꯗꯨꯅ ꯃꯥꯂꯦꯝ ꯑꯁꯤꯗ ꯀꯨꯝꯍꯩ ꯁꯥꯟꯅꯍꯜꯂꯤ꯫ ꯇꯥꯏꯕꯪ ꯃꯄꯨ ꯃꯈꯣꯏꯅ ꯃꯤꯑꯣꯏꯕꯒꯤ ꯀꯨꯝꯍꯩ ꯌꯦꯡꯕꯗ ꯅꯨꯡꯉꯥꯏꯅꯕ ꯑꯣꯏꯗꯧꯔꯤꯕ꯭ꯔꯥ? ꯉꯟꯅ ꯃꯄꯥꯡ ꯀꯥꯏꯅꯍꯜꯂꯤꯕ, ꯃꯃꯥ ꯑꯣꯏꯕꯤ ꯀꯌꯥꯗꯒꯤ ꯅꯧꯅ ꯃꯆꯥꯁꯤꯡꯕꯨ ꯃꯊꯥꯗꯒꯤ ꯃꯨꯟꯗꯨꯅ ꯁꯦꯠꯇꯨꯅ ꯄꯨꯔꯤꯕ ꯃꯄꯨꯔꯣꯏꯕ ꯑꯃꯗꯤ ꯃꯥꯒꯤ ꯂꯣꯏꯅꯕꯤ ꯀꯌꯥꯕꯨ ꯁꯦꯠꯇꯨꯅ ꯄꯨꯔꯤꯕ, ꯅꯥꯝꯃ ꯇꯥꯅ ꯇꯥꯍꯟꯗꯨꯅ ꯊꯝꯂꯝꯕꯤꯔꯤꯕ, ꯃꯁꯤꯕꯨ ꯅꯪꯅ ꯁꯤꯜꯂꯤꯕ꯭ꯔꯥ? ꯃꯁꯤꯕꯨ ꯅꯪꯅ ꯑꯣꯏꯍꯜꯂꯤꯕ꯭ꯔꯥ? ꯅꯠꯇ꯭ꯔꯒꯅ ꯃꯃꯥꯡ ꯃꯄꯣꯛ ꯍꯥꯏꯕꯗꯨꯗ ꯀꯔꯤ ꯄꯥꯞ ꯇꯧꯔꯨꯕꯅꯅꯣ? ꯃꯄꯨꯔꯣꯏꯕꯅ ꯉꯟꯅ ꯍꯨꯟꯇꯣꯛꯄꯤꯔꯝꯂꯕꯤ ꯃꯆꯥ ꯑꯅꯤꯒꯤ ꯃꯃꯥ ꯑꯣꯏꯔꯤꯕꯤ ꯂꯩꯍꯥꯎ, ꯃꯄꯨꯔꯣꯏꯕꯅ ꯉꯟꯅ ꯍꯨꯟꯇꯣꯛꯂꯝꯕꯗꯒꯤ ꯄꯤꯛꯂꯤꯕ ꯃꯆꯥ ꯊꯥꯅꯤꯜꯕꯨ ꯍꯨꯟꯇꯣꯛꯂꯝ, ꯅꯣꯡꯃꯒꯤ ꯃꯆꯥꯁꯤꯡꯕꯨ ꯑꯇꯩ ꯑꯇꯣꯞꯄ ꯅꯤꯡꯕ ꯊꯨꯡꯍꯟꯕ ꯉꯝꯗ꯭ꯔꯕꯁꯨ, ꯆꯔꯥ ꯑꯅꯤꯇꯪꯗꯤ ꯃꯕꯨꯛ ꯊꯟꯅ ꯄꯤꯖꯕ ꯉꯝꯅꯅꯕ ꯍꯥꯏꯗꯨꯅ ꯁꯃꯥꯖꯀꯤ ꯃꯤꯅꯣꯛ ꯃꯩꯁꯥ ꯇꯨꯡꯑꯣꯏꯅꯔꯝꯂꯒ ꯃꯤꯒꯤ ꯃꯌꯨꯝꯗ ꯑꯌꯨꯛ ꯉꯟꯅ ꯍꯧꯒꯠꯇꯨꯅ ꯊꯕꯛ ꯅꯣꯝꯕ ꯆꯠꯂꯤ꯫ ꯂꯩꯍꯥꯎ ꯃꯁꯛ ꯃꯇꯧ ꯌꯥꯝꯅ ꯐꯖꯩ꯫ ꯃꯆꯥ ꯑꯅꯤ ꯂꯩꯔꯕꯁꯨ ꯂꯩꯁꯥꯔꯤꯉꯩꯒꯤ ꯃꯥꯒꯤ ꯐꯖꯕ ꯁꯛꯇꯤ ꯍꯧꯖꯤꯛ ꯐꯥꯎꯕ ꯍꯟꯗ꯭ꯔꯤ꯫ ꯃꯥꯅ ꯂꯩꯁꯥꯕꯤ ꯑꯣꯏꯔꯤꯉꯩ ꯃꯥꯕꯨ ꯂꯨꯝꯖꯔꯛꯄ ꯀꯌꯥꯗꯤ ꯃꯥꯒꯤ ꯃꯄꯨꯔꯣꯏꯕꯅ ꯃꯥꯕꯨ ꯉꯟꯅ ꯍꯨꯟꯗꯣꯛꯂꯝꯗꯨꯅ ꯆꯠꯈꯤꯕ ꯑꯁꯤꯗ ꯀꯂꯛ ꯄꯦꯟꯅꯗꯕꯁꯨ ꯌꯥꯎꯗꯕ ꯅꯠꯇꯦ꯫ ꯃꯄꯨꯔꯣꯏꯕ ꯂꯩꯇꯦ, ꯃꯄꯨꯔꯣꯏꯕꯅ ꯉꯟꯅ ꯍꯨꯟꯗꯣꯛꯂꯝꯗꯨꯅ ꯇꯥꯏꯕꯪꯄꯥꯜ ꯑꯁꯤꯗꯒꯤ ꯊꯥꯗꯣꯛꯇꯨꯅ ꯆꯠꯈꯤꯕꯒꯤ ꯇꯥꯟꯖꯥ ꯂꯧꯗꯨꯅ ꯃꯥꯒꯤ ꯑꯆꯦꯡꯕ ꯇꯥꯟꯖꯥ ꯉꯥꯏꯕ ꯈꯨꯜꯒꯤ ꯃꯤꯑꯣꯏꯁꯤꯡꯁꯨ ꯂꯩꯇꯕ ꯅꯠꯇꯦ꯫ ꯂꯩꯍꯥꯎ ꯃꯩꯇꯩ ꯅꯨꯄꯤ ꯑꯃ ꯑꯣꯏꯕꯒꯤ ꯆꯞ ꯆꯥꯕ ꯒꯨꯟ ꯆꯦꯟꯕꯤꯅꯤ꯫ ꯃꯄꯨꯔꯣꯏꯕꯅ ꯃꯥꯕꯨ ꯉꯟꯅ ꯍꯨꯟꯗꯣꯛꯂꯝꯂꯕꯁꯨ ꯃꯆꯥꯁꯤꯡꯕꯨ ꯃꯤꯔꯥꯏꯗꯨꯅ ꯃꯥꯒꯤ ꯇꯨꯡꯒꯤ ꯂꯝꯕꯤꯗ ꯌꯥꯏꯐꯅꯕꯒꯤꯗꯃꯛ ꯈꯟꯗꯨꯅ ꯑꯇꯣꯞꯄ ꯁꯥꯒꯩ ꯑꯃꯗ ꯑꯃꯨꯛ ꯑꯣꯟꯕꯒꯤ ꯋꯥꯈꯜ ꯂꯩꯇꯦ꯫ ꯂꯩꯈꯤꯗ꯭ꯔꯕ ꯃꯄꯨꯔꯣꯏꯕꯕꯨ ꯊꯃꯣꯏꯗ ꯆꯦꯠꯅ ꯊꯝꯗꯨꯅ ꯍꯤꯡꯅꯅꯕꯒꯤ ꯂꯥꯟꯐꯝꯗ ꯂꯥꯟꯊꯦꯡꯅꯔꯤ꯫ ꯑꯗꯨꯒ ꯃꯈꯣꯏꯒꯤ ꯂꯩꯕꯥꯛꯇ ꯅꯤꯡꯊꯧ ꯑꯃꯁꯨ ꯄꯥꯜꯂꯝꯃꯤ, ꯅꯤꯡꯊꯧ ꯆꯤꯡꯂꯦꯟ ꯁꯅꯥ꯫ ꯅꯤꯡꯊꯧ ꯆꯤꯡꯂꯦꯟꯒꯤ ꯅꯨꯄꯤ ꯃꯍꯥꯔꯥꯅꯤ ꯁꯤꯖꯥ ꯑꯍꯥꯟꯕ ꯃꯆꯥꯅꯨꯄꯥ ꯔꯥꯖꯀꯨꯃꯥꯔ ꯌꯥꯏꯈꯣꯝꯕ ꯎꯅꯕ ꯃꯇꯝꯗ ꯇꯥꯏꯕꯪꯄꯥꯜ ꯑꯁꯤ ꯊꯥꯗꯣꯛꯇꯨꯅ ꯆꯠꯈ꯭ꯔꯦ꯫ ꯅꯨꯃꯤꯠ ꯑꯁꯤꯗꯒꯤ ꯍꯧꯅ ꯅꯤꯡꯊꯧ ꯆꯤꯡꯂꯦꯟ, ꯃꯥꯕꯨ ꯄꯣꯛꯄꯤ ꯃꯃꯥ ꯃꯍꯥꯔꯥꯅꯤ ꯑꯃꯗꯤ ꯃꯄꯥ ꯅꯤꯡꯊꯧꯅ ꯑꯇꯣꯞꯄ ꯃꯍꯥꯔꯥꯅꯤ ꯑꯃ ꯊꯤꯅꯅꯕ ꯍꯥꯏꯕꯗ ꯉꯁꯤ ꯐꯥꯎꯕ ꯌꯥꯗꯗꯨꯅ ꯃꯆꯥꯅꯨꯄꯥ ꯔꯥꯖꯀꯨꯃꯥꯔ ꯌꯥꯏꯈꯣꯝꯕꯕꯨ ꯀꯔꯤꯗ ꯁꯣꯏꯈꯤꯒꯗꯒꯦ ꯍꯥꯏꯅ ꯆꯦꯛꯁꯤꯟꯅ ꯁꯦꯟꯅꯖꯩ꯫ ꯂꯩꯕꯥꯛ ꯑꯗꯨꯒꯤ ꯈꯨꯡꯒꯪ ꯑꯗꯨꯗ ꯂꯩꯔꯤꯕ ꯂꯨꯈ꯭ꯔꯥꯕꯤ ꯂꯩꯍꯥꯎ ꯑꯌꯨꯛ ꯉꯟꯅ ꯍꯧꯒꯠꯇꯨꯅ ꯆꯠꯅꯅꯕ ꯁꯦꯝ ꯁꯥꯗꯨꯅ ꯃꯆꯥꯅꯨꯄꯤ ꯊꯥꯖꯕꯨ ꯀꯧꯔꯛꯏ꯫ ꯂꯩꯍꯥꯎꯅ, "ꯊꯥꯖ! ꯊꯥꯖ! ꯅꯪꯕꯨ ꯏꯃꯥꯅ ꯀꯧꯔꯤꯁꯦ ꯇꯥꯔꯗꯤ ꯑꯝꯇ ꯊꯣꯛꯂꯛꯎ ꯂꯥꯎꯅꯦꯍꯦ꯫ ꯏꯃꯥꯅꯦ ꯊꯕꯛ ꯆꯠꯄ ꯊꯦꯡꯈ꯭ꯔꯦ꯫" ꯊꯥꯖ ꯃꯃꯥꯅ ꯀꯧꯔꯤꯕꯗꯨ ꯇꯥꯔꯗꯨꯅ ꯏꯃꯨꯡꯂꯣꯝꯗꯒꯤ ꯊꯣꯛꯂꯛꯇꯨꯅ, "ꯏꯃꯥ, ꯀꯩ ꯍꯥꯏꯒꯦ?" "ꯏꯃꯨꯡ ꯃꯥꯡꯒꯣꯜꯒꯥꯁꯦ ꯉꯁꯤꯗꯤ ꯅꯪꯅ ꯂꯣꯏꯁꯤꯜꯍꯧꯔꯣ꯫ ꯏꯃꯥ ꯊꯦꯡꯉꯦ꯫ ꯑꯗꯣ ꯅꯪꯕꯨ ꯆꯦꯡ ꯂꯩꯔꯤꯕ꯭ꯔꯣ?" "ꯂꯩꯔꯤ, ꯏꯃꯥ꯫" "ꯑꯣ, ꯑꯣ, ꯑꯗꯨ ꯑꯣꯏꯔꯗꯤ ꯐꯔꯦ꯫ ꯑꯗꯣ ꯅꯪꯅꯦ, ꯑꯩꯈꯣꯏꯒꯤ ꯁꯟꯁꯤꯡꯁꯦ ꯃꯆꯤꯟꯖꯥꯛ ꯑꯃꯇ ꯍꯥꯞꯄꯝꯃꯨ꯫ ꯏꯃꯥ ꯅꯪꯗ꯭ꯔꯦ ꯉꯁꯤꯗꯤ꯫" "ꯍꯣꯏ ꯏꯃꯥ, ꯍꯥꯞꯀꯦ꯫ ꯁꯦ, ꯁꯦ, ꯏꯃꯥ ꯃꯅꯝ ꯅꯝꯕꯤꯔꯝꯃꯒꯦ꯫ ꯍꯣꯔꯦꯟꯅꯦ, ꯉꯥꯡꯕꯗ ꯉꯥꯡꯕꯗ ꯌꯥꯔꯔꯣꯏ ꯌꯨꯝꯕꯨꯅ꯫" "ꯍꯣꯏ ꯏꯃꯥ, ꯁꯦ꯫" ꯑꯁꯨꯝꯅ ꯍꯥꯏꯗꯨꯅ ꯊꯥꯖ ꯃꯃꯥꯗ ꯃꯈꯨꯠꯇꯨ ꯄꯤꯗꯨꯅ ꯃꯀꯣꯛ ꯊꯥꯡꯖꯤꯜꯂꯤ꯫ ꯂꯩꯍꯥꯎꯁꯨ ꯃꯆꯥꯅꯨꯄꯤꯕꯨ ꯃꯅꯝ ꯅꯝꯕꯤꯔꯝꯂꯒ ꯊꯕꯛ ꯆꯠꯈ꯭ꯔꯦ꯫ ꯂꯩꯍꯥꯎ ꯏꯃꯨꯡꯗ ꯆꯪꯂꯛꯇꯨꯅ ꯁꯨꯝꯁꯤꯠ ꯂꯧꯊꯣꯛꯂꯛꯇꯨꯅ ꯏꯃꯨꯡ ꯃꯥꯡꯒꯣꯜ ꯋꯥꯏ ꯇꯥꯁꯤꯜꯂꯤ꯫ ꯁꯣꯝꯗꯅ ꯂꯩꯍꯥꯎ ꯌꯧꯔꯛꯄꯒ ꯌꯨꯝꯒꯤ ꯑꯍꯜ ꯅꯨꯄꯤꯗꯨꯅ ꯉꯥꯡꯂꯛꯏ, "ꯂꯩꯍꯥꯎ, ꯀꯔꯤꯅꯣ ꯅꯪꯅ ꯑꯁꯨꯛ ꯌꯥꯝ ꯊꯦꯡꯅ ꯂꯥꯛꯏꯁꯤꯕꯣ, ꯍꯥ? ꯉꯁꯥꯏꯅ ꯃꯤ ꯆꯥꯎꯕꯤꯈꯣꯏꯗꯤ ꯂꯥꯛꯈ꯭ꯔꯦꯅꯦ?" ꯂꯩꯍꯥꯎ ꯂꯠ ꯂꯠ ꯇꯧꯅ ꯈꯔ ꯀꯤꯔꯞꯅ, "ꯏꯃꯥꯕꯣꯛ, ꯉꯁꯤ ꯅꯃꯧ ꯈꯔ ꯊꯦꯡꯈ꯭ꯔꯦ, ꯋꯥꯔꯧꯕꯤꯕ ꯌꯥꯗꯦ꯫" "ꯋꯥꯔꯧꯕ ꯋꯥꯔꯧꯗꯕ ꯍꯥꯏꯕꯗꯨꯅ ꯂꯥꯞꯅ ꯊꯝꯈ꯭ꯔꯣ꯫ ꯅꯪꯅ ꯁꯨꯃꯥꯏꯅ ꯁꯨꯝ ꯊꯦꯡꯂꯛꯑꯒ ꯑꯩꯅ ꯁꯨꯝ ꯌꯥꯏ ꯌꯥꯏ ꯍꯥꯏꯗꯨꯅ ꯊꯝꯂꯕꯗꯤ ꯑꯇꯣꯞꯄ ꯊꯕꯛ ꯁꯨꯕꯤꯁꯤꯡ ꯑꯁꯤꯁꯨꯅꯦ, ꯅꯪꯒꯤ ꯅꯇꯧ ꯇꯝꯗꯨꯅ ꯌꯥꯏ ꯌꯥꯏꯅ ꯂꯣꯏꯅ ꯇꯧꯔꯛꯀꯗꯧꯔꯤꯕꯅꯤ, ꯈꯪꯉꯕ?" "ꯏꯃꯥꯕꯣꯛ, ꯅꯃꯧ ꯑꯃꯨꯛ ꯍꯟꯅ ꯊꯦꯡꯗꯅꯕ ꯍꯣꯠꯅꯖꯔꯒꯦ꯫" "ꯏꯃꯨꯡ ꯃꯥꯡꯒꯣꯜꯁꯦ, ꯏꯃꯨꯡ ꯃꯥꯡꯒꯣꯜꯗꯤꯅꯦ, ꯉꯁꯥꯏꯅ ꯆꯥꯎꯕꯅ ꯁꯤꯠꯇꯅ ꯅꯥꯟꯗꯅ ꯇꯩꯕ ꯂꯣꯏꯈ꯭ꯔꯕꯅꯤ꯫ ꯅꯪꯅ ꯑꯩꯒꯤ ꯐꯤ ꯑꯃꯣꯠꯄ ꯈꯔ ꯂꯩꯍꯧꯕꯅꯤ, ꯑꯗꯨ ꯁꯨꯗꯣꯛꯆꯨ ꯆꯠꯂꯣ꯫ ꯑꯗꯨꯒꯅꯦ, ꯏꯪꯈꯣꯜꯒꯁꯦ ꯅꯥꯄꯤꯅ ꯑꯝꯇ ꯌꯥꯗ꯭ꯔꯦ ꯑꯃꯨꯛꯇꯣꯏꯕ꯫ ꯅꯥꯄꯤꯁꯤꯁꯨ ꯉꯁꯤꯗꯤꯅꯦ ꯈꯔ ꯁꯦꯡꯇꯣꯛꯑꯝꯃꯨ꯫" "ꯍꯣꯏ, ꯏꯃꯥꯕꯣꯛ꯫" "ꯑꯗꯨꯒ ꯅꯪꯒꯤ ꯁꯤꯛꯇꯅ ꯅꯥꯟꯗꯅ ꯂꯩꯔꯒ ꯃꯣꯟꯗꯅ ꯂꯩꯕꯗꯣ, ꯃꯗꯨ ꯇꯧꯔꯝꯂꯕꯗꯤ ꯅꯃꯥꯏꯗꯣ ꯀꯥꯏꯅꯅꯕ ꯈꯨꯄꯥꯛꯁꯤꯅ ꯊꯥꯒꯗꯕꯅꯤꯀꯣ꯫" ꯂꯩꯍꯥꯎ ꯃꯈꯥ ꯇꯥꯔꯝꯗ ꯏꯃꯨꯡꯗ ꯑꯗꯨꯃꯛ ꯆꯪꯈ꯭ꯔꯦ꯫ ꯊꯥꯒꯣꯏ ꯂꯩꯍꯥꯎꯅ ꯆꯪꯈꯤꯕꯗꯨꯗ ꯌꯦꯡꯗꯨꯅ, "ꯁꯛ ꯑꯁꯤ ꯇꯧꯔꯤꯁꯤ ꯌꯦꯡꯉꯨꯅꯦ꯫ ꯑꯩꯅ ꯋꯥꯍꯩ ꯑꯃꯠꯇ ꯍꯥꯏꯕ ꯌꯥꯕ ꯅꯠꯇꯦ꯫ ꯇꯨꯛꯊ ꯁꯥꯟꯅꯔꯗꯅ ꯆꯪꯈ꯭ꯔꯤꯁꯦ ꯑꯝꯇ ꯌꯦꯡꯉꯣꯕ꯫" ꯃꯇꯥꯡ ꯑꯗꯨꯗ ꯊꯥꯒꯣꯏꯒꯤ ꯃꯄꯨꯔꯣꯏꯕ ꯏꯕꯣꯍꯜ ꯊꯣꯛꯂꯛꯇꯨꯅ, "ꯅꯨꯄꯤ ꯅꯪꯕꯨ ꯋꯥ ꯉꯥꯡꯕꯗ ꯈꯔ ꯈꯔ ꯌꯦꯡꯉꯒ ꯉꯥꯡꯕ ꯌꯥꯗ꯭ꯔꯣ? ꯀꯩꯅꯣ ꯃꯣꯏ ꯄꯥꯕꯨꯡ, ꯌꯦꯡꯉ ꯌꯦꯡꯉꯒ ꯋꯥ ꯉꯥꯡꯕ ꯍꯥꯏꯕꯗꯤ? ꯅꯠꯇꯦ, ꯅꯪꯅ ꯏꯃꯧ ꯂꯩꯍꯥꯎꯗ ꯉꯥꯡꯂꯤꯕ ꯁꯛꯂꯤꯕ ꯃꯌꯥꯝ ꯑꯗꯨꯕꯨ ꯀꯔꯤꯅꯣ? ꯃꯤ ꯑꯉꯥꯡꯁꯦ ꯃꯊꯃꯣꯏꯗ ꯀꯔꯤ ꯐꯥꯎꯔꯝꯒꯅꯤ? ꯉꯝꯃꯤ, ꯑꯩꯈꯣꯏꯅ ꯍꯦꯜꯂꯤ ꯃꯇꯥꯒꯨꯝꯅ ꯑꯉꯥꯡ ꯑꯁꯤꯗ ꯌꯥꯝꯅ ꯍꯟꯊꯅ ꯉꯥꯡꯕꯗꯨꯁꯨ ꯇꯧꯒꯅꯨ꯫ ꯀꯔꯤꯒꯤꯅꯣ ꯃꯈꯣꯏ ꯄꯥꯕꯨꯡꯅ ꯀꯔꯤꯁꯨ ꯂꯩꯇꯕꯤ ꯃꯤꯅꯥꯏ ꯅꯨꯄꯤ ꯑꯁꯤꯒꯤ ꯃꯤꯆꯪ ꯑꯁꯨꯛ ꯌꯥꯝꯅ ꯆꯪꯕꯤꯔꯤꯕꯁꯤꯕꯣ, ꯍꯥ? ꯃꯣꯏ ꯄꯥꯕꯨꯡꯒ ꯀꯔꯤ ꯃꯔꯤ ꯊꯣꯛꯅꯒꯦ?" "ꯅꯨꯄꯤ, ꯅꯪꯗꯤ ꯃꯇꯥ ꯑꯃꯅꯤꯅ꯫ ꯑꯩꯗꯤ ꯅꯍꯥꯟ ꯃꯈꯩ ꯅꯪꯁꯦ ꯋꯥ ꯉꯥꯡꯅꯕ ꯌꯥꯅꯤ ꯍꯥꯏꯅ ꯈꯜꯂꯨꯕꯅꯤ꯫ ꯑꯗꯨꯕꯨ ꯅꯪꯗꯤ ꯇꯥꯏꯑꯣꯟꯅꯔꯒ ꯂꯩꯔꯝꯂꯦꯗꯅ꯫ ꯅꯨꯄꯤ, ꯄꯨꯛꯆꯦꯜꯁꯨ ꯄꯪꯄꯤꯛ ꯄꯤꯛꯄꯗꯤ ꯇꯧꯅꯨꯗ, ꯈꯔ ꯆꯥꯎꯊꯣꯛꯄ ꯇꯝꯃꯨꯀꯣ꯫" "ꯑꯣ, ꯃꯤꯅꯨꯡꯁꯤ ꯌꯥꯝꯅ ꯆꯥꯎꯕꯤꯔꯦꯗ, ꯄꯨꯛꯆꯦꯜꯒ ꯌꯥꯝꯅ ꯆꯥꯎꯕꯤꯔꯦꯗ ꯃꯣꯏ ꯄꯥꯕꯨꯡꯗꯤ꯫" "ꯄꯨꯛꯆꯦꯜ ꯌꯥꯝꯅ ꯆꯥꯎꯕ ꯆꯥꯎꯗꯕ ꯍꯥꯏꯕꯗꯨꯗꯤ ꯇꯣꯛꯈ꯭ꯔꯣ꯫ ꯅꯠꯇꯦ, ꯅꯨꯄꯤ ꯃꯆꯥ ꯑꯁꯤꯅ ꯃꯄꯨꯔꯣꯏꯕꯅ ꯉꯟꯅ ꯍꯨꯟꯗꯣꯛꯂꯝꯕꯗꯒꯤ ꯑꯗꯨꯛ ꯌꯥꯝꯅ ꯄꯤꯛꯂꯤꯕ ꯃꯆꯥꯁꯤꯡ ꯑꯗꯨꯒꯤ ꯃꯅꯤꯡ ꯊꯨꯡꯍꯟꯗꯕ ꯌꯥꯗꯦ, ꯃꯕꯨꯛ ꯊꯜꯍꯟꯗꯕ ꯌꯥꯗꯦ ꯍꯥꯏꯗꯨꯅ ꯃꯆꯥꯁꯤꯡ ꯑꯗꯨꯕꯨ ꯀꯅꯥꯁꯨ ꯌꯥꯎꯗꯅ ꯍꯨꯟꯗꯣꯛꯂꯝꯂꯒ ꯍꯤꯡꯅꯅꯕꯒꯤ ꯂꯥꯟꯐꯝꯗ ꯏꯀꯥꯏ ꯏꯀꯤ ꯈꯪꯗꯅ ꯌꯨꯝ ꯑꯁꯤꯗ ꯊꯕꯛ ꯅꯣꯝꯕ ꯂꯥꯛꯂꯤꯕꯁꯤ ꯅꯠꯇꯦ, ꯅꯪꯕꯨ ꯃꯤꯅꯨꯡꯁꯤꯒ ꯑꯃꯠꯇ ꯄꯣꯛꯇꯕ꯭ꯔꯥ ꯍꯥꯏꯕꯅꯤꯗ꯫" "ꯑꯣ, ꯇꯥꯖꯅꯤꯡꯗ꯭ꯔꯦ꯫ ꯃꯤꯅꯥꯏ ꯅꯨꯄꯤ ꯑꯁꯤꯒꯤ ꯃꯤꯆꯪꯒ ꯆꯪꯉꯗꯅ ꯀꯔꯤꯗꯕꯨ ꯅꯨꯡꯁꯤꯔꯤꯅꯣ? ꯃꯁꯛ ꯈꯔ ꯐꯖꯕ ꯑꯁꯤꯗ ꯇꯧꯔꯤ ꯑꯣꯏꯔꯝꯅꯤꯌꯦ꯫" ꯑꯁꯨꯝꯅ ꯃꯄꯨꯔꯣꯏꯕꯗ ꯍꯥꯏꯔꯝꯂꯒ ꯊꯥꯒꯣꯏ ꯏꯃꯨꯡꯗ ꯆꯪꯈ꯭ꯔꯦ꯫ ꯏꯕꯣꯍꯜ ꯃꯊꯟꯇ ꯑꯁꯨꯝꯅ ꯍꯥꯏꯖꯩ, "ꯀꯔꯤ ꯅꯨꯄꯤꯅꯣꯅꯦ ꯑꯁꯤꯕꯣ? ꯑꯩꯗꯤ ꯅꯍꯥꯟ ꯃꯈꯩ ꯃꯕꯨꯛꯆꯦꯜ ꯑꯁꯦ ꯄꯪꯄꯤꯛ ꯄꯤꯛꯇꯕ꯭ꯔꯥ ꯍꯥꯏꯅ ꯈꯜꯂꯨꯕꯅꯤ꯫ ꯑꯗꯨꯕꯨ ꯃꯥꯗꯤ, ꯃꯥꯒꯤ ꯄꯨꯛꯆꯦꯜ ꯑꯁꯤꯗꯤ ꯉꯁꯤꯇ ꯑꯩ ꯈꯪꯉꯤ꯫ ꯀꯔꯤꯒꯤꯅꯣ ꯃꯥꯅ ꯀꯔꯤꯁꯨ ꯇꯧꯖꯗꯕ ꯑꯉꯥꯡ ꯑꯁꯤꯗ ꯑꯁꯨꯛ ꯌꯥꯝꯅ ꯇꯥꯊꯤꯔꯨꯔꯤꯕ ꯑꯁꯤꯕꯣ?" ꯑꯁꯨꯝꯅ ꯍꯥꯏꯔꯝꯂꯒ ꯏꯕꯣꯍꯜꯁꯨ ꯊꯣꯡꯒꯥꯜꯂꯣꯝꯗ ꯊꯣꯛꯈ꯭ꯔꯦ꯫ ꯏꯕꯣꯍꯜ ꯂꯩꯍꯥꯎꯍꯣꯏꯒꯤ ꯈꯨꯜꯗꯒꯤ ꯈꯔ ꯈꯖꯤꯛ ꯆꯠꯂꯒ ꯂꯩꯕ ꯃꯐꯝ ꯑꯃꯗꯒꯤꯅꯤ꯫ ꯏꯕꯣꯍꯜꯈꯣꯏꯒꯤ ꯏꯃꯨꯡ ꯑꯁꯤ ꯌꯥꯝꯅ ꯁꯦꯜ ꯄꯥꯏꯔꯝꯃꯤ ꯑꯃꯗꯤ ꯃꯈꯣꯏ ꯑꯅꯤꯒꯤ ꯃꯆꯥꯅꯨꯄꯥ ꯑꯃꯈꯛꯅꯤ, ꯑꯗꯨꯒ ꯃꯈꯣꯏꯅ ꯃꯈꯣꯏꯒꯤ ꯌꯨꯝ ꯏꯪꯈꯣꯜꯁꯤꯡ ꯑꯁꯤ ꯆꯥꯎꯕꯅ ꯃꯔꯝ ꯑꯣꯏꯔꯒ ꯊꯕꯛ ꯏꯪꯈꯥꯡ ꯁꯨ ꯅꯣꯝꯅꯅꯕ ꯃꯤ ꯊꯝꯕꯅꯤ꯫ ꯂꯩꯍꯥꯎ ꯊꯕꯛ ꯄꯨꯝꯕ ꯂꯣꯏꯔꯗꯨꯅ ꯊꯥꯒꯣꯏꯅ ꯂꯩꯔꯤꯕ ꯃꯅꯥꯛꯇꯨꯗ ꯆꯪꯂꯛꯇꯨꯅ ꯍꯥꯏꯔꯛꯏ, "ꯏꯃꯥꯕꯣꯛ, ꯑꯩ ꯑꯃꯨꯛ ꯆꯠꯂꯨꯈꯤꯒꯦ꯫" "ꯊꯕꯛ ꯏꯪꯈꯥꯡ ꯂꯣꯏꯅ ꯂꯣꯏꯔꯝꯂꯕ ꯅꯠꯇ꯭ꯔꯣ? ꯅꯣꯏꯅꯅꯦ, ꯆꯦꯟꯅꯕꯇ ꯍꯣꯠꯅꯗꯨꯅ ꯂꯩ꯫ ꯀꯃꯥꯏ ꯇꯧꯕꯅꯣ ꯈꯪꯗꯦ꯫" "ꯂꯣꯏꯅ ꯂꯣꯏꯔꯝꯃꯦ꯫" "ꯍꯌꯦꯡꯒꯅꯦ, ꯉꯁꯤꯒꯤ ꯑꯗꯨꯝꯅ ꯊꯦꯡꯂꯕꯗꯤ ꯏꯃꯥꯕꯣꯛꯄꯨ ꯐꯠꯇꯦ ꯍꯥꯏꯒꯅꯨꯀꯣ꯫ ꯅꯣꯏꯅ ꯁꯦꯜ ꯂꯧꯔꯝꯗꯥꯏꯒꯤ ꯃꯇꯝ ꯑꯗꯨꯗꯅ ꯄꯤꯌꯨ ꯄꯤꯌꯨ ꯍꯥꯏꯗꯅ ꯃꯇꯝ ꯆꯥꯅ ꯆꯥꯅ ꯁꯦꯜꯁꯦ ꯀꯩꯝꯇ ꯇꯥꯗꯅ ꯂꯧꯔꯤꯕ ꯅꯠꯇ꯭ꯔꯣ? ꯑꯗꯨꯝꯅ ꯊꯕꯛ ꯂꯥꯛꯄ ꯃꯇꯝꯗꯁꯨ ꯃꯇꯝ ꯆꯥꯅ ꯆꯥꯅ ꯂꯥꯛꯀꯗꯕ, ꯈꯪꯉꯕ꯭ꯔꯥ?" "ꯍꯣꯏ, ꯏꯃꯥꯕꯣꯛ꯫" "ꯌꯥꯔꯦ, ꯌꯥꯔꯦ, ꯆꯠꯈ꯭ꯔꯣ꯫" ꯂꯩꯍꯥꯎꯁꯨ ꯃꯌꯨꯝ ꯃꯥꯏꯀꯩ ꯄꯥꯡꯂꯛꯂꯤ꯫ ꯍꯜꯂꯛꯄꯒꯤ ꯂꯝꯕꯤꯗꯅꯤ ꯅꯨꯄꯥ ꯑꯃꯅ ꯀꯧꯔꯛꯂꯝꯃꯤ꯫ "ꯂꯩꯍꯥꯎ!" ꯂꯩꯍꯥꯎ ꯀꯅꯥꯅꯣ ꯍꯥꯏꯅ ꯑꯣꯟꯊꯣꯛꯇꯨꯅ ꯌꯦꯡꯂꯛꯏ, ꯑꯗꯨꯒ, "ꯗꯥꯗꯥ, ꯀꯔꯤ ꯍꯥꯏꯒꯦ?" "ꯅꯪꯕꯨ ꯀꯥꯏ ꯆꯠꯂꯨꯔꯤꯅꯣ?" "ꯊꯕꯛ ꯆꯠꯂꯨꯕꯅꯦ꯫" ꯅꯨꯄꯥꯗꯣ ꯋꯥ ꯃꯈꯥ ꯇꯥꯒꯦ ꯇꯧꯔꯛꯄꯒ ꯂꯩꯍꯥꯎꯅ, "ꯗꯥꯗꯥ, ꯑꯗꯨꯗꯤ ꯅꯆꯜ ꯑꯃꯨꯛ ꯆꯠꯆꯔꯨꯈꯤꯒꯦ꯫ ꯑꯩꯁꯨꯅꯦ, ꯉꯁꯥꯏ ꯑꯌꯨꯛꯇꯒꯤ ꯑꯉꯥꯡꯁꯤꯡ ꯍꯨꯟꯗꯣꯛꯂꯝꯂꯒ ꯂꯥꯛꯄꯅꯤꯅ ꯅꯨꯡꯉꯥꯏꯇ꯭ꯔꯦ꯫ ꯑꯉꯥꯡꯁꯤꯡꯗꯣ ꯃꯝꯁꯤꯜꯂꯛꯄꯁꯤꯗ ꯊꯣꯡꯒꯥꯜ ꯊꯣꯛꯇꯨꯅ ꯑꯩꯕꯨ ꯉꯥꯏꯔꯝꯃꯅꯤ꯫" "ꯑꯩꯕꯨ ꯅꯪꯉꯣꯟꯗ ꯋꯥ ꯑꯃꯇꯪꯗꯤ ꯍꯥꯏꯅꯤꯡꯕꯅꯤꯅꯦ꯫" "ꯗꯥꯗꯥ, ꯉꯁꯤꯒꯤꯗꯤ ꯅꯆꯜ ꯊꯦꯡꯂꯦ, ꯋꯥꯔꯧꯕꯤꯕ ꯌꯥꯗꯦ꯫ ꯀꯣꯟꯅ ꯃꯇꯥꯡ ꯆꯥꯕ ꯑꯃꯗ ꯍꯥꯏꯕꯤꯔꯣ꯫" ꯑꯁꯨꯝꯅ ꯍꯥꯏꯗꯨꯅ ꯂꯩꯍꯥꯎ ꯅꯨꯄꯥꯗꯨꯕꯨ ꯊꯩꯗꯣꯛꯇꯨꯅ ꯂꯩꯍꯥꯎ ꯃꯌꯨꯝ ꯇꯝꯅ ꯂꯥꯛꯏ꯫ ꯊꯦꯕꯣ ꯂꯩꯍꯥꯎꯅ ꯆꯠꯈꯤꯕꯗꯨ ꯌꯦꯡꯗꯨꯅ, "ꯀꯅꯥꯁꯨ ꯂꯩꯇ꯭ꯔꯕꯤ, ꯂꯨꯈ꯭ꯔꯥꯕꯤ ꯃꯥꯅ ꯃꯨꯛꯄꯤꯒꯁꯨ ꯇꯧꯗꯅ, ꯃꯥꯕꯨ ꯑꯩꯅ ꯍꯧꯖꯤꯛ ꯐꯥꯔꯒ ꯂꯧꯕꯗ ꯀꯅꯥꯅ ꯀꯔꯤ ꯇꯧꯒꯗ ꯉꯝꯒꯗꯧꯔꯤꯕꯅꯣ? ꯃꯇꯥꯡ ꯆꯥꯕ ꯃꯇꯝ ꯉꯥꯏꯕ ꯇꯥꯕꯅꯤ꯫ ꯅꯣꯡꯃꯗꯤ ꯅꯪ ꯑꯩꯒꯤ ꯁꯣꯏꯗꯅ ꯑꯣꯏꯒꯗꯧꯔꯤꯕꯅꯤ꯫" ꯂꯩꯍꯥꯎ ꯆꯀ꯭ꯔꯤ ꯇꯛꯄ ꯐꯧ ꯁꯨꯕ ꯑꯃꯒꯤ ꯃꯌꯨꯝꯗ ꯆꯪꯂꯛꯇꯨꯅ ꯆꯦꯡ ꯈꯔ ꯋꯥꯜꯂꯒ ꯃꯌꯨꯝ ꯇꯝꯅ ꯂꯥꯛꯂꯤ꯫ "ꯊꯣꯏꯕꯤ, ꯅꯅꯥꯎꯗꯤ?" "ꯏꯃꯨꯡꯗ ꯂꯩꯍꯧꯕꯅꯤ, ꯏꯃꯥ꯫" "ꯂꯥꯛꯑꯣ, ꯂꯥꯛꯑꯣ, ꯆꯪꯉꯁꯤ꯫" "ꯍꯣꯏ, ꯏꯃꯥ, ꯏꯃꯥ ꯆꯪꯉꯝꯃꯣ, ꯑꯩꯁꯨ ꯆꯪꯉꯛꯑꯒꯦ꯫" ꯂꯩꯍꯥꯎ ꯆꯪꯈ꯭ꯔꯦ꯫ ꯊꯥꯖꯁꯨ ꯆꯪꯂꯛꯏ꯫ ꯂꯩꯍꯥꯎꯅ, "ꯁꯦ, ꯇꯨ, ꯏꯃꯥꯅ ꯆꯦꯡ ꯋꯥꯜꯂꯛꯑꯕꯅꯤ꯫ ꯕꯨꯡꯉꯣ, ꯊꯥꯅꯤꯜ, ꯁꯦ, ꯅꯆꯤꯜ ꯅꯅꯥꯎꯅꯦ, ꯊꯣꯏꯗꯤꯡ ꯀꯕꯣꯛꯁꯤ ꯆꯥꯔꯣ꯫ ꯏꯃꯥ ꯆꯥꯛ ꯃꯩ ꯊꯥꯒꯠꯄ ꯍꯧꯔꯒꯦ꯫" "ꯏꯃꯥ, ꯆꯥꯛꯇꯤ ꯑꯩꯅ ꯊꯣꯡꯉꯕꯅꯤ, ꯏꯃꯥ ꯂꯥꯛꯑꯒ ꯋꯥꯔꯅꯤꯅ꯫" ꯅꯪꯗꯤ ꯀꯗꯥꯏꯗꯒꯤ ꯆꯦꯡꯅ?" "ꯑꯣ, ꯏꯃꯥꯅ ꯊꯕꯛ ꯆꯠꯂꯝꯗꯥꯏꯗ ꯍꯦꯛ ꯍꯦꯛ ꯄꯤꯕ ꯁꯦꯜꯗꯣ ꯑꯩꯅ ꯇꯨꯡꯁꯤꯜꯂꯒ ꯊꯝꯕꯅꯤ꯫ ꯑꯗꯨ ꯀꯥꯏꯊꯣꯛꯑꯒ꯫" "ꯀꯔꯤꯒꯤ ꯀꯥꯏꯊꯣꯛꯏꯕ ꯅꯪꯗꯤ? ꯑꯗꯨꯝ ꯇꯨꯡꯁꯤꯟꯕ ꯌꯥꯗꯕ꯭ꯔꯣ, ꯑꯉꯥꯎꯕꯤꯁꯤꯗꯤ?" "ꯑꯩ ꯀꯩꯝꯇ ꯁꯤꯖꯤꯟꯅꯅꯕ ꯂꯩꯇꯦꯗ ꯏꯃꯥ, ꯑꯗꯨꯝ ꯌꯥꯅꯤ꯫ ꯀꯩꯝ ꯀꯥꯏꯗꯦꯕ꯫" "ꯍꯣꯏ, ꯍꯣꯏ, ꯌꯥꯔꯦꯁꯦ, ꯌꯥꯔꯦꯁꯦ꯫ ꯑꯗꯣ ꯏꯃꯥ, ꯅꯪꯅ ꯊꯕꯛ ꯆꯠꯂꯤꯁꯦ ꯀꯥꯏꯗꯅꯣ? ꯑꯌꯨꯛ ꯉꯟꯇꯥ ꯏꯅꯥꯎꯒ ꯑꯩꯒꯇꯪ ꯂꯩꯕꯗꯣ ꯌꯥꯝꯅ ꯅꯨꯡꯉꯥꯏꯇꯤꯌꯦ꯫" "ꯑꯩꯈꯣꯏꯒꯤ ꯈꯨꯜ ꯊꯪꯅꯕꯗꯅꯤ꯫" "ꯑꯗꯣ ꯏꯃꯥꯒꯤ ꯊꯕꯛꯇꯣ ꯑꯗꯨ ꯅꯠꯇꯕ ꯑꯃꯠꯇ ꯂꯩꯇ꯭ꯔꯕꯣ?" "ꯂꯩꯇꯤꯌꯦ꯫" "ꯑꯗꯣ ꯏꯃꯥ, ꯑꯩꯅ ꯉꯁꯥꯏꯅꯦ, ꯏꯅꯥꯎ ꯏꯕꯥꯅꯤ ꯁꯟ ꯍꯣꯏꯒꯠꯄ ꯆꯠꯄꯗꯅꯦ, ꯃꯣꯏꯒꯤ ꯃꯃꯥꯡꯒꯤ ꯏꯕꯣꯛ ꯄꯤꯁꯛꯅ ꯌꯥꯝꯅ ꯊꯤꯅ ꯉꯥꯡꯉꯛꯏꯕ꯫" "ꯀꯔꯤꯒꯤ ꯉꯥꯡꯉꯛꯏꯅꯣꯅꯦ?" "ꯑꯩꯈꯣꯏꯒꯤ ꯁꯟ ꯑꯉꯥꯡꯕꯤ ꯑꯅꯤꯗꯨꯅ ꯃꯣꯏꯒꯤ ꯏꯪꯈꯣꯜꯗ ꯊꯥꯕ ꯃꯅꯥ ꯃꯁꯤꯡꯁꯤꯡꯗꯣ ꯂꯣꯏꯅ ꯆꯥꯊꯣꯛꯈ꯭ꯔꯦ ꯍꯥꯏꯌꯦ꯫" "ꯅꯪꯕꯨ ꯄꯨꯟꯁꯤꯜꯂꯒ ꯊꯝꯕ ꯌꯥꯗ꯭ꯔꯣ?" "ꯄꯨꯜꯂꯤꯅꯦ, ꯆꯨꯛꯇꯣ ꯐꯨꯛꯇꯣꯛꯑꯒ ꯆꯥꯔꯤꯕ꯫" "ꯑꯩꯈꯣꯏꯒꯤ ꯑꯉꯥꯡꯕꯤ ꯑꯅꯤꯁꯦ ꯈꯔ ꯂꯩꯔꯗꯤ ꯁꯪꯒꯣꯝ ꯁꯨꯝꯕ ꯌꯥꯔꯅꯤ꯫" "ꯑꯁ, ꯐꯔꯦꯗ, ꯁꯪꯒꯣꯝꯁꯨ ꯊꯛꯄ ꯐꯪꯉꯅꯤ꯫ ꯈꯔꯁꯨ ꯌꯣꯟꯁꯤꯀꯣ ꯏꯃꯥ꯫" "ꯍꯣꯏ, ꯍꯣꯏ, ꯌꯣꯟꯁꯤ, ꯌꯣꯟꯁꯤ꯫" ꯑꯁꯨꯝꯅ ꯍꯥꯏꯗꯨꯅ ꯃꯃꯥ ꯃꯆꯥ ꯑꯅꯤꯗꯨ ꯇꯧꯒꯗꯕ ꯊꯕꯛꯇ ꯃꯥꯏ ꯑꯣꯟꯁꯤꯟꯈ꯭ꯔꯦ꯫ ꯑꯁꯨꯝꯅ ꯃꯇꯝ ꯈꯔ ꯈꯖꯤꯛꯇꯤ ꯍꯧꯖꯤꯟꯈ꯭ꯔꯦ꯫ ꯅꯣꯡꯃꯒꯤ ꯅꯨꯃꯤꯠꯅꯤ꯫ ꯍꯥꯟꯅꯒꯤ ꯃꯇꯧꯒꯨꯝꯅ ꯂꯩꯍꯥꯎ ꯑꯌꯨꯛ ꯉꯟꯅ ꯍꯧꯗꯨꯅ ꯃꯆꯥꯗ ꯋꯥ ꯈꯔ ꯁꯤꯟꯅꯔꯝꯂꯒ ꯆꯠꯈ꯭ꯔꯦ꯫ ꯊꯥꯖ ꯃꯥꯅ ꯇꯧꯒꯗꯕ ꯊꯕꯛꯁꯤꯡ ꯑꯗꯨꯗ ꯇꯧꯗꯨꯅ ꯂꯩꯈ꯭ꯔꯦ꯫ ꯂꯩꯍꯥꯎꯅ ꯁꯨꯝ ꯂꯥꯛꯄꯗ ꯂꯝꯕꯤꯗꯅꯤ ꯊꯦꯕꯣ ꯂꯩꯍꯥꯎꯕꯨ ꯉꯥꯏꯗꯨꯅ ꯂꯩꯔꯝꯃꯤ꯫ ꯊꯦꯕꯣ ꯎꯕꯗ ꯂꯩꯍꯥꯎ ꯍꯩꯅꯗꯅ, "ꯑꯁꯤꯕꯨ ꯇꯥ ꯊꯦꯕꯣ ꯅꯠꯇ꯭ꯔꯣ? ꯊꯦꯡꯉꯀꯥꯟꯁꯤꯗ ꯑꯃꯨꯛ ꯌꯦꯜꯂꯛꯑꯅꯤ꯫ ꯁꯛꯁꯦ ꯑꯩꯗꯤ ꯑꯣꯟꯊꯣꯛꯅꯁꯨ ꯍꯩꯅꯈꯤꯗ꯭ꯔꯦ꯫ ꯃꯤꯠꯌꯦꯡ ꯅꯥꯌꯦꯡꯅ ꯃꯔꯣꯜ ꯑꯃ ꯆꯨꯝꯗ꯭ꯔꯤꯕ꯫ ꯑꯁ, ꯑꯩꯗꯤ ꯇꯟꯗꯣꯔꯤꯗ ꯁꯝꯃꯒ ꯆꯠꯇꯣꯏꯁꯦ꯫" ꯑꯁꯨꯝꯅ ꯍꯥꯏꯗꯨꯅ ꯂꯩꯍꯥꯎ ꯊꯦꯕꯣꯕꯨ ꯎꯁꯤꯟꯅꯗꯅ ꯆꯠꯈꯤꯒꯦ ꯍꯥꯏꯅ ꯇꯧꯏ꯫ ꯊꯦꯕꯣꯅ, "ꯂꯩꯍꯥꯎ꯫" "ꯇꯥ ꯊꯦꯕꯣ, ꯀꯔꯤ ꯂꯩꯔꯒꯦ ꯅꯆꯜꯕꯨ ꯀꯧꯕꯤꯕꯕꯣ?" "ꯀꯩꯅꯣ, ꯑꯩ ꯂꯩꯔꯤꯒꯁꯦ ꯎꯁꯤꯟꯅꯗꯕꯤ ꯆꯠꯂꯤꯗꯤ?" "ꯊꯕꯛ ꯊꯦꯡꯉꯅꯤꯌꯦ꯫ ꯏꯃꯥꯕꯣꯛꯅ ꯉꯥꯡꯕ ꯇꯥꯔꯦ ꯈꯟꯗꯨꯅ ꯂꯥꯛꯄꯗ ꯍꯥꯊꯨ ꯍꯥꯊꯨ ꯆꯠꯄꯗ ꯑꯝꯇ ꯎꯍꯧꯗ꯭ꯔꯦ꯫" "ꯑꯩꯗꯤ ꯑꯩꯕꯨ ꯍꯩꯅꯗꯗꯨꯅ ꯆꯠꯂꯤꯕꯣꯏ ꯅꯤꯡꯉꯨꯔꯦ꯫ ꯑꯗꯣ ꯇꯥ ꯊꯦꯕꯣ, ꯑꯩ ꯑꯃꯨꯛ ꯆꯠꯂꯨꯈꯤꯒꯦ꯫" "ꯉꯥꯏꯈꯣ ꯂꯩꯍꯥꯎ, ꯆꯠꯈꯤꯅꯨ꯫" "ꯀꯩꯒꯤꯅꯣ?" "ꯋꯥ ꯑꯝꯇ ꯍꯥꯏꯈꯤꯒꯦ꯫" "ꯀꯩ ꯋꯥꯅꯣ? ꯍꯥꯏꯗꯣꯏ ꯑꯣꯏꯔꯗꯤ ꯁꯠ ꯍꯥꯏꯔꯛꯑꯣ꯫" "ꯌꯥꯝ ꯂꯨꯕ ꯋꯥꯅꯤ꯫ ꯉꯥꯏꯍꯥꯛ ꯐꯝꯂꯒ ꯋꯥꯔꯤ ꯁꯥꯟꯅꯈꯤꯁꯦ꯫" "ꯇꯥ ꯊꯦꯕꯣ, ꯍꯥꯏꯗꯣꯏ ꯑꯣꯏꯔꯗꯤ ꯁꯠ ꯍꯥꯏꯔꯣ꯫" "ꯌꯥꯝꯅ ꯂꯨꯕ ꯋꯥꯅꯤ꯫ ꯉꯥꯏꯍꯥꯛ ꯐꯝꯂꯒ ꯋꯥꯔꯤ ꯁꯥꯟꯅꯈꯤꯁꯦ꯫" "ꯇꯥ ꯊꯦꯕꯣ, ꯀꯣꯟꯅ ꯍꯥꯏꯔꯣ, ꯑꯩ ꯊꯦꯡꯉꯦ꯫ ꯑꯩ ꯆꯠꯂꯒꯦ, ꯍꯟꯗꯣꯛꯑꯣꯕꯁꯦ꯫" "ꯀꯣꯟꯅ ꯍꯥꯏꯕ ꯌꯥꯔꯣꯏ, ꯍꯧꯖꯤꯛ ꯍꯥꯏꯗꯣꯏꯅꯤ꯫" ꯂꯩꯍꯥꯎ ꯈꯣꯟ ꯈꯔ ꯀꯜꯂꯞꯅ, "ꯑꯩꯒ ꯇꯥ ꯊꯦꯕꯣꯒ ꯀꯔꯤ ꯋꯥ ꯍꯥꯏꯅꯒꯗꯕ ꯂꯩꯒꯦ? ꯑꯗꯨ ꯂꯩꯔꯁꯨ ꯉꯁꯤꯗꯤ ꯊꯦꯡꯉꯦ, ꯑꯩ ꯆꯠꯂꯒꯦ, ꯍꯟꯗꯣꯛꯑꯁꯦ ꯑꯝꯇ꯫" ꯑꯁꯨꯝꯅ ꯍꯥꯏꯗꯨꯅ ꯂꯩꯍꯥꯎ ꯊꯦꯕꯣꯕꯨ ꯏꯟꯊꯣꯛꯂꯝꯗꯨꯅ ꯆꯠꯈ꯭ꯔꯦ꯫ ꯁꯥꯎꯔꯁꯨ ꯃꯑꯣꯡꯁꯤꯅ ꯍꯦꯜꯂꯤ ꯅꯨꯡꯁꯤꯍꯟꯕ꯫ ꯀꯔꯤ ꯈꯨꯐꯖꯅꯣ ꯑꯁꯤꯕꯣ? ꯃꯆꯥ ꯑꯅꯤ ꯂꯩꯔꯕ ꯐꯥꯎꯕꯗ ꯃꯥꯅ ꯂꯩꯁꯥꯔꯤꯉꯩꯗ ꯐꯖꯈꯤꯕꯗꯣ ꯉꯁꯤ ꯐꯥꯎꯕ ꯍꯟꯗ꯭ꯔꯤ꯫ ꯑꯩꯅ ꯄꯥꯈꯪ ꯑꯣꯏꯔꯤꯉꯩ ꯐꯪꯍꯧꯗ꯭ꯔꯕꯁꯨ ꯍꯧꯖꯤꯛꯇꯤ ꯃꯄꯨꯔꯣꯏꯕꯁꯨ ꯁꯤꯈ꯭ꯔꯦ꯫ ꯑꯗꯨꯅ ꯑꯩꯒꯤ ꯐꯥꯔꯒ ꯑꯣꯏꯁꯨ ꯂꯧꯅꯤ꯫ ꯑꯩꯒꯤ ꯑꯣꯏꯗꯅꯗꯤ ꯇꯣꯛꯂꯔꯣꯏ ꯑꯁꯨꯛ ꯐꯖꯔꯕ ꯑꯁꯤꯗ꯫ ꯑꯁꯨꯝꯅ ꯍꯥꯏꯗꯨꯅ ꯊꯦꯕꯣ ꯃꯥꯁꯨ ꯂꯩꯍꯧꯔꯦ꯫ ꯂꯩꯍꯥꯎ ꯆꯠꯅ ꯆꯠꯅ ꯋꯥꯈꯜꯗ ꯑꯁꯨꯝꯅ ꯈꯟꯖꯩ, "ꯀꯔꯤ ꯋꯥꯈꯜꯂꯣꯅꯣ ꯃꯣꯏꯅ ꯑꯩꯉꯣꯟꯗ ꯈꯜꯂꯤꯕ ꯃꯌꯥꯝꯁꯤꯕꯣ? ꯑꯁꯨꯛ ꯐꯠꯇꯕ ꯁꯃꯥꯖ! ꯑꯩꯅ ꯃꯃꯥꯡ ꯃꯄꯣꯛꯇ ꯀꯔꯤ ꯂꯥꯜꯂꯨꯕꯅꯣ ꯑꯁꯤꯒꯨꯝꯕ ꯆꯩꯅꯥ ꯑꯁꯤ ꯐꯪꯂꯤꯕꯅꯣ? ꯃꯣꯏ ꯇꯥꯃꯣ, ꯅꯪꯕꯨ ꯑꯩꯒꯤ ꯏꯊꯧꯁꯤ ꯌꯦꯡꯕ ꯉꯝꯂꯤꯕ꯭ꯔꯥ?" ꯑꯁꯨꯝꯅ ꯈꯟꯗꯨꯅ ꯂꯥꯛꯄꯅ ꯂꯩꯍꯥꯎ ꯃꯥꯅ ꯊꯕꯛ ꯁꯨꯕ ꯌꯨꯝ ꯑꯗꯨ ꯌꯧꯁꯤꯜꯂꯛꯂꯦ꯫ ꯂꯩꯍꯥꯎꯒꯤ ꯃꯁꯛ ꯃꯇꯧ ꯎꯕꯗ ꯊꯥꯒꯣꯏ ꯃꯥꯗꯤ ꯃꯆꯥꯅꯨꯄꯥ ꯑꯍꯜ ꯄꯤꯕꯥꯁꯨ ꯂꯩꯍꯥꯎꯕꯨ ꯂꯣꯟꯅ ꯉꯥꯎꯖꯔꯤꯕꯅꯤ, ꯂꯣꯟꯅ ꯅꯨꯡꯁꯤꯖꯕꯅꯤ꯫ ꯂꯩꯍꯥꯎ ꯃꯥꯒꯤ ꯀꯅꯥ ꯂꯩꯇꯕ ꯑꯗꯨꯅ ꯍꯦꯟꯅ ꯍꯦꯟꯅ ꯃꯥꯕꯨ ꯂꯩꯍꯥꯎꯒꯤ ꯃꯅꯥꯛꯇ ꯆꯤꯡꯁꯤꯟꯕꯅꯤ꯫ ꯑꯗꯨꯕꯨ ꯅꯣꯡꯃꯇ ꯄꯤꯕꯥ ꯃꯇꯧ ꯑꯃꯠꯇ ꯎꯠꯇꯦ, ꯃꯊꯤ ꯐꯣꯡꯗꯦ꯫ ꯃꯍꯥꯛꯅ ꯑꯁꯨꯝꯅ ꯁꯨꯝ ꯐꯝꯗꯨꯅ ꯂꯩꯔꯤꯉꯩꯗ ꯂꯩꯍꯥꯎ ꯆꯪꯂꯛꯄ ꯎꯕꯗ ꯄꯤꯕꯥ ꯂꯩꯍꯥꯎꯕꯨ ꯀꯧꯏ꯫ "ꯏꯇꯩꯃ!" ꯂꯩꯍꯥꯎ ꯋꯥꯈꯜ ꯑꯃꯗ ꯇꯥꯎꯗꯨꯅ ꯂꯥꯛꯄꯅ ꯄꯤꯕꯥꯅ ꯀꯧꯔꯤꯕꯗꯨ ꯇꯥꯔꯨꯗ꯭ꯔꯦ꯫ ꯄꯤꯕꯥ ꯃꯥꯅ ꯀꯧꯕ ꯑꯗꯨꯗ ꯂꯩꯍꯥꯎꯅ ꯈꯨꯝꯂꯛꯇꯕ ꯑꯗꯨꯗ ꯄꯤꯕꯥ ꯂꯩꯍꯥꯎꯕꯨ ꯑꯃꯨꯛꯀ ꯍꯟꯅ ꯀꯧꯔꯛꯏ꯫ ꯄꯤꯕꯥꯅ, "ꯏꯇꯩꯃ!" ꯂꯩꯍꯥꯎ ꯈꯪꯕꯣꯏ ꯂꯥꯛꯄꯣꯏ ꯂꯠꯂ ꯇꯧꯅ ꯅꯣꯛꯐꯦꯠ ꯇꯧꯔꯒ, "ꯍꯩꯃꯥ, ꯍꯥꯎ, ꯄꯤꯕꯥ, ꯀꯩ ꯍꯥꯏꯒꯦ?" "ꯀꯩꯅꯣ, ꯀꯧꯕꯒ ꯇꯥꯗꯦꯅ?" "ꯋꯥꯈꯜ ꯑꯃꯗ ꯃꯪꯂꯒ ꯂꯥꯛꯄꯗ ꯇꯥꯍꯧꯗ꯭ꯔꯦ꯫ ꯀꯔꯤ ꯍꯥꯏꯒꯦ?" "ꯀꯩꯁꯨꯝꯇ ꯇꯧꯗꯦꯗ, ꯁꯨꯝ ꯀꯧꯕꯅꯦ꯫ ꯑꯗꯣ ꯏꯇꯩꯃ, ꯍꯣꯔꯦꯟ ꯑꯩ ꯐꯤ ꯑꯃꯣꯠꯄ ꯈꯔ ꯂꯩꯕꯅꯤ, ꯈꯤꯇ ꯌꯥꯎꯕꯤꯔꯝꯒꯦꯔꯥ?" "ꯌꯥꯎꯒꯦ, ꯌꯥꯎꯒꯦ꯫ ꯅꯪ ꯍꯣꯔꯦꯟ ꯏꯇꯩꯃꯅ ꯐꯤ ꯁꯨꯕ ꯀꯥꯟꯗ ꯄꯨꯊꯣꯔꯛꯑꯣ꯫" ꯃꯇꯥꯡꯗꯨꯗ ꯊꯥꯒꯣꯏ ꯊꯣꯛꯂꯛꯇꯨꯅ ꯉꯥꯡꯕ ꯍꯧꯔꯛꯏ꯫ "ꯏꯕꯦꯝꯃ ꯂꯩꯍꯥꯎ, ꯅꯪꯁꯦ ꯍꯟꯖꯤꯟ ꯍꯟꯖꯤꯟꯅ ꯐꯅ ꯌꯥꯝꯗꯤ ꯉꯥꯡꯉꯕꯅꯤ, ꯐꯅ ꯌꯥꯝꯁꯨ ꯍꯥꯏꯔꯦ, ꯁꯨꯛꯂꯧ ꯍꯦꯛ ꯂꯧꯗꯦ꯫ ꯑꯩꯅ ꯅꯪꯕꯨ ꯈꯔ ꯈꯔ ꯉꯟꯅ ꯂꯥꯛꯑꯣ ꯍꯥꯏꯕꯁꯤꯕꯨ ꯅꯪꯕꯨ ꯌꯥꯔꯔꯣꯏꯗ꯭ꯔꯣ, ꯍꯥ? ꯉꯟꯅ ꯃꯇꯝ ꯆꯥꯅ ꯆꯥꯅ ꯂꯥꯛꯄ ꯉꯝꯃꯣꯏꯗꯕ ꯑꯣꯏꯔꯒꯗꯤꯅꯦ, ꯊꯕꯛ ꯁꯨꯕꯤ ꯑꯇꯣꯞꯄ ꯑꯃ ꯊꯤꯔꯒꯦ, ꯅꯪ ꯂꯥꯛꯑꯅꯨ꯫" "ꯏꯃꯥꯕꯣꯛ, ꯑꯩ ꯃꯇꯝ ꯆꯥꯅ ꯂꯥꯛꯅꯅꯕ ꯍꯣꯠꯅꯖꯔꯒꯦ꯫ ꯑꯩꯁꯨ ꯏꯆꯥ ꯑꯅꯤꯇꯪ ꯌꯨꯝꯗꯨꯗ ꯂꯩꯍꯧꯕ ꯑꯣꯏꯕꯅꯤꯅ ꯍꯦꯛ ꯊꯥꯗꯣꯛꯑꯝꯃꯒ ꯂꯥꯛꯄꯗꯣ ꯌꯥꯗꯕꯒꯤ ꯇꯧꯕꯅꯤ꯫" "ꯑꯩꯈꯣꯏꯗꯤ ꯅꯪꯒꯤ ꯑꯗꯨꯗꯣ ꯎꯐꯝ ꯊꯣꯛꯇꯦ꯫ ꯑꯩꯈꯣꯏꯗꯤ ꯑꯗꯨ ꯑꯗꯥ ꯈꯪꯗꯦ꯫ ꯅꯪꯒꯤ ꯂꯥꯛꯐꯝ ꯊꯣꯛꯄ ꯃꯇꯝ ꯆꯥꯅ ꯂꯥꯛꯑꯣ꯫ ꯑꯗꯨꯒ ꯍꯟꯕꯁꯨ ꯑꯗꯨꯝ ꯃꯇꯝ ꯆꯥꯅ ꯍꯟꯖꯈꯣ꯫ ꯑꯗꯨꯗ ꯑꯩꯅ ꯉꯥꯡꯒꯗꯕ ꯅꯠꯇꯦ꯫" ꯄꯤꯕꯥ ꯂꯩꯍꯥꯎꯕꯨ ꯉꯥꯡꯕ ꯑꯗꯨꯗ ꯅꯨꯡꯉꯥꯏꯇꯗꯨꯅ ꯃꯥꯅ ꯑꯣꯏꯅ ꯈꯨꯝꯂꯛꯏ꯫ "ꯏꯃꯥ, ꯅꯪꯁꯨ ꯉꯥꯡꯅꯤꯡꯃꯟꯈ꯭ꯔꯕ ꯍꯥꯏꯕꯗꯨꯅꯤ꯫ ꯏꯇꯩꯃꯅ ꯂꯥꯛꯂꯤꯁꯤꯕꯨ ꯀꯌꯥꯝ ꯊꯦꯡꯉꯒꯦꯅꯦ? ꯑꯇꯩꯁꯨ ꯍꯧꯖꯤꯛꯇ ꯂꯥꯛꯅꯕꯗ ꯉꯥꯏꯔꯤ꯫" "ꯅꯨꯄꯥ ꯅꯠꯇꯕꯒꯨꯝꯅ ꯋꯥ ꯌꯥꯝꯅ ꯉꯥꯡꯉꯛꯀꯅꯨ꯫ ꯄꯤꯕꯥ, ꯅꯪꯁꯦ ꯄꯥꯈꯪꯅꯤꯀꯣ꯫ ꯂꯦꯝꯅ ꯂꯩꯕ ꯇꯝꯃꯨ꯫ ꯅꯨꯄꯥ ꯋꯥ ꯍꯥꯏꯕ ꯑꯃꯒ ꯅꯨꯄꯤ ꯋꯥ ꯍꯥꯏꯕ ꯑꯃꯒ ꯂꯩꯕꯅꯤ꯫" "ꯑꯇꯣꯞꯄ ꯀꯅꯥꯗ ꯍꯥꯏꯔꯨꯕ ꯅꯠꯇꯦ, ꯏꯃꯥꯗ ꯍꯥꯏꯕꯅꯤ ꯀꯩꯅꯣ꯫" "ꯇꯥꯅꯤꯡꯗꯦ, ꯌꯥꯔꯦ ꯆꯪ꯫ ꯃꯁꯦ ꯅꯪꯒꯤ ꯅꯊꯧ ꯅꯠꯇꯦ꯫ ꯏꯃꯨꯡꯗ ꯆꯪꯈ꯭ꯔꯣ ꯆꯠꯂꯣ꯫ ꯅꯁꯛꯇꯨ ꯌꯦꯡꯅꯤꯡꯗꯦ꯫" "ꯅꯪꯒꯤ ꯏꯁꯧ ꯇꯥꯗꯣꯏ ꯁꯔꯨꯛꯄꯨꯗꯤꯅꯦ, ꯑꯩ ꯏꯃꯨꯡꯗ ꯆꯪꯖꯈ꯭ꯔꯒꯦ꯫" ꯄꯤꯕꯥ ꯂꯩꯍꯥꯎꯗ ꯑꯃꯨꯛ ꯑꯣꯟꯁꯤꯟꯗꯨꯅ, "ꯏꯇꯩꯃ, ꯑꯩꯈꯣꯏ ꯏꯃꯥꯁꯤꯗꯤ ꯌꯥꯝ ꯉꯥꯡꯕꯅꯤ꯫ ꯏꯁꯧ ꯂꯥꯡꯃꯟꯗꯅ ꯑꯩꯗꯤ ꯌꯨꯝꯗꯒ ꯑꯝꯇ ꯂꯩꯅꯤꯡꯗ꯭ꯔꯦ꯫ ꯉꯥꯡꯅꯤꯡꯉꯒ ꯉꯥꯡꯂꯁꯅꯨ, ꯍꯦꯛꯇ ꯗꯣꯡ ꯗꯣꯡ ꯍꯥꯏꯕꯅꯤ꯫ ꯑꯗꯨꯅꯅꯦ, ꯑꯩꯈꯣꯏ ꯏꯃꯥꯅ ꯉꯥꯡꯂꯤꯕ ꯃꯌꯥꯝꯁꯦ ꯀꯩꯝꯇ ꯊꯑꯣꯏꯅ ꯇꯥꯔꯨꯅꯨꯀꯣ꯫ ꯑꯩꯈꯣꯏ ꯃꯥꯗꯤ ꯑꯗꯨꯝ ꯉꯥꯡꯖꯗꯨꯅ ꯂꯩꯔꯕꯅꯤ꯫ ꯑꯩꯈꯣꯏ ꯏꯃꯥꯅ ꯉꯥꯡꯅꯤꯡꯃꯟꯕꯒꯤ ꯆꯥꯡꯗꯀꯣ꯫" ꯋꯥꯗꯣ ꯍꯥꯏꯕ ꯂꯣꯏꯗꯦ ꯊꯥꯒꯣꯏ ꯃꯆꯥꯅꯨꯄꯥꯗ, "ꯍꯩ, ꯉꯥꯡꯖꯪ ꯄꯦꯔꯦ! ꯅꯪ ꯅꯠꯇ꯭ꯔꯣ ꯑꯩꯅ ꯏꯃꯨꯡꯗ ꯆꯪꯉꯣ ꯍꯥꯏꯔꯤꯁꯦ, ꯍꯥ? ꯐꯦꯅꯥꯁꯤꯅ ꯁꯠꯇꯣꯛꯑꯒ ꯀꯜꯂꯛꯎ ꯍꯥꯏꯕ꯭ꯔꯣ ꯅꯪ? ꯏꯁ, ꯀꯤꯖꯔꯦꯗ꯫ ꯑꯩꯗ ꯆꯪꯖꯍꯧꯔꯒꯦ꯫" ꯑꯁꯨꯝꯅ ꯍꯥꯏꯗꯨꯅ ꯄꯤꯕꯥ ꯆꯪꯈ꯭ꯔꯦ ꯊꯥꯒꯣꯏ ꯂꯩꯍꯥꯎꯗ ꯑꯣꯟꯁꯤꯟꯗꯨꯅ꯫ "ꯅꯪꯁꯨꯅꯦ, ꯁ꯭ꯋꯥꯏꯗ ꯑꯗꯨꯝ ꯂꯦꯞꯇꯅ ꯇꯥꯔꯒ ꯂꯩꯗꯨ ꯀꯔꯤꯒꯤꯅꯣ? ꯆꯥꯛꯀꯧ ꯌꯦꯡꯗꯅ ꯂꯩꯇ꯭ꯔꯕꯁꯨ ꯂꯩꯔꯤꯕ ꯊꯕꯛ ꯏꯪꯈꯥꯡ ꯃꯌꯥꯝꯁꯦ ꯊꯨꯅ ꯂꯣꯏꯁꯤꯟꯕ ꯌꯥꯗꯕ꯭ꯔꯣ?" ꯂꯩꯍꯥꯎ ꯊꯥꯒꯣꯏꯅ ꯉꯥꯡꯂꯛꯄꯗꯨꯗ ꯍꯣꯏ ꯇꯃꯛ ꯍꯥꯏꯔꯝꯂꯒ ꯆꯪꯈ꯭ꯔꯦ꯫ ꯂꯩꯍꯥꯎ ꯆꯪꯈꯤꯕꯗꯨ ꯌꯦꯡꯂꯒ ꯊꯥꯒꯣꯏꯅ, ꯃꯁꯤꯒꯤ ꯂꯨꯈ꯭ꯔꯥꯕꯤ ꯑꯁꯦ ꯌꯥꯝ ꯊꯨꯅ ꯏꯃꯨꯡ ꯑꯁꯤꯗ ꯆꯪꯕ ꯌꯥꯍꯟꯗ꯭ꯔꯕꯗꯤ ꯌꯥꯔꯔꯣꯏ꯫ ꯀꯅꯥꯒꯤ ꯑꯃꯨꯛꯇꯣꯏꯕ? ꯏꯆꯥ ꯅꯨꯄꯥ ꯄꯨꯝꯅꯃꯛ ꯃꯥꯒꯤ ꯂꯥꯡꯗ ꯂꯣꯏꯅ ꯊꯨꯈ꯭ꯔꯕ꯭ꯔꯥ ꯀꯩꯅꯣꯝꯃ ꯇꯧꯔꯦ꯫ ꯃꯣꯂꯤ ꯃꯣꯂꯤ ꯅꯨꯄꯥ ꯁꯨꯝꯕ ꯑꯣꯟꯊꯣꯛꯅ ꯍꯩꯈ꯭ꯔꯦ꯫ ꯃꯁꯛꯀ ꯐꯖꯔꯦ꯫ ꯍꯌꯦꯡ ꯐꯠꯇ ꯅꯨꯡꯗ ꯊꯣꯛꯂꯕꯗꯤ ꯌꯨꯝꯁꯦ ꯂꯩꯈꯥ ꯇꯥꯅ ꯃꯥꯡꯕꯇ ꯅꯠꯇꯅ ꯃꯤꯅ ꯄꯦꯟꯅ ꯄꯦꯟꯅ ꯋꯥ ꯉꯥꯡꯅꯒꯗꯧꯔꯤꯕꯅꯤ꯫ ꯑꯗꯨꯅ ꯀꯔꯤꯒꯨꯝꯕ ꯎꯄꯥꯏ ꯑꯃ ꯇꯧꯗꯨꯅ ꯃꯥꯕꯨ ꯌꯨꯝ ꯑꯁꯤꯗ ꯆꯪꯍꯜꯂꯣꯏꯗꯕꯅꯤ꯫ ꯑꯁꯨꯝꯅ ꯈꯟꯗꯨꯅ ꯊꯥꯒꯣꯏ ꯂꯩꯔꯤ ꯃꯇꯝ ꯑꯗꯨꯗ ꯀꯔꯣꯝꯗꯒꯤꯅꯣ ꯊꯦꯕꯣꯗꯨ ꯂꯥꯛꯂꯝꯃꯤ꯫ ꯊꯦꯕꯣ ꯂꯥꯛꯄ ꯎꯕꯗ ꯊꯥꯒꯣꯏꯅ, "ꯍꯩꯃꯥ, ꯊꯦꯕꯣ, ꯅꯪꯕꯨ ꯀꯗꯣꯝ ꯂꯦꯡꯉꯨꯕꯅꯣ?" "ꯏꯆꯦ, ꯑꯩꯁꯦ ꯁꯨꯝ ꯂꯥꯛꯄꯅꯤ꯫" "ꯂꯥꯛꯑꯣ, ꯂꯥꯛꯑꯣ, ꯃꯥꯡꯒꯣꯜ ꯁꯣꯝꯗ ꯀꯥꯔꯛꯑꯣ꯫ ꯑꯗꯨꯒꯅꯦ, ꯍꯦꯛ ꯐꯝꯃꯨ, ꯆꯥ ꯅꯨꯡꯒ ꯂꯣꯜꯍꯜꯂꯛꯀꯦ꯫" "ꯍꯣꯏ, ꯃꯥꯃꯕꯨ ꯂꯩꯇꯕ꯭ꯔꯣ?" "ꯅꯪ ꯃꯥꯃꯗꯤ ꯂꯩꯇꯦꯅꯦꯍꯦ, ꯀꯔꯤ ꯍꯥꯏꯒꯦ?" "ꯃꯥꯃꯗ ꯋꯥ ꯑꯃ ꯁꯨꯝ ꯍꯪꯒꯦꯅ ꯇꯧꯕ꯫" "ꯑꯣ, ꯑꯣ, ꯑꯗꯣ ꯅꯪ ꯃꯥꯃꯗꯤ ꯂꯩꯇꯦ꯫ ꯑꯗꯣ ꯋꯥꯗꯨꯕꯨ ꯑꯩꯉꯣꯟꯗ ꯍꯥꯏꯕꯗꯤ ꯌꯥꯗꯕ꯭ꯔꯣ?" "ꯌꯥꯏꯌꯦ, ꯏꯅꯦ꯫ ꯃꯥꯃꯗ ꯑꯩꯒꯤ ꯂꯧꯐꯝ ꯑꯃꯇ ꯕꯟꯗꯣꯞ ꯊꯝꯒꯦꯅ ꯇꯧꯕꯅꯤ꯫" "ꯀꯩꯅꯣꯅꯦꯍꯦ ꯅꯣꯏꯕꯣ, ꯁꯦꯜꯒ ꯆꯤꯜꯂꯕꯣ?" "ꯄꯥꯕꯒꯤ ꯃꯇꯝꯗ ꯆꯤꯟꯗ꯭ꯔꯁꯨ ꯍꯧꯖꯤꯛꯇꯤ ꯑꯩꯅ ꯂꯣꯏꯁꯤꯟꯕꯗ ꯂꯩꯇ꯭ꯔꯦꯗ ꯑꯝꯇ꯫" "ꯑꯦ, ꯍꯣ, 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 ꯍꯣ꯫ ꯑꯩꯅꯦ, ꯅꯣꯏ ꯃꯥꯃ ꯂꯥꯛꯑꯒ ꯋꯥꯔꯤ ꯁꯥꯔꯒꯦ꯫ ꯑꯗꯣ ꯆꯥꯒ ꯊꯛꯈꯤꯁꯤꯗꯅ꯫" "ꯌꯥꯔꯅꯤꯗ, ꯏꯅꯦ꯫ ꯑꯗꯣ ꯏꯅꯦ, ꯏꯅꯦꯈꯣꯏꯒꯤ ꯌꯨꯝ ꯑꯁꯤꯗꯤ ꯑꯣꯟꯊꯣꯛꯅ ꯆꯥꯎꯈ꯭ꯔꯦꯗ꯫ ꯑꯁꯨꯛ ꯌꯥꯝꯅ ꯆꯥꯎꯕ ꯑꯁꯤꯕꯨ ꯏꯅꯦꯅ ꯂꯣꯏꯅ ꯂꯣꯏꯁꯤꯟꯕ ꯉꯝꯕ꯭ꯔꯣ? ꯌꯥꯝꯅ ꯅꯥꯟꯅꯁꯨ ꯎꯏꯅꯦ꯫" "ꯀꯗꯥꯏꯗꯒꯤꯅꯣꯗ ꯊꯦꯕꯣ? ꯌꯨꯝ ꯑꯁꯤꯗ ꯁꯤꯠ ꯁꯦꯡꯕ, ꯆꯥꯛ ꯊꯣꯡꯅꯅꯕ ꯃꯤ ꯊꯝꯂꯤꯕꯅꯤ꯫" "ꯑꯗꯨꯅꯅꯤꯗꯅ, ꯏꯅꯦꯗꯤ ꯊꯥꯏꯅꯒꯤ ꯁꯛ ꯐꯖꯕ ꯍꯧꯖꯤꯛ ꯐꯥꯎꯕ ꯃꯥꯡꯗꯅ ꯑꯗꯨꯃꯛ ꯇꯦꯛꯇ ꯀꯥꯏꯗꯅ ꯂꯩꯔꯤꯁꯤꯗꯤ꯫" ꯃꯇꯥꯡ ꯑꯗꯨꯗ ꯏꯕꯣꯍꯜꯁꯨ ꯂꯥꯛꯄꯒ ꯇꯟꯖꯥ ꯍꯦꯛ ꯆꯥꯟꯅꯔꯦ꯫ ꯏꯕꯣꯍꯜ ꯎꯕꯗ ꯊꯥꯒꯣꯏꯅ, "ꯏꯕꯨꯡꯉꯣ ꯊꯦꯕꯣ, ꯅꯣꯏ ꯃꯥꯃꯁꯨ ꯂꯥꯛꯑꯦ ꯇꯨ꯫ ꯅꯣꯏ ꯃꯥꯃꯒ ꯋꯥꯔꯤ ꯁꯥꯟꯅꯍꯧꯔꯣꯀꯣ꯫ ꯏꯅꯦꯅꯦ, ꯏꯃꯨꯡꯗ ꯑꯝꯇ ꯆꯪꯉꯨꯈꯤꯒꯦ꯫" "ꯍꯣꯏꯅꯦ꯫" ꯑꯁꯨꯝꯅ ꯍꯥꯏꯗꯨꯅ ꯊꯦꯕꯣ ꯂꯩꯍꯧꯔꯦ꯫ ꯑꯁꯨꯝꯅ ꯃꯇꯝ ꯈꯔꯗꯤ ꯍꯧꯖꯤꯟꯈ꯭ꯔꯦ꯫ ꯅꯣꯡꯃꯒꯤ ꯅꯨꯃꯤꯠꯅꯤ꯫ ꯂꯩꯍꯥꯎ ꯆꯥꯛꯈꯨꯝꯗ ꯆꯥꯛ ꯊꯣꯡꯂꯤ꯫ ꯇꯟꯖꯥ ꯑꯗꯨꯗ ꯄꯤꯕꯥ ꯆꯪꯂꯛꯇꯨꯅ ꯄꯤꯕꯥꯅ ꯂꯩꯍꯥꯎꯗ, "ꯏꯇꯩꯃ ꯂꯩꯍꯥꯎ꯫" "ꯄꯤꯕꯥ, ꯀꯩ ꯂꯩꯔꯦ? ꯆꯥꯛ ꯂꯥꯝꯃꯕꯣ? ꯏꯇꯩꯃ ꯂꯣꯏꯁꯤꯜꯂꯛꯑꯒꯦ꯫" "ꯏꯃꯥ ꯍꯣꯏ ꯄꯥꯕ ꯈꯣꯏꯗꯤ ꯂꯩꯇꯦꯅ, ꯀꯥꯏ ꯆꯠꯈ꯭ꯔꯒꯦ?" ꯃꯣꯏꯗꯣ ꯀꯩꯊꯦꯜ ꯆꯠꯀꯅꯤꯅ ꯆꯠꯈꯤꯕꯅꯦ꯫ ꯑꯗꯣ ꯀꯩꯗꯧꯔꯒꯦ? ꯆꯥꯛ ꯂꯥꯝꯃꯕꯣ?" ꯄꯤꯕꯥ ꯈꯤꯇꯪ ꯂꯠ ꯂꯠ ꯇꯧꯗꯨꯅ, "ꯅꯠꯇꯦꯗ ꯏꯇꯩꯃ, ꯑꯩꯗꯣ ꯁꯨꯝ ꯋꯥ ꯑꯃ ꯍꯥꯏꯒꯦ ꯇꯧꯕ꯫" ꯂꯩꯍꯥꯎ ꯀꯩꯁꯨ ꯈꯟꯗꯅ, "ꯀꯔꯤ ꯋꯥꯅꯣ ꯀꯣꯛ ꯍꯥꯏꯔꯣ, ꯀꯩꯗꯧꯔꯒꯦ ꯄꯤꯕꯥ? ꯅꯠꯇꯦ, ꯏꯇꯩꯃꯅ ꯊꯣꯡꯕ ꯆꯥꯛ ꯏꯟꯁꯥꯡꯒꯁꯤꯕꯨ ꯆꯥꯕ ꯌꯥꯗ꯭ꯔꯕꯣ?" "ꯌꯥꯏꯗ, ꯑꯗꯨꯒꯤ ꯅꯠꯇꯦ꯫ ꯑꯣ, ꯑꯗꯣ ꯏꯇꯩꯃ, ꯅꯅꯥꯎ ꯋꯥ ꯑꯃꯇ ꯍꯥꯏꯖꯒꯦ꯫ ꯏꯇꯩꯃꯅ ꯑꯃꯨꯛ ꯁꯥꯎꯔꯛꯇꯣꯏꯔꯥ, ꯂꯥꯟꯅ ꯂꯧꯗꯣꯏꯔꯥ ꯍꯥꯏꯕꯗꯨꯗꯤ ꯈꯪꯖꯗ꯭ꯔꯦ꯫" ꯂꯩꯍꯥꯎ ꯋꯥꯗꯨ ꯊꯩꯗꯣꯛꯇꯨꯅ, "ꯑꯩ ꯉꯁꯤꯗꯤꯅꯦ, ꯈꯤꯇꯪ ꯉꯟꯅ ꯍꯟꯈꯤꯒꯦ꯫ ꯄꯤꯕꯥ, ꯌꯨꯝꯗ ꯑꯉꯥꯡ ꯃꯁꯥ ꯉꯝꯍꯧꯗꯦ꯫ ꯆꯥꯛꯁꯨ ꯂꯣꯏꯔꯦ꯫ ꯊꯤꯔꯝꯂꯒ ꯆꯠꯂꯒꯦ꯫ ꯑꯗꯨꯒꯅꯦ, ꯏꯃꯥꯕꯣꯛꯈꯣꯏ ꯂꯥꯛꯂꯒ ꯑꯩ ꯆꯠꯈ꯭ꯔꯦ ꯍꯥꯏꯅ ꯈꯔ ꯇꯝꯃꯣ ꯅꯪꯅ꯫ ꯑꯗꯣ ꯏꯇꯩꯃ, ꯅꯅꯥꯎ ꯋꯥ ꯑꯝꯇ ꯍꯥꯏꯒꯦ꯫ ꯑꯩ ꯏꯇꯩꯃꯕꯨ ꯊꯃꯣꯏ ꯁꯦꯡꯅ ꯅꯨꯡꯁꯤ꯫" ꯂꯩꯍꯥꯎ ꯋꯥꯗꯨ ꯇꯥꯕꯗ ꯃꯁꯥꯗꯨ ꯁꯥꯎꯅꯤꯡꯕꯅ ꯊꯃꯣꯏꯗ ꯐꯥꯊꯕ ꯉꯝꯗ ꯄꯤꯕꯥꯒꯤ ꯃꯥꯏꯗ ꯈꯨꯄꯥꯛꯅ ꯊꯥꯖꯤꯜꯂꯦ꯫ "ꯈꯪꯕ꯭ꯔꯥ? ꯑꯩꯕꯨ ꯎꯁꯤꯠꯇꯕ꯭ꯔꯥ? ꯍꯥ? ꯅꯣꯏꯒꯤꯁꯦ ꯑꯩꯕꯨ ꯎꯁꯤꯠꯇ꯭ꯔꯤꯔꯣ? ꯀꯔꯤꯒꯤꯅꯣ ꯅꯣꯏꯅ ꯅꯣꯏ ꯅꯁꯥꯒꯤ ꯅꯕꯨꯛꯅꯤꯡ ꯋꯥꯔꯛꯄ ꯉꯝꯖꯗ꯭ꯔꯒ ꯑꯩꯁꯦ ꯅꯪ ꯀꯔꯤ ꯑꯣꯏꯅ ꯎꯒꯦ? ꯍꯥ? ꯅꯪꯅ ꯑꯩꯕꯨ ꯎꯁꯤꯠꯇ꯭ꯔꯤꯕꯗꯨꯕꯨ ꯀꯔꯤꯒꯤꯅꯣ? ꯑꯩ ꯑꯩꯒꯤꯅꯦ ꯍꯥꯏꯕꯗ ꯀꯅꯥ ꯑꯃꯠꯇ ꯂꯩꯇ꯭ꯔꯦ꯫ ꯅꯣꯏꯅ ꯇꯧꯅꯤꯡꯕ ꯇꯧꯕ ꯌꯥꯔꯅꯤ ꯍꯥꯏꯗꯨꯅ ꯎꯁꯤꯠꯇ꯭ꯔꯤꯕꯔꯣ? ꯍꯥ? ꯑꯩꯁꯦ ꯏꯆꯥ ꯑꯅꯤꯒꯤ ꯃꯃꯥ ꯑꯣꯏꯔꯤꯕꯅꯤ꯫ ꯍꯤꯡꯅꯅꯕꯒꯤ ꯂꯥꯟꯐꯝ ꯑꯁꯤꯗ ꯏꯆꯥꯒꯤꯗꯃꯛꯇ ꯈꯥꯡꯗꯨꯅ ꯁꯃꯥꯖꯀꯤ ꯃꯤꯅꯣꯛ ꯃꯩꯁꯥ ꯄꯨꯝꯅꯃꯛ ꯇꯨꯡꯑꯣꯏꯅꯔꯝꯂꯒ ꯌꯨꯝꯁꯤꯗ ꯃꯤꯅꯥꯏ ꯑꯣꯏꯕ ꯂꯥꯛꯂꯤꯕꯅꯤ꯫ ꯑꯩꯕꯨ ꯅꯣꯏꯒꯤ ꯊꯕꯛ ꯏꯪꯈꯥꯡ ꯈꯔ ꯁꯨꯔꯦ, ꯂꯥꯏꯔꯔꯦ ꯅꯪꯂꯔꯦ ꯍꯥꯏꯗꯨꯅ ꯎꯁꯤꯠꯇ꯭ꯔꯤꯔꯣ? ꯍꯥ? ꯃꯇꯨꯡ ꯃꯅꯥꯎ ꯑꯗꯨꯒꯨꯝꯕ ꯋꯥꯗꯣ ꯍꯦꯛ ꯑꯩꯉꯣꯟꯗ ꯍꯥꯏꯔꯛꯑꯕ ꯁꯤꯃꯤꯟꯅꯒꯗꯕꯅꯤ ꯈꯪꯉꯨ꯫ ꯅꯪ ꯑꯩꯒꯤ ꯏꯖꯠꯁꯦ ꯃꯤꯌꯥꯝ ꯃꯥꯡꯗ ꯌꯣꯟꯒꯦ ꯈꯟꯒꯅꯨ, ꯈꯪꯉꯕ꯭ꯔꯥ?" ꯑꯁꯨꯝꯅ ꯍꯥꯏꯗꯨꯅ ꯂꯩꯍꯥꯎ ꯆꯠꯈꯤꯒꯦ ꯍꯥꯏꯅ ꯇꯧꯏ꯫ ꯃꯗꯨꯗ ꯄꯤꯕꯥ ꯂꯩꯍꯥꯎꯒꯤ ꯃꯈꯨꯠ ꯑꯗꯨ ꯄꯥꯏꯗꯨꯅ, "ꯀꯩꯅꯣ ꯅꯪꯅ ꯑꯩꯒꯤ ꯈꯨꯗꯥꯡ ꯄꯥꯏꯔꯤꯁꯦ? ꯍꯥ? ꯌꯥꯝ ꯊꯨꯅ ꯊꯥꯗꯣꯛꯑꯣ꯫ ꯊꯥꯗꯣꯛꯑꯣ ꯍꯥꯏꯕꯅꯦ꯫ ꯏꯃꯥꯕꯣꯛꯈꯣꯏꯅ ꯎꯈ꯭ꯔꯒ ꯑꯩꯕꯨ ꯇꯧꯕ ꯉꯝꯕꯤꯅꯤ ꯍꯥꯏꯅꯅꯕ ꯅꯪ ꯁꯤꯜꯂꯤꯕ꯭ꯔꯣ, ꯍꯥ? ꯌꯥꯝ ꯊꯨꯅ ꯄꯥꯏꯔꯤꯕ ꯈꯨꯗꯥꯡꯁꯦ ꯊꯥꯗꯣꯛꯑꯣ꯫" "ꯏꯇꯩꯃ, ꯁꯥꯎꯈꯤꯅꯨ꯫ ꯅꯅꯥꯎꯅ ꯋꯥꯈꯜ ꯈꯟꯊꯍꯧꯗꯕꯅ ꯏꯇꯩꯃꯕꯨ ꯑꯩꯅ ꯀꯅꯥ ꯂꯩꯇꯦ, ꯇꯨꯁꯣꯟꯅꯔꯦ ꯍꯥꯏꯗꯨꯅ ꯏꯇꯩꯃꯗ ꯋꯥꯐꯝ ꯑꯁꯦ ꯍꯥꯏꯈꯤꯕ ꯅꯠꯇꯦ꯫ ꯏꯇꯩꯃꯕꯨ ꯇꯁꯦꯡꯅ ꯅꯨꯡꯁꯤꯕꯒꯤ ꯑꯐ ꯐꯠꯇ ꯀꯔꯤꯅꯣ ꯈꯟꯊꯗꯅ ꯍꯥꯏꯈ꯭ꯔꯦ꯫ ꯃꯁꯤꯒꯤꯗꯃꯛꯇ ꯅꯅꯥꯎꯕꯨ ꯉꯥꯛꯄꯤꯌꯨ꯫" ꯂꯩꯍꯥꯎ ꯃꯈꯨꯠ ꯑꯗꯨ ꯊꯥꯗꯣꯛꯅꯕ ꯀꯟꯅ ꯍꯣꯠꯅꯩ꯫ ꯃꯇꯥꯡ ꯑꯗꯨꯗ ꯃꯃꯥ ꯊꯥꯒꯣꯏ ꯆꯪꯉꯛꯇꯨꯅ, "ꯍꯩꯃꯥ, ꯍꯩꯃꯥ, ꯑꯣꯟꯊꯣꯛꯅ ꯉꯝꯈ꯭ꯔꯦꯗ꯫ ꯏꯃꯥ ꯏꯕꯦꯝꯃ, ꯏꯃꯥ ꯏꯕꯦꯝꯃ, ꯀꯔꯤꯅꯣ ꯇꯧꯔꯝꯂꯤꯕ ꯃꯇꯧ ꯑꯁꯤꯕꯣ? ꯍꯥꯏ, ꯂꯩꯍꯥꯎ ꯍꯥꯏꯕꯤ ꯂꯨꯈ꯭ꯔꯥꯕꯤ, ꯀꯔꯤꯅꯣ ꯅꯪꯅ ꯈꯜꯂꯤꯁꯦ? ꯍꯥ? ꯏꯆꯥ ꯄꯥꯈꯪ ꯑꯁꯤꯗ ꯅꯪ ꯃꯣꯏ ꯊꯦꯝ ꯇꯧꯗꯨꯅ ꯄꯪꯊꯍꯜꯂꯒ ꯐꯥꯒꯦ ꯈꯜꯂꯤꯕ꯭ꯔꯣ? ꯍꯥ? ꯅꯪꯕꯨ ꯑꯩꯈꯣꯏꯅ ꯅꯨꯡꯁꯤꯗꯅ ꯌꯨꯝ ꯑꯁꯤꯗ ꯊꯕꯛ ꯁꯨ ꯅꯣꯝꯍꯜꯂꯒ ꯌꯨꯝ ꯑꯁꯤꯒꯤ ꯃꯄꯨ ꯑꯣꯏꯒꯦ ꯀꯥꯏꯅ ꯈꯟꯗꯅ ꯅꯪ ꯂꯨꯈ꯭ꯔꯥꯕꯤ ꯑꯣꯏꯔꯕꯗꯤ ꯆꯨꯝꯅ ꯂꯨꯈ꯭ꯔꯥꯕꯤ ꯑꯗꯨꯃꯛ ꯑꯣꯏꯌꯨ, ꯈꯪꯉꯕ? ꯅꯆꯥ ꯑꯅꯤ ꯂꯩꯔꯤꯕ ꯃꯗꯨꯒꯤ ꯈꯟꯗꯨꯅ ꯅꯪ ꯌꯨꯝ ꯑꯁꯤꯗ ꯊꯕꯛ ꯁꯨꯕ ꯅꯣꯝꯕ ꯌꯥꯍꯟꯈꯤꯕꯅꯤ꯫ ꯑꯗꯨꯒ ꯍꯨꯏꯅꯥꯎ ꯃꯆꯥ ꯆꯥꯎꯅꯅꯕ ꯌꯣꯛꯂꯒ ꯃꯄꯨꯗ ꯑꯣꯟꯁꯤꯜꯂꯒ ꯆꯤꯛꯀꯦ ꯍꯥꯏꯕꯗꯨ ꯇꯧꯔꯦꯅꯦ ꯅꯪ꯫ ꯅꯔꯝꯆꯠ ꯑꯗꯨꯅꯅꯤ ꯅꯄꯨꯔꯣꯏꯕꯗꯣ ꯉꯟꯇꯥꯅ ꯁꯤꯈꯤꯕꯗꯣ, ꯈꯪꯉꯕ?" "ꯏꯃꯥꯕꯣꯛ, ꯏꯃꯥꯕꯣꯛꯅ ꯈꯜꯂꯤꯕꯗꯣ ꯂꯥꯜꯂꯤ꯫ ꯃꯗꯨꯗꯤ ꯑꯣꯟꯅꯔꯦ꯫" "ꯀꯔꯤꯒꯤ ꯂꯥꯟꯕ? ꯀꯔꯤꯒꯤ ꯑꯣꯟꯅꯕ? ꯍꯥ? ꯑꯩꯒꯤ ꯃꯤꯠꯃꯥꯡ ꯑꯁꯤꯗ ꯅꯈꯨꯠꯀ ꯄꯥꯏꯅꯗꯅ ꯇꯧꯔꯤꯕꯗꯨꯕꯨ ꯅꯪ ꯇꯧꯗꯦ ꯍꯥꯏꯒꯦꯔꯣ? ꯍꯥ? ꯇꯧꯗꯦ ꯍꯥꯏꯒꯦꯔꯕ?" ꯂꯩꯍꯥꯎ ꯀꯞꯂꯒ ꯂꯩ꯫ ꯄꯤꯕꯥꯅ, "ꯏꯃꯥ, ꯏꯇꯩꯃꯒꯤ ꯃꯔꯥꯜ꯫" "ꯍꯩ, ꯅꯪ ꯇꯨꯃꯤꯟ ꯂꯩꯌꯨ꯫ ꯅꯪ ꯋꯥ ꯃꯈꯥ ꯍꯦꯛ ꯇꯥꯔꯛꯄꯗꯅꯦ, ꯑꯩꯕꯨ ꯐꯠꯇꯦ ꯍꯥꯏꯒꯅꯨ꯫ ꯀꯩꯅꯣ ꯏꯃꯥꯅ ꯑꯆꯨꯝ ꯑꯔꯥꯜ ꯈꯪꯗꯅ ꯍꯦꯛꯇ ꯏꯔꯥꯡ ꯁꯥꯒꯠꯄꯤꯔꯤꯁꯤꯕꯣ? ꯏꯇꯩꯃꯅ ꯀꯔꯤ ꯂꯥꯜꯂꯒꯦ?" "ꯍꯩ, ꯅꯪꯉꯣꯟꯗ ꯅꯠꯇ꯭ꯔꯥ ꯑꯩꯅ ꯇꯨꯃꯤꯟꯅ ꯂꯩꯌꯨ ꯍꯥꯏꯔꯤꯕꯁꯦ? ꯍꯥ? ꯅꯪꯉꯣꯟꯗ ꯅꯠꯇ꯭ꯔꯣ? ꯇꯨꯃꯤꯟ ꯂꯩꯌꯨ꯫ ꯋꯥ ꯃꯈꯥ ꯑꯃ ꯍꯦꯛ ꯇꯥꯔꯛꯄꯗꯅꯦ, ꯏꯃꯥꯕꯨ ꯐꯠꯇꯦ ꯍꯥꯏꯒꯅꯨ ꯅꯪ꯫" ꯇꯥꯟꯖꯥꯗꯨꯗ ꯏꯕꯣꯍꯜ ꯂꯥꯎꯅꯕ ꯃꯈꯣꯜ ꯇꯥꯕꯗꯨꯗ ꯆꯪꯉꯛꯇꯨꯅ, "ꯀꯩꯗꯧꯔꯒꯦ ꯅꯨꯄꯤ? ꯅꯣꯏꯕꯨ ꯑꯁꯨꯛ ꯌꯥꯝ ꯀꯟꯅ ꯀꯟꯅ ꯂꯥꯎꯅꯔꯤꯕꯁꯤꯕꯣ? ꯍꯥ? ꯇꯞꯅ ꯏꯪꯅ ꯍꯥꯏꯅꯕ ꯌꯥꯗꯕ꯭ꯔꯣ?" "ꯌꯦꯡꯉꯨꯅꯦ, ꯑꯩꯅ ꯅꯍꯥꯟꯅ ꯍꯥꯏꯗ꯭ꯔꯣ, ꯌꯨꯝ ꯑꯁꯤꯗ ꯃꯊꯣꯡ ꯃꯔꯝ ꯈꯪꯗꯕ ꯂꯝꯆꯠ ꯂꯨꯗꯕ ꯃꯤ ꯊꯕꯛ ꯁꯨꯍꯟꯒꯨꯝꯁꯤ ꯍꯥꯏꯗꯅ?" "ꯅꯠꯇꯦ, ꯅꯪꯅ ꯄꯉꯥꯡꯗ ꯉꯥꯡꯂꯤꯗꯨꯕꯨ ꯀꯔꯤ ꯇꯧꯕ ꯌꯥꯎꯔꯒꯦ ꯍꯥꯏꯕꯅꯤꯗ?" "ꯑꯣꯅꯦ, ꯃꯁꯤꯒꯤ ꯂꯨꯈ꯭ꯔꯥꯕꯤ ꯑꯁꯤꯅ ꯅꯆꯥꯅꯨꯄꯥꯁꯦ ꯐꯥꯒꯦ ꯇꯧꯔꯤꯕ, ꯈꯪꯉꯕ? ꯃꯈꯨꯠꯀꯁꯦ ꯆꯤꯡꯅꯗꯅ ꯏꯆꯥ ꯄꯥꯈꯪ ꯑꯁꯤꯗ ꯕꯗꯅꯥꯝ ꯄꯤꯁꯤꯟꯒꯦ ꯈꯜꯂꯤꯕ, ꯅꯝꯂꯩ ꯂꯩꯁꯤꯟꯒꯦ ꯈꯜꯂꯤꯕ꯫ ꯑꯣꯅꯦ, ꯁꯦꯜ ꯂꯧꯊꯣꯛꯀꯦ ꯈꯜꯂꯤꯕ ꯃꯥꯒꯤꯁꯦ꯫" "ꯅꯠꯇꯦ, ꯑꯗꯨꯕꯨ ꯅꯪꯕꯨ ꯇꯞꯅ ꯏꯪꯅ ꯉꯥꯡꯅꯕ ꯌꯥꯗꯕ꯭ꯔꯣ? ꯍꯥ? ꯃꯤꯅ ꯇꯥꯔꯒ ꯀꯔꯤꯅꯤ ꯈꯟꯈꯤꯅꯤ? ꯁꯤꯕꯨ ꯐꯖꯕ ꯋꯥꯐꯝꯂꯣ?" "ꯑꯩꯗꯤꯅꯦ, ꯑꯗꯨ ꯑꯗꯥ ꯈꯪꯗꯦ꯫ ꯉꯁꯤꯗꯒꯤ ꯃꯥ ꯌꯨꯝ ꯑꯁꯤꯗ ꯑꯃꯨꯛ ꯍꯟꯅ ꯊꯕꯛ ꯁꯨꯕ ꯅꯣꯝꯕ ꯂꯥꯛꯄ ꯌꯥꯔꯣꯏ, ꯈꯪꯉꯕ?" ꯂꯩꯍꯥꯎ ꯀꯔꯤꯁꯨ ꯈꯨꯝꯗꯦ, ꯇꯨꯃꯤꯟ ꯂꯦꯞꯇꯨꯅ ꯁꯤꯟꯊꯔꯛꯂꯤꯕ ꯄꯤꯔꯥꯡꯗꯨ ꯇꯩꯊꯣꯛꯇꯨꯅ ꯂꯩ꯫ "ꯍꯩ, ꯌꯦꯡꯅꯤꯡꯗꯦ꯫ ꯁ꯭ꯋꯥꯏꯗ ꯀꯞꯁꯤꯟ ꯂꯥꯎꯁꯤꯟꯅꯔꯒ ꯀꯔꯤꯝꯇ ꯀꯥꯟꯅꯒꯗꯕ ꯅꯠꯇꯦ꯫ ꯁꯦ, ꯅꯪꯒꯤꯅꯦ, ꯍꯟꯗꯛ ꯊꯥꯒꯤ ꯊꯕꯛ ꯁꯨꯕꯒꯤ ꯈꯨꯠꯁꯨꯃꯜ꯫ ꯅꯪ ꯉꯁꯤꯗꯒꯤ ꯑꯃꯨꯛ ꯍꯟꯅ ꯌꯨꯝꯁꯤꯗ ꯂꯥꯛꯄ ꯌꯥꯔꯣꯏ꯫ ꯅꯪꯅꯦ, ꯌꯨꯝꯁꯤꯗ ꯊꯕꯛ ꯁꯨꯕ ꯂꯥꯛꯄ ꯌꯥꯔꯣꯏ ꯍꯥꯏꯔꯤꯕꯁꯤꯅꯤ꯫ ꯁꯦ, ꯂꯥꯛꯑꯣ꯫ ꯌꯥꯝ ꯊꯨꯅ ꯅꯌꯨꯝꯗ ꯍꯟꯈ꯭ꯔꯣ ꯂꯥꯛꯑꯣ꯫ ꯑꯩꯅꯦ, ꯅꯪꯒꯤ ꯅꯁꯛꯇꯣ ꯌꯦꯡꯅꯤꯡꯗꯦꯕ꯫" "ꯅꯨꯄꯤ, ꯀꯔꯤꯅꯣꯅꯦ ꯅꯪꯅ ꯇꯧꯔꯤꯕꯗꯨꯕꯣ? ꯍꯥ? ꯅꯪꯅ ꯐꯥꯎꯔꯤꯕꯗꯨꯕꯨ ꯆꯨꯝꯂꯤꯕ꯭ꯔꯣ?" "ꯀꯗꯥꯏꯗꯒꯤ ꯆꯨꯝꯗꯕꯅꯣ? ꯃꯤꯠꯃꯥꯡ ꯑꯁꯤꯗ ꯃꯈꯨꯠ ꯑꯁꯤ ꯆꯤꯡꯅꯗꯨꯅ ꯂꯩꯔꯝꯃꯦ꯫ ꯈꯪꯉꯕ? ꯃꯣꯏ ꯄꯥꯕꯨꯡ, ꯃꯣꯏ ꯄꯥꯕꯨꯡ ꯈꯣꯏꯅ ꯀꯟꯈꯠ ꯀꯟꯈꯠꯇꯅ ꯑꯩꯅ ꯍꯥꯏꯕ ꯂꯧꯗꯕꯒꯤ ꯉꯁꯤ ꯇꯧꯔꯝꯂꯤꯕꯁꯦ ꯎꯔꯦꯗꯅ, ꯍꯥ? ꯃꯥ ꯉꯁꯤꯗꯒꯤꯗꯤꯅꯦ, ꯑꯩꯈꯣꯏꯗ ꯑꯃꯨꯛ ꯍꯟꯅ ꯂꯥꯛꯄ ꯌꯥꯔꯔꯣꯏ꯫ ꯍꯩ, ꯏꯀꯥꯏ ꯈꯪꯗꯕꯤ, ꯌꯥꯝ ꯊꯨꯅ ꯅꯪ ꯆꯠꯂꯨ ꯂꯥꯎ꯫ ꯅꯁꯛꯇꯨ ꯌꯦꯡꯅꯤꯡꯗꯦ꯫ ꯁ꯭ꯋꯥꯏꯗꯅꯦ, ꯀꯞꯁꯤꯟ ꯂꯥꯎꯁꯤꯟꯅꯔꯒ ꯀꯔꯤꯝꯇ ꯀꯥꯟꯅꯒꯗꯕ ꯅꯠꯇꯦ꯫ ꯂꯥꯛꯑꯣ, ꯂꯥꯛꯑꯣ꯫ ꯌꯥꯝ ꯊꯨꯅꯅꯦ, ꯅꯪ ꯉꯛꯁꯝ ꯑꯗꯨ ꯄꯥꯏꯗꯅ ꯏꯟꯗ꯭ꯔꯤꯉꯩꯗ ꯂꯥꯛꯑꯣ꯫ ꯌꯥꯝ ꯊꯨꯅ ꯂꯥꯛꯑꯣ꯫ ꯂꯥꯛꯑꯣꯗꯤ ꯀꯣꯛ ꯂꯥꯛꯑꯣꯗꯅ꯫ ꯁ꯭ꯋꯥꯏꯗ ꯅꯪꯒꯤ ꯇꯦꯡꯊꯥ ꯅꯥꯑꯣꯏꯐꯝ ꯅꯠꯇꯦ꯫ ꯂꯥꯛꯑꯣ꯫ ꯅꯨꯄꯤ! ꯀꯩꯅꯣ ꯅꯨꯄꯤ ꯍꯥꯏꯕꯕꯣ? ꯃꯁꯤꯗ ꯅꯣꯏ ꯋꯥ ꯉꯥꯡꯉꯛꯀꯅꯨ꯫ ꯑꯁꯨꯝꯅ ꯍꯥꯏꯗꯨꯅ ꯊꯥꯒꯣꯏꯅ ꯂꯩꯍꯥꯎꯕꯨ ꯊꯤꯅ ꯉꯥꯡꯗꯨꯅ ꯇꯥꯟꯊꯣꯛꯄꯤꯈ꯭ꯔꯦ꯫ ꯂꯩꯍꯥꯎ ꯃꯔꯥꯜꯁꯨ ꯂꯩꯇ ꯃꯔꯥꯜ ꯁꯤꯖꯤꯟꯕꯤꯗꯨꯅ ꯃꯥꯕꯨ ꯌꯨꯝ ꯑꯗꯨꯗꯒꯤ ꯇꯥꯟꯊꯣꯛꯄꯤꯔꯛꯂꯦ꯫ ꯃꯌꯨꯝ ꯇꯥꯕ ꯂꯝꯕꯤꯗ ꯋꯥꯈꯜ ꯅꯨꯡꯉꯥꯏꯇ ꯁꯤꯟꯊꯔꯛꯂꯤꯕ ꯄꯤꯔꯥꯡꯗꯨ ꯇꯩꯊꯣꯛ ꯇꯩꯊꯣꯛꯅ ꯂꯥꯛꯄꯅꯤ꯫ ꯑꯃꯨꯛ ꯊꯦꯕꯣꯅ ꯂꯝꯕꯤꯗ ꯊꯠꯇꯨꯅ ꯀꯔꯦꯝꯅꯅ, "ꯀꯩꯗꯧꯔꯒꯦ ꯂꯩꯍꯥꯎ? ꯀꯞꯄꯒ ꯂꯥꯛꯏꯗꯨꯕꯣ?" ꯈꯨꯝꯗꯦ, ꯇꯨꯃꯤꯟ ꯆꯠꯂꯤ ꯂꯩꯍꯥꯎ꯫ "ꯌꯥꯝ ꯄꯣꯡꯉꯤꯀꯣ, ꯃꯤꯗꯤ ꯃꯁꯛ ꯐꯖꯕ ꯀꯥꯏꯁꯦ꯫ ꯅꯨꯄꯥ ꯋꯥꯠꯄ ꯅꯠꯇꯦꯅꯦ ꯍꯥ? ꯑꯩꯈꯣꯏꯁꯨ ꯅꯣꯡꯇ..." ꯋꯥꯍꯩꯗꯣ ꯍꯥꯏꯕ ꯂꯣꯏꯗꯦ, ꯁꯥꯎꯅ ꯂꯩꯍꯥꯎ ꯊꯦꯕꯣꯒꯤ ꯃꯃꯥꯏꯗ ꯈꯨꯄꯥꯛꯅ ꯊꯥꯖꯤꯜꯂꯤ꯫ "ꯈꯪꯕ꯭ꯔꯥ ꯅꯪ? ꯎꯁꯤꯠꯇꯕ ꯁꯥꯔꯗꯅ꯫ ꯉꯁꯤ ꯐꯥꯎꯕ ꯑꯩꯅ ꯍꯤꯡꯂꯛꯄꯗ, ꯑꯩꯅ ꯏꯆꯥ ꯑꯅꯤ ꯌꯣꯛꯂꯛꯄꯗ ꯀꯅꯥ ꯑꯃꯠꯇꯒꯤ ꯅꯤꯔꯛꯇ꯭ꯔꯤ, ꯈꯪꯉꯕ? ꯑꯗꯨꯒ ꯉꯁꯤ ꯐꯥꯎꯕ ꯑꯩ ꯑꯀꯥꯏꯕ ꯂꯤꯆꯠꯁꯨ ꯆꯠꯂꯛꯇꯦ꯫ ꯑꯗꯨꯒꯨꯝꯕ ꯋꯥꯍꯩꯗꯣ ꯃꯤ ꯑꯃꯗ ꯍꯦꯛꯇ ꯍꯥꯏꯕ ꯉꯝꯕ꯫ ꯑꯩꯒꯤ ꯃꯥꯏꯗ ꯈꯨꯄꯥꯛꯅ ꯊꯥꯕꯒ ꯁꯥꯔꯗꯅ꯫ ꯑꯗꯨꯗꯤ ꯉꯁꯤ ꯅꯪ ꯑꯩꯅ ꯐꯥꯔꯒ ꯅꯪꯕꯨ ꯑꯩꯒꯤ ꯑꯣꯏꯕ ꯇꯥꯔꯦꯗꯅ꯫" ꯑꯁꯨꯝꯅ ꯍꯥꯏꯗꯨꯅ ꯊꯦꯕꯣ ꯂꯩꯍꯥꯎꯕꯨ ꯃꯈꯨꯠ ꯑꯗꯨ ꯄꯥꯏꯔꯒ ꯆꯤꯡꯏ꯫ ꯂꯩꯍꯥꯎꯅ, "ꯀꯩꯅꯣ ꯇꯥ ꯊꯦꯕꯣ, ꯅꯪꯅ ꯇꯧꯔꯤꯁꯦ? ꯍꯥ? ꯅꯣꯏ ꯑꯩꯁꯦ ꯀꯔꯤ ꯑꯣꯏꯅ ꯎꯒꯦ? ꯑꯩꯅ ꯉꯁꯤ ꯐꯥꯎꯕ ꯅꯣꯏꯗ ꯀꯔꯤ ꯂꯥꯟꯈ꯭ꯔꯒꯦ? ꯌꯥꯝ ꯊꯨꯅ ꯊꯥꯗꯣꯛꯑꯣ, ꯅꯠꯇ꯭ꯔꯕꯗꯤ ꯈꯨꯜ ꯂꯩꯀꯥꯏꯒꯤ ꯃꯤꯑꯣꯏ ꯇꯥꯟꯅꯅꯕ ꯂꯥꯎꯒꯅꯤ꯫ ꯃꯗꯨ ꯑꯣꯏꯔꯗꯤ ꯇꯥ ꯊꯦꯕꯣ ꯑꯐꯕ ꯀꯩꯁꯨꯝꯇ ꯑꯣꯏꯔꯣꯏ꯫ ꯊꯥꯗꯣꯛꯑꯣ ꯍꯥꯏꯗꯤ ꯊꯥꯗꯣꯛꯑꯣꯗꯅ!" ꯁꯨꯛꯊꯥ ꯊꯥꯗꯣꯛꯑꯣꯏ꯫ ꯅꯪꯅ ꯂꯥꯎꯅꯤꯡꯕ ꯂꯥꯎ꯫ ꯑꯩꯅ ꯀꯅꯥꯝꯇ ꯀꯤꯕꯤꯗꯦ꯫ ꯂꯥꯏ ꯇꯥꯛꯀꯦꯔꯥ ꯑꯃ ꯇꯥꯛꯀꯦꯔꯥ, ꯅꯪꯅ ꯇꯥꯛꯅꯤꯡꯕ ꯇꯥꯛꯑꯣ꯫" "ꯂꯩꯀꯥꯏ, ꯂꯩꯀꯥꯏ, ꯀꯅꯥ ꯀꯅꯥ ꯂꯩꯕꯒꯦ? ꯑꯩꯕꯨ ꯑꯃꯨꯛꯇ ꯀꯟꯕꯤꯌꯣ꯫ ꯀꯅꯥ ꯀꯅꯥ ꯂꯩꯒꯦ? ꯑꯩꯕꯨ ꯑꯃꯨꯛꯇ ꯀꯟꯕꯤꯌꯣ!" ꯂꯩꯍꯥꯎꯅ ꯑꯗꯨꯝꯅ ꯀꯟꯅ ꯂꯥꯎꯔꯛꯄ ꯑꯗꯨꯗ ꯇꯦꯕꯣ ꯂꯩꯍꯥꯎꯒꯤ ꯃꯆꯤꯟ ꯃꯦꯜꯂꯤ, ꯑꯗꯨꯕꯨ ꯂꯩꯀꯥꯏꯒꯤ ꯅꯍꯥ ꯑꯍꯜ ꯑꯃꯅꯤ ꯈꯔ ꯂꯥꯛꯇꯨꯅ ꯇꯦꯕꯣꯕꯨ ꯇꯞ ꯇꯥꯕ ꯃꯈꯩ ꯐꯨꯕꯤꯔꯝꯃꯤ꯫ ꯑꯗꯨꯕꯨ ꯈꯨꯜꯒꯤ ꯑꯍꯜ ꯂꯃꯟꯁꯤꯡꯅ ꯋꯥꯇꯥꯟꯅꯗꯨꯅ ꯃꯥꯕꯨ ꯃꯊꯪꯗ ꯇꯧꯔꯛꯂꯕꯗꯤ ꯈꯨꯜ ꯑꯁꯤꯗꯒꯤ ꯇꯥꯟꯊꯣꯛꯄ ꯍꯥꯏꯅ ꯋꯥꯔꯦꯞ ꯂꯧꯔꯝꯃꯤ꯫ ꯃꯁꯤ ꯄꯨꯝꯅꯃꯛ ꯑꯁꯤ ꯄꯤꯛꯂꯤꯕ ꯃꯆꯥ ꯑꯅꯤ ꯑꯗꯨꯗꯤ ꯈꯪꯕ ꯅꯠꯇꯦ꯫ ꯂꯩꯍꯥꯎ ꯃꯌꯨꯝꯗ ꯂꯥꯛꯂꯦ꯫ ꯃꯥꯅ ꯊꯣꯡꯒꯥꯜ ꯆꯪꯂꯛꯄ ꯑꯗꯨ ꯎꯕꯗ ꯃꯆꯥꯅꯨꯄꯤ ꯊꯥꯖꯅ, "ꯏꯃꯥ, ꯂꯥꯛꯑꯕꯣ? ꯌꯥꯝ ꯉꯜꯂꯤꯅ ꯉꯁꯤꯗꯤ꯫ ꯑꯗꯣ ꯀꯩꯗꯧꯔꯒꯦ? ꯃꯤꯠꯀꯥꯗꯣ ꯏꯆꯣꯠ ꯆꯣꯠꯄꯒꯨꯝꯅ ꯇꯧꯏ꯫ ꯏꯃꯥ, ꯅꯪ ꯀꯞꯄꯤꯔꯣ?" "ꯀꯞꯇꯦꯗ꯫ ꯏꯃꯥꯁꯦ ꯏꯁꯥ ꯈꯔ ꯅꯨꯡꯉꯥꯏꯇꯕ ꯑꯗꯨꯒꯤꯅꯤ꯫" "ꯑꯣ, ꯑꯗꯣ ꯅꯅꯥꯎꯗꯤ ꯎꯗꯦꯅ?" "ꯊꯥꯅꯤꯜꯗꯤ ꯂꯝꯄꯥꯛꯇ ꯁꯥꯟꯅꯕ ꯊꯣꯛꯈꯤꯕꯅꯦ, ꯏꯃꯥ꯫" "ꯐꯔꯦ, ꯐꯔꯦ꯫ ꯑꯗꯨꯗꯤꯅꯦ, ꯏꯃꯥꯒꯅꯦ ꯏꯪꯈꯣꯜꯗ ꯃꯅꯥ ꯃꯁꯤꯡ ꯈꯔ ꯊꯥꯖꯤꯜꯂꯨꯁꯤ꯫ ꯂꯩꯔꯒ ꯆꯥꯕꯗꯣ ꯁꯦꯜ ꯌꯥꯝꯅ ꯇꯤꯡꯏ꯫ ꯈꯔꯗ ꯑꯣꯏꯔꯕꯁꯨ ꯁꯥꯐꯅꯕ꯫" ꯅꯨꯃꯤꯠ ꯑꯁꯤꯗꯒꯤ ꯂꯩꯍꯥꯎꯁꯨ ꯊꯥꯒꯣꯏꯈꯣꯏꯗ ꯊꯕꯛ ꯆꯠꯈꯤꯗ꯭ꯔꯦ꯫ ꯃꯍꯥꯛꯄꯨ ꯉꯁꯤꯒꯤ ꯊꯧꯗꯣꯛ ꯑꯁꯤꯅ ꯂꯩꯀꯥꯏꯒꯤ ꯃꯥꯕꯨ ꯅꯨꯡꯁꯤꯗꯕ ꯃꯧ ꯀꯌꯥ ꯀꯌꯥꯅ ꯊꯤꯅ ꯉꯥꯡ ꯁꯛꯄ ꯇꯧꯕꯤꯔꯝꯃꯤ꯫ ꯑꯗꯨꯒ ꯃꯥꯕꯨ ꯅꯨꯡꯁꯤꯕꯤꯕ ꯃꯤꯅꯗꯤ ꯃꯥꯒꯤꯗꯃꯛꯇ ꯂꯦꯞꯇꯨꯅ ꯋꯥ ꯉꯥꯡꯂꯤ꯫ ꯂꯩꯍꯥꯎꯁꯨ ꯈꯨꯜ ꯂꯩꯀꯥꯏ ꯑꯗꯨꯗ ꯁꯦꯜ ꯊꯣꯛꯄ ꯊꯕꯛ ꯏꯪꯈꯥꯡ ꯁꯨꯅꯅꯕ ꯂꯩꯇꯕꯅ ꯀꯩꯊꯦꯜꯗ ꯃꯇꯝ ꯃꯇꯝꯒꯤ ꯑꯣꯏꯕ ꯏꯟꯁꯥꯡ ꯅꯥꯄꯤꯁꯤꯡ ꯑꯗꯨ ꯄꯨꯗꯨꯅ ꯌꯣꯟꯕ ꯍꯧꯔꯝꯃꯤ꯫ ꯑꯁꯨꯝꯅ ꯇꯞꯅ ꯇꯞꯅ ꯃꯇꯝ ꯈꯔ ꯍꯧꯈꯤꯕꯅ ꯆꯍꯤ ꯀꯌꯥ ꯍꯧꯈ꯭ꯔꯦ꯫ ꯊꯥꯖꯁꯨ ꯂꯩꯁꯥꯕꯤ ꯃꯆꯥ ꯐꯥꯔꯦ꯫ ꯂꯩꯍꯥꯎ ꯂꯩꯕꯥꯛ ꯃꯤꯌꯥꯝꯒꯤ ꯃꯔꯛꯇ ꯌꯥꯝꯅ ꯇꯨꯁꯣꯟ ꯃꯥꯟꯁꯣꯟꯅ ꯈꯣꯡꯊꯥꯡ ꯌꯥꯝꯅ ꯍꯩꯅ ꯁꯤꯡꯅ ꯊꯥꯡꯗꯨꯅ ꯃꯆꯥꯅꯨꯄꯥ ꯑꯃꯗꯤ ꯃꯆꯥꯅꯨꯄꯤꯕꯨ ꯆꯥꯎꯅꯅꯕ ꯌꯣꯛꯂꯛꯄꯅ ꯉꯁꯤꯗꯤ ꯊꯥꯖ ꯂꯩꯁꯥꯕꯤ ꯐꯥꯔꯦ, ꯑꯗꯨꯒ ꯃꯆꯥꯅꯨꯄꯥꯁꯨ ꯄꯨꯡꯀꯛ ꯆꯥꯎꯔꯦ꯫ ꯑꯗꯨꯒ ꯂꯩꯍꯥꯎ ꯀꯩꯊꯦꯜꯗ ꯆꯠꯇꯨꯅ ꯀꯩꯊꯦꯜꯗ ꯑꯐꯪꯕ ꯃꯇꯝ ꯃꯇꯝꯒꯤ ꯑꯣꯏꯕ ꯏꯟꯁꯥꯡ ꯅꯥꯄꯤ ꯌꯣꯟꯗꯨꯅ ꯍꯤꯡꯂꯤ꯫ ꯑꯁꯨꯝꯅ ꯅꯣꯡꯃꯒꯤ ꯅꯨꯃꯤꯠꯅꯤ꯫ ꯂꯩꯍꯥꯎ ꯆꯠꯅꯅꯕꯅꯤ ꯍꯥꯏꯗꯨꯅ ꯏꯪꯈꯣꯜꯗ ꯄꯥꯟꯕ ꯃꯅꯥ ꯃꯁꯤꯡꯁꯤꯡ ꯑꯗꯨ ꯄꯣꯂꯥꯡ ꯑꯃꯗ ꯍꯥꯞꯆꯤꯟꯗꯨꯅ ꯊꯥꯡꯒꯠꯅꯕ ꯃꯆꯥꯅꯨꯄꯤ ꯊꯥꯖꯕꯨ ꯇꯥꯟꯅꯅꯕ ꯀꯧꯏ꯫ "ꯊꯥꯖ! ꯏꯃꯥꯒꯤ ꯊꯥꯖ! ꯅꯪꯕꯨ ꯂꯥꯛꯎꯅꯦꯍꯦ ꯑꯝꯇ꯫ ꯊꯨꯝꯃꯣꯛꯁꯦ ꯏꯃꯥꯗ ꯑꯝꯇ ꯊꯣꯡꯒꯠꯂꯨ ꯂꯥꯎ꯫ ꯏꯃꯥꯅꯦ, ꯊꯥꯡꯒꯠꯄ ꯉꯝꯗ꯭ꯔꯦ꯫" ꯊꯥꯖ ꯃꯃꯥꯅ ꯀꯧꯔꯤꯕꯗꯨ ꯇꯥꯔꯗꯨꯅ, "ꯑꯧ ꯏꯃꯥ, ꯇꯥꯔꯦ, ꯊꯣꯔꯛꯑꯒꯦ꯫" ꯑꯁꯨꯝꯅ ꯍꯥꯏꯗꯨꯅ ꯊꯥꯖ ꯊꯣꯛꯂꯛꯇꯨꯅ, "ꯏꯃꯥ, ꯅꯪꯕꯨ ꯅꯁꯥ ꯅꯨꯡꯉꯥꯏꯇꯦꯅ ꯍꯥꯏꯗꯥꯏꯅꯦ?" "ꯏꯃꯥꯅꯦ, ꯀꯩꯁꯨ ꯌꯥꯝꯅ ꯇꯧꯕ ꯅꯠꯇꯦꯗ꯫ ꯑꯃꯨꯛ ꯍꯣꯔꯦꯟ ꯀꯩꯊꯦꯜꯗ ꯏꯁꯥ ꯉꯝꯃꯛꯇ꯭ꯔꯗꯤꯀꯣ, ꯆꯠꯂꯨꯔꯅꯨꯕ ꯌꯥꯔꯗꯤ꯫" "ꯌꯥꯅꯤꯁꯦ, ꯌꯥꯅꯤꯁꯦ, ꯏꯃꯥ ꯀꯩꯝꯇ ꯇꯧꯔꯣꯏ꯫ ꯁꯦ, ꯁꯦ, ꯊꯥꯡꯒꯠꯂꯣ꯫ ꯏꯃꯥ ꯊꯦꯡꯈ꯭ꯔꯦ꯫ ꯑꯌꯨꯛ ꯈꯔ ꯉꯜꯂꯤꯉꯩ ꯑꯁꯤꯗꯅꯦ, ꯈꯔ ꯑꯝꯇ ꯌꯣꯜꯍꯧꯒꯦ꯫ ꯅꯅꯥꯎꯗꯣ ꯌꯥꯝꯅ ꯂꯥꯞꯅ ꯆꯠꯈꯤꯅꯨ ꯍꯥꯏꯌꯨꯀꯣ꯫" "ꯍꯣꯏ, ꯏꯃꯥ꯫" ꯑꯁꯨꯝꯅ ꯍꯥꯏꯗꯨꯅ ꯊꯥꯖ ꯃꯃꯥꯗ ꯊꯨꯝꯃꯣꯛ ꯑꯗꯨ ꯊꯥꯡꯒꯠꯄꯤ꯫ ꯑꯁꯨꯝꯅ ꯂꯩꯍꯥꯎꯁꯨ ꯆꯠꯈ꯭ꯔꯦ꯫ ꯊꯥꯖ ꯏꯃꯨꯡꯗ ꯆꯪꯂꯛꯇꯨꯅ ꯏꯃꯨꯡꯒꯤ ꯊꯕꯛ ꯏꯪꯈꯥꯡ ꯂꯣꯏꯁꯤꯟꯖꯩ꯫ ꯑꯁꯨꯝꯅ ꯇꯞꯅ ꯇꯞꯅ ꯍꯧꯈꯤꯕꯅ ꯅꯨꯃꯤꯗꯥꯡꯒꯤ ꯃꯇꯝꯅꯤ꯫ ꯊꯥꯖ ꯑꯃꯗꯤ ꯃꯅꯥꯎ ꯊꯥꯅꯤꯜ ꯃꯃꯥꯕꯨ ꯂꯥꯛꯄ ꯉꯥꯏꯔꯤ꯫ ꯃꯇꯥꯡ ꯑꯗꯨꯗ ꯃꯈꯣꯏꯒꯤ ꯂꯩꯀꯥꯏꯒꯤ ꯃꯅꯦ ꯊꯣꯛꯄ ꯅꯨꯄꯤ ꯑꯃꯅ ꯃꯃꯥ ꯂꯩꯍꯥꯎꯕꯨ ꯁꯝꯗꯨꯅ ꯇꯞꯅ ꯂꯥꯛꯃꯤꯟꯅꯕꯗꯨ ꯎꯏ꯫ ꯃꯇꯧ ꯑꯗꯨꯗ ꯊꯥꯖ ꯆꯦꯟꯁꯤꯟꯗꯨꯅ, "ꯏꯅꯦ, ꯏꯃꯥꯁꯦ ꯀꯩꯗꯧꯔꯤꯅꯣ?" "ꯑꯣꯅꯦ, ꯀꯩꯊꯦꯜ ꯀꯨꯝꯂꯁꯤ ꯍꯥꯏꯅ ꯄꯣꯠ ꯂꯣꯏꯁꯤꯜꯂꯒ ꯐꯨꯛ ꯂꯥꯎꯅ ꯍꯧꯒꯠꯂꯛꯄꯗ ꯃꯀꯣꯛ ꯉꯥꯎꯗꯅ ꯇꯨꯒꯦ ꯇꯧꯔꯤꯕꯅꯤꯅꯦ꯫ ꯉꯔꯥꯡ ꯅꯍꯥꯟꯗꯒꯤ ꯃꯁꯥꯁꯦ ꯉꯝꯗꯦ ꯍꯥꯏꯅ ꯍꯥꯏꯕꯅꯤ꯫ ꯉꯁꯥꯏꯁꯨ ꯑꯩꯅ ꯌꯥꯔꯗꯤ ꯆꯠꯈ꯭ꯔꯅꯣꯅ ꯍꯥꯏꯕꯅꯤ, ꯑꯗꯣ ꯌꯥꯗꯦ꯫ ꯑꯗꯣ ꯏꯃꯥ, ꯍꯧꯖꯤꯛꯄꯨ ꯈꯔ ꯐꯔꯕꯣ?" "ꯈꯔ ꯐꯔꯦ꯫ ꯕꯦꯝꯃ ꯊꯥꯖ, ꯅꯃꯥꯁꯦ ꯐꯃꯨꯡꯗ ꯑꯝꯇ ꯄꯣꯊꯥꯍꯜꯂꯨ꯫ ꯆꯥꯕ ꯊꯛꯄ ꯃꯇꯝ ꯅꯥꯏꯗꯗꯨꯅ ꯇꯧꯕ ꯑꯣꯏꯔꯤꯅꯤ꯫ ꯑꯗꯣ ꯅꯃꯥꯁꯦ ꯆꯥꯛ ꯑꯁꯥꯕꯗꯣ ꯈꯔ ꯄꯤꯖꯔꯒ ꯀꯩ ꯀꯩꯅꯣ ꯍꯤꯗꯥꯛ ꯂꯥꯡꯊꯛ ꯈꯔ ꯄꯤꯖꯧ꯫ ꯑꯗꯣ ꯏꯅꯦꯁꯨ ꯊꯦꯡꯉꯦ, ꯆꯠꯈ꯭ꯔꯒꯦꯀꯣ꯫" "ꯍꯣꯏ, ꯑꯗꯨꯗꯤ ꯏꯅꯦ ꯂꯩꯍꯧꯔꯒꯦ꯫" "ꯑꯗꯣ ꯂꯩꯍꯥꯎ, ꯅꯁꯥꯗꯣ ꯉꯝꯗ꯭ꯔꯕꯗꯤ ꯍꯌꯦꯡꯅꯦ ꯀꯩꯊꯦꯜꯒ ꯀꯥꯔꯛꯑꯅꯨꯀꯣ꯫ ꯑꯅꯝ ꯀꯟꯕ ꯌꯥꯕ ꯅꯠꯇꯦ꯫ ꯅꯥꯔꯤꯕꯗꯣ ꯍꯥꯟꯅ ꯐꯅꯅꯕ ꯍꯣꯠꯅꯧ꯫" "ꯍꯣꯏ, ꯏꯅꯝꯃ꯫" ꯅꯨꯄꯤꯗꯨꯁꯨ ꯆꯠꯈ꯭ꯔꯦ꯫ ꯂꯩꯍꯥꯎ ꯇꯞꯅ, "ꯊꯥꯖ, ꯂꯥꯛꯑꯣ, ꯏꯃꯨꯡꯗ ꯆꯪꯉꯁꯤ꯫ ꯏꯃꯥꯅꯦ, ꯐꯃꯨꯡꯗ ꯉꯥꯏꯍꯥꯛꯇꯪ ꯄꯣꯊꯥꯒꯦ, ꯑꯗꯨꯒ ꯐꯕ꯭ꯔꯥ ꯍꯥꯏꯅ ꯌꯦꯡꯒꯦ꯫" "ꯍꯣꯏ ꯏꯃꯥ, ꯂꯥꯛꯑꯣ ꯆꯪꯉꯁꯦ꯫ ꯑꯗꯣ ꯁꯝꯃꯨꯔ ꯏꯃꯥ, ꯏꯊꯟꯗ ꯉꯝꯒꯗ꯭ꯔꯥ?" "ꯉꯝꯅꯤꯗ, ꯉꯝꯅꯤꯗ꯫ ꯉꯥꯏꯍꯥꯛꯀꯤ ꯁꯨꯝ ꯀꯣꯛ ꯉꯥꯎꯔꯛꯄꯒꯤ ꯇꯧꯕꯒꯤ ꯋꯥꯅꯤ꯫" ꯑꯁꯨꯝꯅ ꯍꯥꯏꯗꯨꯅ ꯃꯃꯥ ꯃꯆꯥ ꯑꯅꯤꯗꯨ ꯆꯪꯃꯤꯟꯅꯈ꯭ꯔꯦ꯫ ꯑꯁꯨꯝꯅ ꯅꯨꯃꯤꯠꯁꯤꯃꯗꯤ ꯍꯧꯈ꯭ꯔꯦ꯫ ꯃꯊꯪꯒꯤ ꯅꯨꯃꯤꯠꯅꯤ꯫ ꯁꯣꯝꯗ ꯀꯣꯅꯨꯡꯗ ꯔꯥꯖꯀꯨꯃꯥꯔ ꯌꯥꯏꯈꯣꯝꯕꯕꯨ ꯀꯧꯗꯨꯅ ꯅꯤꯡꯊꯧ ꯆꯤꯡꯂꯦꯟ ꯁꯅꯥꯅ, "ꯏꯄꯥꯒꯤ ꯌꯥꯏꯈꯣꯝꯕ, ꯀꯔꯤ ꯍꯥꯏꯒꯦ ꯏꯄꯥ ꯅꯤꯡꯊꯧ?" "ꯅꯠꯇꯦ ꯅꯪꯕꯨ, ꯀꯣꯅꯨꯡꯗ ꯁꯨꯝ ꯂꯩꯕꯁꯤꯕꯨ ꯅꯨꯡꯉꯥꯏꯕ꯭ꯔꯣ? ꯈꯔꯁꯨ ꯏꯄꯥꯒꯤ ꯂꯩꯕꯥꯛ ꯑꯁꯤꯗ ꯂꯩꯔꯤꯕ ꯐꯖ ꯐꯖꯔꯕ ꯃꯐꯝ ꯀꯌꯥꯗ ꯅꯣꯡ ꯐꯥꯗꯣꯛꯁꯨ ꯀꯣꯏꯔꯨꯕ ꯌꯥꯏ ꯍꯥꯏꯕꯅꯤꯗ꯫" "ꯏꯄꯥ ꯅꯤꯡꯊꯧ, ꯑꯩ ꯀꯔꯤꯝꯇ ꯀꯣꯏꯕ ꯆꯠꯅꯤꯡꯗꯦꯗ꯫ ꯅꯪꯁꯦ ꯍꯌꯦꯡ ꯏꯄꯥꯒꯤ ꯃꯍꯨꯠ ꯁꯤꯟꯗꯨꯅ ꯅꯤꯡꯊꯧ ꯈꯨꯕꯝ ꯑꯁꯦ ꯅꯪꯅ ꯄꯥꯏꯍꯧꯒꯗꯧꯔꯤꯕꯅꯤ꯫" "ꯏꯄꯥ ꯅꯤꯡꯊꯧ, ꯑꯩ ꯅꯤꯡꯊꯧ ꯈꯨꯕꯝꯒ ꯑꯝꯇ ꯄꯥꯝꯖꯗꯦꯗ꯫ ꯑꯩ ꯇꯜꯂꯤ꯫ ꯏꯄꯥ ꯅꯤꯡꯊꯧꯅ ꯂꯩꯕꯥꯛ ꯑꯁꯤꯒꯤ ꯃꯀꯣꯛ ꯅꯤꯡꯊꯧ ꯑꯗꯨꯝ ꯑꯣꯏꯕꯤꯌꯨ꯫" ꯔꯥꯖꯀꯨꯃꯥꯔ ꯌꯥꯏꯈꯣꯝꯕꯒꯤ ꯋꯥꯗꯨ ꯇꯥꯕꯗ ꯅꯤꯡꯊꯧ ꯆꯤꯡꯂꯦꯟ ꯁꯅꯥ ꯈꯔ ꯈꯖꯤꯛ ꯅꯣꯛꯇꯨꯅ, ꯅꯤꯡꯊꯧ ꯆꯤꯡꯂꯦꯟ ꯁꯅꯥꯅ, "ꯑꯉꯥꯎꯕꯁꯤꯗꯤ, ꯑꯩꯕꯨ ꯑꯗꯨꯃꯛ ꯑꯁꯨꯝꯅ ꯍꯤꯡꯕ ꯌꯥꯒꯗꯧꯔꯤꯕ꯭ꯔꯣ? ꯑꯩꯁꯦ ꯅꯣꯡꯃꯗꯤ ꯁꯣꯏꯗꯅ ꯇꯥꯏꯕꯪꯄꯥꯜ ꯑꯁꯦ ꯊꯥꯗꯣꯛꯇꯨꯅ ꯆꯠꯈꯤꯒꯗꯧꯔꯤꯕꯅꯤ꯫ ꯑꯗꯨꯅ ꯃꯇꯝ ꯑꯗꯨꯗ ꯅꯪꯅ ꯂꯩꯕꯥꯛ ꯄ꯭ꯔꯖꯥ ꯃꯤꯌꯥꯝ ꯑꯁꯦ ꯉꯥꯛꯇꯨꯅ ꯂꯩꯒꯗꯧꯔꯤꯕꯅꯤ꯫ ꯂꯩꯕꯥꯛꯀꯤ ꯑꯋꯥ ꯑꯅꯥ ꯑꯃ, ꯈꯨꯗꯣꯡꯊꯤꯕ ꯑꯃ ꯍꯦꯛ ꯇꯥꯔꯛꯄꯗ ꯅꯪꯅ ꯂꯣꯏꯅ ꯃꯥꯌꯣꯛꯅꯒꯗꯧꯔꯤꯕꯅꯤ꯫" ꯔꯥꯖꯀꯨꯃꯥꯔ ꯌꯥꯏꯈꯣꯝꯕꯅ, "ꯏꯄꯥ ꯅꯤꯡꯊꯧ, ꯑꯗꯨꯗꯤ ꯍꯌꯦꯡ ꯃꯇꯝ ꯑꯗꯨ ꯌꯧꯔꯒ ꯈꯟꯅꯔꯁꯤ꯫ ꯏꯄꯥ ꯅꯤꯡꯊꯧꯅ ꯑꯩꯅ ꯄꯥꯏꯗ ꯌꯥꯗꯦ ꯍꯥꯏꯔꯒꯅ ꯃꯇꯝ ꯑꯗꯨꯗ ꯑꯩ ꯄꯥꯏꯔꯒꯦ꯫ ꯑꯗꯣ ꯍꯧꯖꯤꯛꯀꯤꯗꯤ ꯏꯄꯥ ꯅꯤꯡꯊꯧ ꯑꯗꯨꯝ ꯄꯥꯏꯖꯧ꯫" "ꯏꯍꯦ, ꯑꯉꯥꯎꯕꯁꯤꯗꯤ꯫ ꯑꯗꯣ ꯏꯄꯥꯅ ꯈꯜꯂꯤꯕ ꯅꯪꯒꯤ ꯔꯥꯖꯀꯨꯃꯥꯔꯤ ꯑꯃ ꯊꯤꯕꯤꯔꯁꯤꯔꯥ ꯍꯥꯏꯗꯅ꯫ ꯑꯗꯣ ꯅꯪꯅꯕꯨ ꯀꯔꯤ ꯈꯜꯂꯤꯒꯦ? ꯅꯪꯒ ꯍꯥꯟꯅ ꯈꯪꯅꯖꯕꯤꯒ ꯂꯩꯕ꯭ꯔꯥ? ꯅꯠꯇ꯭ꯔꯒ ꯅꯪꯅ ꯄꯥꯝꯕ ꯔꯥꯖꯀꯨꯃꯥꯔꯤ ꯑꯃ ꯏꯄꯥꯗ ꯍꯥꯏ꯫ ꯏꯄꯥ ꯉꯁꯤꯃꯛ ꯆꯠꯇꯨꯅ ꯍꯥꯏꯅꯔꯨꯒꯦ꯫" "ꯀꯗꯥꯏꯗꯩꯅꯣꯗ ꯄꯥꯕ?" "ꯍꯩꯃꯥ, ꯅꯪꯅ ꯍꯥꯏꯔꯤꯁꯤꯕꯨ ꯂꯩꯇꯦ ꯍꯥꯏꯔꯤꯕ꯭ꯔꯣ?" "ꯍꯣꯏ ꯏꯄꯥ ꯅꯤꯡꯊꯧ꯫" "ꯑꯗꯣ ꯅꯪꯅ ꯄꯥꯝꯖꯕꯤ ꯔꯥꯖꯀꯨꯃꯥꯔꯤꯗꯤ?" "ꯑꯗꯨꯁꯨ ꯏꯄꯥ ꯅꯤꯡꯊꯧ꯫" "ꯑꯗꯨꯗꯤ ꯏꯄꯥꯅ ꯏꯆꯥꯒꯤ ꯔꯥꯖꯀꯨꯃꯥꯔꯤ ꯃꯁꯛ ꯐꯖꯕꯤ ꯑꯃ ꯉꯁꯤꯃꯛ ꯆꯠꯇꯨꯅ ꯍꯥꯏꯅꯔꯨꯕ ꯇꯥꯔꯦꯗꯅ꯫" ꯔꯥꯖꯀꯨꯃꯥꯔ ꯌꯥꯏꯈꯣꯝꯕꯅ, "ꯏꯄꯥ ꯅꯤꯡꯊꯧ, ꯑꯩꯗꯤ ꯔꯥꯖꯀꯨꯃꯥꯔꯤ ꯅꯤꯡꯊꯧꯒꯤ ꯃꯆꯥ ꯃꯁꯛ ꯐꯖꯕꯤ ꯑꯃꯠꯇ ꯄꯥꯝꯖꯗꯦ꯫" "ꯀꯔꯤꯒꯤ ꯄꯥꯝꯗ꯭ꯔꯤꯕꯅꯣꯅꯦ? ꯃꯣꯏꯗꯤ ꯆꯥꯛ ꯏꯟꯁꯥꯡ ꯊꯣꯡꯕꯁꯨ ꯑꯃꯠꯇ ꯍꯩꯔꯝꯃꯣꯏ꯫ ꯅꯨꯡꯇꯤꯒꯤ ꯃꯥꯒꯤ ꯁꯦꯕꯥꯔꯤꯒ ꯂꯣꯏꯅꯗꯨꯅ ꯀꯦꯅ ꯃꯧꯅ ꯂꯩꯕ ꯑꯃꯗꯤ ꯐꯖꯕ ꯐꯤꯖꯣꯜ ꯁꯦꯠꯇꯨꯅ ꯂꯩꯕ ꯑꯗꯨꯅ ꯀꯩꯝꯇ ꯈꯪꯕ ꯍꯩꯕ ꯑꯣꯏꯔꯝꯂꯔꯣꯏ꯫ ꯑꯩꯗꯤ ꯑꯩꯒꯤ ꯇꯥꯂꯣꯏꯅꯒ ꯆꯥꯛ ꯊꯣꯡꯕꯗꯣ ꯆꯥꯅꯤꯡꯏ꯫" ꯅꯤꯡꯊꯧ ꯆꯤꯡꯂꯦꯟ ꯁꯅꯥꯅ, ꯑꯗꯨꯅꯤꯅꯦ ꯔꯥꯖꯀꯨꯃꯥꯔꯤ ꯍꯥꯏꯔꯤꯁꯦ꯫" ꯔꯥꯖꯀꯨꯃꯥꯔ ꯌꯥꯏꯈꯣꯝꯕꯅ, "ꯑꯗꯨꯒꯨꯝꯕꯗꯨꯗꯤ ꯑꯩ ꯄꯥꯝꯗꯦꯗ ꯏꯄꯥ ꯅꯤꯡꯊꯧ꯫ ꯅꯪꯅ ꯏꯆꯝ ꯆꯝꯕ ꯃꯤꯑꯣꯏ ꯑꯃꯒꯨꯝꯅ ꯁꯦꯠ ꯆꯥꯗꯨꯅ ꯂꯩꯕꯅ ꯑꯗꯨꯛ ꯇꯧꯕꯒꯤ ꯋꯥꯅꯤ꯫ ꯃꯤ ꯔꯥꯖꯀꯨꯃꯥꯔꯤ ꯑꯃꯠꯇ ꯅꯪꯒꯨꯝꯅ ꯇꯧꯕ ꯅꯠꯇꯦꯀꯣ꯫" "ꯏꯁ, ꯑꯩꯈꯣꯏ ꯏꯄꯥ ꯅꯤꯡꯊꯧꯁꯤꯗꯤꯀꯣ, ꯑꯩꯅ ꯑꯆꯝꯕ ꯐꯤꯖꯣꯜ ꯁꯦꯠ ꯆꯥꯗꯨꯅ ꯅꯨꯡꯉꯥꯏꯅ ꯂꯩꯕꯁꯤꯗ ꯌꯥꯝ ꯀꯜꯂꯛꯄ ꯃꯥꯜꯂꯤ꯫" "ꯀꯜꯂꯛꯇꯦꯗ, ꯀꯜꯂꯛꯇꯦꯗ, ꯏꯄꯥ ꯀꯜꯂꯛꯇꯦꯀꯣ꯫ ꯑꯗꯣ ꯏꯄꯥ ꯅꯤꯡꯊꯧ, ꯑꯩꯒꯤ ꯃꯔꯨꯞꯀ ꯎꯃꯪꯗ ꯑꯃꯗꯤ ꯑꯇꯣꯞꯄ ꯂꯩꯕꯥꯛꯁꯤꯡꯗ ꯈꯔ ꯀꯣꯏꯕ ꯆꯠꯂꯨꯒꯦ꯫" "ꯑꯩꯗꯤ ꯅꯪꯁꯦ ꯅꯨꯄꯤ ꯑꯃꯒꯨꯝ ꯀꯣꯅꯨꯡ ꯑꯁꯤꯗ ꯑꯗꯨꯃꯛ ꯁꯨꯔꯨ ꯁꯨꯔꯨ ꯅꯩꯁꯤꯟꯗꯨꯅ ꯂꯩ, ꯀꯔꯤꯝꯇ ꯆꯠꯇꯦ ꯀꯣꯏꯗꯦ ꯍꯥꯏꯗꯨꯅ ꯍꯥꯏꯔꯤꯕꯅꯤ꯫" "ꯑꯗꯨꯗꯤ ꯏꯄꯥ ꯅꯤꯡꯊꯧ, ꯉꯁꯤ ꯅꯣꯡꯃ ꯅꯤꯅꯤꯁꯤꯗ ꯑꯩꯒꯤ ꯃꯔꯨꯞꯀ ꯍꯥꯏꯅꯔꯒ, ꯃꯥꯒ ꯈꯟꯅꯔꯒ ꯆꯠꯄ ꯌꯥꯕ ꯃꯐꯝ, ꯀꯣꯏꯕ ꯌꯥꯕ ꯃꯐꯝꯁꯤꯡꯗ ꯀꯣꯏꯔꯨꯔꯒꯦ꯫" "ꯍꯣꯏ, ꯍꯣꯏ, ꯍꯣꯏ, ꯏꯆꯥꯅ ꯑꯄꯥꯝꯕ ꯀꯣꯏꯅꯤꯡꯕ ꯃꯐꯝꯗ ꯀꯣꯏꯔꯨꯆꯣ, ꯏꯄꯥꯅ ꯌꯥꯏ꯫" ꯑꯁꯨꯝꯅ ꯍꯥꯏꯗꯨꯅ ꯔꯥꯖꯀꯨꯃꯥꯔ ꯌꯥꯏꯈꯣꯝꯕ ꯊꯣꯔꯛꯂꯦ꯫ ꯑꯗꯨꯒ ꯃꯥꯒꯤ ꯃꯔꯨꯞꯇ, "ꯏꯇꯥꯎ꯫" ꯄꯥꯔꯤꯅ, "ꯀꯔꯤ ꯂꯩꯔꯦ ꯔꯥꯖꯀꯨꯃꯥꯔ?" ꯔꯥꯖꯀꯨꯃꯥꯔ ꯌꯥꯏꯈꯣꯝꯕ ꯈꯔ ꯁꯥꯎꯅꯤꯡꯅ, "ꯅꯣꯏ ꯅꯄꯥ ꯇꯧꯔꯦ꯫" "ꯀꯩꯅꯣ, ꯔꯥꯖꯀꯨꯃꯥꯔꯅꯕꯨ ꯑꯗꯨꯒꯨꯝꯕ ꯈꯣꯟ ꯁꯤꯖꯤꯟꯅꯕ ꯍꯧꯅꯕ꯭ꯔꯣ? ꯑꯩꯒ ꯅꯪꯒ ꯄꯨꯜꯂꯛꯂꯤꯕꯁꯤꯕꯨ ꯀꯔꯝ ꯀꯥꯟꯗꯩꯅꯣ?" "ꯄꯤꯛꯂꯤꯉꯩꯗꯩꯅꯤ ꯀꯩꯅꯣ꯫" "ꯄꯤꯁꯛ ꯄꯤꯛꯂꯤꯉꯩꯗꯒꯤ ꯑꯩꯅ ꯏꯇꯥꯎ ꯀꯧ ꯍꯥꯏꯕ ꯅꯠꯇ꯭ꯔꯣ?" "ꯑꯩꯗꯤ ꯏꯇꯥꯎ ꯑꯣꯏꯔꯗꯤ ꯏꯇꯥꯎ, ꯃꯔꯨꯞ ꯍꯥꯏꯅ ꯀꯧꯕꯗꯣ, ꯑꯗꯨꯅ ꯃꯔꯨꯞꯀꯤ ꯃꯔꯤꯗꯣ ꯆꯦꯠꯄ ꯍꯦꯜꯂꯤ꯫ ꯔꯥꯖꯀꯨꯃꯥꯔ ꯍꯥꯏꯅ ꯀꯧꯔꯗꯤ ꯂꯥꯞꯅꯗ꯭ꯔꯣ ꯃꯔꯤꯁꯦ?" "ꯀꯔꯤ ꯔꯥꯖꯀꯨꯃꯥꯔꯅꯣ ꯅꯪꯕꯣ?" "ꯏꯕꯣ, ꯑꯩꯅ ꯔꯥꯖꯀꯨꯃꯥꯔ ꯑꯣꯏꯔꯗꯤꯀꯣ, ꯐꯖ ꯐꯖꯕ ꯅꯨꯄꯤꯒꯁꯦ ꯐꯥꯔ ꯐꯥꯔꯒ ꯂꯧꯒꯗꯕꯅꯤ꯫ ꯑꯗꯨꯒ ꯀꯌꯥꯗ ꯅꯨꯡꯉꯥꯏꯅ ꯂꯩꯒꯗꯕ꯫" "ꯇꯥꯅꯤꯡꯗꯦꯍꯦꯕꯣ꯫ ꯑꯗꯣ ꯀꯩꯗꯧꯔꯕ? ꯀꯣꯛ ꯍꯥꯏꯔꯛꯄ ꯌꯥꯗ꯭ꯔꯣ? ꯅꯨꯄꯤ ꯁꯥꯗꯅ ꯀꯣꯊꯔꯒ ꯂꯩꯇ꯭ꯔꯁꯨ꯫" "ꯏꯄꯥ ꯅꯤꯡꯊꯧꯅ ꯂꯨꯍꯣꯡꯅꯕ ꯋꯥ ꯍꯧꯗꯣꯔꯛꯑꯦ ꯉꯁꯥꯏ꯫" "ꯑꯦ, ꯑꯗꯨꯗꯤ ꯌꯥꯝ ꯐꯩ ꯀꯩꯅꯣ꯫ ꯑꯩꯈꯣꯏꯒꯤ ꯊꯪꯅꯕ ꯂꯩꯕꯥꯛꯀꯤ ꯅꯤꯡꯊꯧꯒꯤ ꯃꯆꯥꯅꯨꯄꯤ ꯏꯇꯣꯝ ꯇꯣꯝꯕꯤ ꯔꯥꯖꯀꯨꯃꯥꯔꯤ ꯁꯅꯥꯗꯣ ꯂꯥꯏ ꯃꯆꯥꯒꯨꯝꯅ ꯐꯖꯩ ꯍꯥꯏꯅ ꯇꯥꯏ꯫ ꯃꯗꯨ ꯑꯣꯏꯅ ꯍꯥꯏꯍꯜꯂꯣ ꯏꯅꯤꯡꯊꯧꯗ꯫ ꯅꯪꯗꯤ ꯅꯁꯛ ꯅꯇꯧ ꯐꯖꯕꯅꯤꯅ ꯑꯗꯨꯝꯁꯨ ꯌꯥꯔꯛꯀꯅꯤ꯫" "ꯑꯩꯗꯤ ꯔꯥꯖꯀꯨꯃꯥꯔꯤ ꯄꯥꯝꯗꯦ꯫" "ꯂꯣꯏꯔꯦꯍꯦ ꯏꯕꯣ, ꯔꯥꯖꯀꯨꯃꯥꯔꯤ ꯂꯥꯏ ꯃꯆꯥꯒꯨꯝꯅ ꯐꯖ ꯐꯖꯕꯤꯁꯤꯡꯗꯨꯕꯨ ꯄꯥꯝꯗꯕ?" "ꯁꯛꯅꯅꯦ, ꯃꯤꯒꯤ ꯒꯨꯟ ꯂꯦꯞꯄ ꯌꯥꯕ ꯅꯠꯇꯦ꯫" "ꯑꯗꯨꯗꯤ ꯅꯪꯅ ꯄꯥꯝꯃꯤꯁꯤꯅ ꯀꯅꯥ?" "ꯈꯪꯗꯦ, ꯑꯩꯒꯤ ꯊꯃꯣꯏꯅ ꯈꯣꯏꯗꯥꯖꯕꯤ ꯃꯍꯥꯛ ꯑꯗꯣ꯫" ꯄꯥꯔꯤ ꯃꯇꯥꯎ ꯔꯥꯖꯀꯨꯃꯥꯔꯒꯤ ꯋꯥꯗꯨ ꯇꯥꯕꯗ ꯈꯔ ꯈꯖꯤꯛ ꯅꯣꯛꯂꯒ, "ꯁꯣꯏꯗ꯭ꯔꯦ, ꯁꯣꯏꯗꯅ ꯐꯪꯉꯅꯤ꯫ ꯊꯃꯣꯏꯅ ꯈꯣꯏꯗꯥꯖꯕꯤ ꯅꯨꯄꯤ ꯀꯥꯏꯅ꯫ ꯇꯨ, ꯑꯥ ꯋꯥꯏꯗ ꯆꯠꯈꯣ, ꯌꯦꯡꯅꯤꯡꯗꯦ ꯅꯁꯛꯇꯣ꯫" "ꯀꯩ ꯋꯥꯈꯜꯗꯅꯣ ꯅꯪꯅ ꯅꯣꯛꯏꯗꯨꯅ?" "ꯅꯠꯇꯦ, ꯇꯥꯕ ꯌꯥꯕ ꯋꯥꯔꯥ ꯍꯥꯏꯕꯅꯤꯗ ꯅꯪꯅ ꯉꯥꯡꯉꯤꯗꯣ꯫ ꯌꯥꯝ ꯌꯦꯡꯅꯤꯡꯗꯦꯀꯣ, ꯈꯨꯅꯝꯁꯤꯅ ꯌꯥꯟꯁꯤꯜꯂꯛꯀꯅꯤ꯫" "ꯑꯦ, ꯀꯩꯅꯣ ꯅꯪꯅ ꯑꯃꯨꯛ ꯁꯥꯎꯔꯤꯗꯨꯅ?" "ꯁꯥꯎꯗ꯭ꯔꯗꯤ ꯀꯩꯅꯣ?" "ꯅꯠꯇꯦ, ꯅꯪꯒꯤ ꯋꯥꯗꯣ ꯑꯩ ꯅꯠꯇ꯭ꯔꯁꯨ ꯑꯇꯥꯕ ꯑꯃꯅ ꯑꯗꯨꯝ ꯅꯣꯛꯑꯅꯤ꯫" "ꯀꯔꯤꯒꯤ ꯅꯣꯛꯇꯣꯏꯕ? ꯑꯩꯅ ꯍꯥꯏꯔꯤꯕ ꯋꯥꯁꯤꯗ ꯀꯔꯤ ꯑꯁꯣꯏꯕ ꯌꯥꯎꯒꯦ? ꯔꯥꯖꯀꯨꯃꯥꯔꯅꯤꯅ ꯑꯇꯣꯞꯄ ꯂꯝ ꯑꯃꯗ ꯀꯩ ꯑꯃꯗ ꯀꯣꯏꯕ ꯆꯠꯄꯗꯤ ꯂꯥꯏꯔꯗꯅ ꯀꯣꯅꯨꯡꯒꯤ ꯃꯄꯥꯟ ꯐꯥꯎꯕ ꯊꯣꯛꯇꯕ ꯅꯪꯅ ꯀꯗꯥꯏꯗꯒꯤ ꯊꯃꯣꯏꯅ ꯈꯣꯏꯗꯥꯕ ꯅꯨꯄꯤ ꯊꯦꯡꯅꯗꯣꯏꯅꯣ? ꯇꯁꯦꯡꯅ ꯊꯦꯡꯅꯔꯦ ꯍꯥꯏꯅ ꯈꯜꯂꯕꯁꯨ ꯀꯣꯅꯨꯡ ꯑꯁꯤꯗ ꯂꯩꯔꯤꯕꯤ ꯁꯛꯊꯤꯕꯤꯁꯤꯡ ꯑꯁꯤ ꯃꯉꯥꯏꯔꯦ꯫ ꯑꯗꯨꯁꯨ ꯍꯅꯨꯕꯤ ꯉꯥꯛꯇꯅꯤ ꯂꯩꯔꯤꯁꯦ꯫" "ꯊꯦꯡꯅꯧ ꯍꯥꯏꯅꯕꯨ ꯇꯝꯂꯕꯗꯤ ꯑꯗꯨꯝ ꯊꯦꯡꯅꯗꯣꯏ ꯂꯩꯔꯕꯅꯤ꯫ ꯑꯗꯣ ꯑꯩꯅ ꯏꯄꯥ ꯅꯤꯡꯊꯧꯗꯁꯨ ꯑꯌꯥꯕ ꯂꯧꯔꯕꯅꯤ꯫ ꯏꯕꯥꯅꯤ ꯍꯌꯦꯡ ꯍꯪꯆꯤꯠ ꯑꯁꯤꯗ ꯑꯩꯈꯣꯏꯒꯤ ꯂꯩꯕꯥꯛꯀꯤ ꯃꯐꯝ ꯐꯖꯕ ꯈꯔꯗ ꯁꯒꯣꯜ ꯇꯣꯡꯗꯨꯅ ꯀꯣꯏꯔꯨꯁꯦ꯫" "ꯍꯣꯏꯅꯦ, ꯌꯥꯏꯅꯦ꯫ ꯑꯗꯨꯃꯥꯏꯅ ꯈꯔ ꯈꯔ ꯍꯥꯏꯌꯨꯗꯅ꯫ ꯑꯗꯨꯗꯤ ꯑꯇꯣꯞꯄ ꯂꯩꯕꯥꯛꯇ ꯆꯠꯇꯨꯅ ꯖꯒꯣꯏ ꯁꯥꯕꯤꯒꯤ ꯂꯩꯐꯝꯗꯁꯨ ꯆꯠꯂꯨꯁꯦ꯫" "ꯑꯇꯣꯞꯄ ꯂꯩꯕꯥꯛ ꯍꯥꯏꯕ ꯅꯠꯇꯦ, ꯑꯩꯈꯣꯏꯒꯤ ꯂꯩꯕꯥꯛ ꯍꯥꯏꯕꯅꯤ꯫" "ꯍꯣꯏ, ꯍꯣꯏ, ꯍꯣꯏꯁꯦ, ꯆꯠꯂꯨꯔꯁꯦ, ꯅꯪꯅ ꯄꯥꯝꯕ ꯃꯐꯝꯗ꯫" ꯑꯁꯨꯝꯅ ꯃꯇꯝ ꯈꯔ ꯍꯧꯖꯤꯟꯈ꯭ꯔꯦ꯫ ꯁꯣꯝꯗ ꯂꯩꯍꯥꯎ ꯅꯥꯗꯨꯅ ꯀꯩꯊꯦꯜ ꯊꯣꯛꯄ ꯉꯝꯗ꯭ꯔꯦ꯫ ꯃꯗꯨꯗ ꯊꯥꯖ ꯃꯃꯥꯒꯤ ꯃꯅꯥꯛꯇ ꯆꯪꯉꯛꯇꯨꯅ, "ꯏꯃꯥ꯫" "ꯀꯩꯗꯧꯔꯒꯦ ꯊꯥꯖ? ꯏꯃꯥꯕꯨ ꯍꯛꯆꯥꯡ ꯈꯔ ꯅꯨꯡꯉꯥꯏꯔꯕ꯭ꯔꯣ?" "ꯅꯨꯡꯉꯥꯏꯔꯦ, ꯅꯨꯡꯉꯥꯏꯔꯦ꯫ ꯑꯗꯣ ꯑꯩꯈꯣꯏꯒꯤ ꯆꯦꯡꯕꯨ ꯀꯌꯥꯝ ꯂꯩꯔꯤꯒꯦ? ꯍꯣꯔꯦꯟꯕꯨꯛꯀꯤ ꯆꯔꯥꯗꯤ ꯐꯥꯈꯤꯅꯤ꯫ ꯑꯗꯣ ꯏꯃꯥ, ꯑꯩ ꯀꯩꯊꯦꯜꯗ ꯊꯣꯛꯇꯨꯅ ꯏꯟꯁꯥꯡ ꯅꯥꯄꯤ ꯌꯣꯜꯂꯨꯒꯦ꯫" "ꯌꯣꯜꯂꯨꯅꯨꯗ, ꯌꯥꯅꯤ, ꯌꯥꯅꯤ꯫ ꯏꯃꯥꯅ ꯀꯜꯂꯒ ꯑꯗꯨꯝ ꯊꯣꯛꯀꯦ꯫ ꯍꯌꯦꯡꯒꯗꯤ ꯑꯩꯁꯨ ꯉꯝꯃꯅꯤ꯫" "ꯌꯥꯗꯦ꯫ ꯏꯃꯥꯅ ꯐꯖꯅ ꯅꯥꯕ ꯐꯔꯀꯥꯟꯗ ꯏꯃꯥ ꯑꯃꯨꯛ ꯊꯣꯛꯎ꯫ ꯐꯠꯇ꯭ꯔꯤꯕ ꯐꯥꯎꯕꯗꯤ ꯑꯩ ꯊꯣꯛꯑꯒꯦꯀꯣ ꯏꯃꯥ꯫" "ꯑꯗꯨꯕꯨ ꯅꯪꯕꯨ ꯅꯨꯡꯉꯥꯏꯒꯗ꯭ꯔꯣ?" "ꯀꯩꯝ ꯇꯧꯔꯣꯏꯁꯦ꯫ ꯑꯩ ꯊꯣꯛꯀꯦꯕ ꯌꯥꯅꯤ꯫ ꯏꯃꯥꯅ ꯁꯨꯝ ꯅꯥꯔꯒ ꯀꯩꯝꯇꯁꯨ ꯁꯨꯗꯅ ꯑꯗꯨꯝ ꯂꯩꯔꯦ, ꯁꯦꯜ ꯑꯝꯇ ꯊꯣꯛꯇ꯭ꯔꯦ꯫ ꯑꯗꯨꯅ ꯏꯟꯁꯥꯡ ꯅꯥꯄꯤ ꯈꯔ ꯍꯦꯛꯂꯒ ꯌꯣꯜꯂꯨꯒꯦꯕ꯫" "ꯍꯣꯏ, ꯍꯣꯏ, ꯍꯣꯏ꯫ ꯑꯗꯣ ꯆꯥꯛꯇꯤ?" "ꯑꯩꯗꯤ ꯆꯥꯔꯦ꯫ ꯏꯕꯨꯡꯉꯣꯗꯣ ꯑꯩꯅ ꯊꯤꯔꯣ ꯍꯥꯏꯔꯝꯃꯕꯅꯤ, ꯊꯤꯔꯒ ꯆꯥꯃꯤꯟꯅꯔꯣ꯫ ꯑꯗꯣ ꯀꯣꯟꯒꯗꯣ ꯍꯣꯔꯦꯟ ꯐꯦꯡꯉꯨꯅꯨꯀꯣ, ꯊꯥꯅꯤꯜꯗ ꯑꯗꯨꯝ ꯐꯦꯡꯖꯔꯅꯤ꯫" "ꯍꯣꯏ, ꯍꯣꯏ, ꯍꯣꯏ꯫ ꯑꯗꯣꯁꯦ, ꯏꯃꯥ ꯃꯅꯝ ꯅꯝꯕꯤꯒꯦ꯫ ꯉꯟꯅ ꯍꯜꯂꯛꯎꯀꯣ ꯍꯣꯔꯦꯟ꯫" ꯊꯥꯖ ꯃꯅꯥ ꯃꯁꯤꯡ ꯈꯔ ꯍꯦꯛꯂꯒ ꯊꯨꯝꯃꯣꯛ ꯑꯃꯗ ꯍꯥꯞꯇꯨꯅ ꯀꯩꯊꯦꯜꯗ ꯄꯨꯔꯛꯇꯨꯅ ꯌꯣꯜꯂꯦ꯫ ꯑꯁꯨꯝꯅ ꯅꯨꯃꯤꯠ ꯈꯔ ꯂꯩꯁꯤꯜꯂꯛꯄꯗ ꯊꯥꯖ ꯄꯣꯠ ꯂꯣꯏꯁꯤꯟꯗꯨꯅ ꯁꯤꯠꯇꯕ ꯃꯅꯥ ꯃꯁꯤꯡ ꯑꯗꯨ ꯊꯨꯝꯃꯣꯛꯇ ꯍꯥꯞꯇꯨꯅ ꯄꯨꯔꯛꯂꯦ꯫ ꯁꯣꯝꯗꯅ ꯊꯥꯖꯒꯤ ꯃꯃꯥ ꯂꯩꯍꯥꯎ ꯃꯆꯥꯕꯨ ꯃꯥꯡꯒꯣꯜꯗ ꯐꯝꯗꯨꯅ ꯉꯥꯏꯔꯤ꯫ ꯊꯥꯖ ꯃꯃꯥꯅ ꯃꯥꯡꯒꯣꯜꯗ ꯐꯝꯗꯨꯅ ꯂꯩꯔꯝꯕ ꯑꯗꯨꯗ, "ꯏꯃꯥ, ꯀꯩꯅꯣ ꯃꯥꯡꯒꯣꯜꯗ ꯐꯝꯃꯒ ꯂꯩꯔꯝꯃꯤꯗꯨꯕꯣ? ꯑꯃꯨꯛ ꯅꯥꯕ ꯍꯦꯟꯖꯤꯜꯂꯗꯣꯏꯅꯤ ꯌꯦꯡꯉꯨ꯫" "ꯍꯦꯟꯖꯤꯜꯂꯣꯏꯗ, ꯍꯦꯟꯖꯤꯜꯂꯣꯏꯗ꯫ ꯌꯥꯝꯅ ꯀꯟꯅ ꯅꯥꯕꯁꯨ ꯅꯠꯇꯕꯁꯤꯕꯨ꯫" "ꯍꯣꯏ ꯏꯃꯥ, ꯑꯗꯣ ꯑꯩ ꯆꯦꯡ ꯋꯥꯠꯂꯛꯑꯦ꯫ ꯑꯩꯅ ꯈꯣꯡ ꯈꯨꯠꯁꯦ ꯍꯥꯝꯗꯣꯔꯛꯑꯒ ꯆꯥꯛ ꯃꯩ ꯊꯥꯒꯠꯅꯕ ꯇꯧꯔꯨꯔꯒꯦ꯫" "ꯍꯣꯏ, ꯍꯣꯏ, ꯍꯣꯏ, ꯍꯥꯝꯗꯣꯛꯆꯔꯨꯔꯣ꯫ ꯑꯗꯣ ꯏꯃꯨꯡ ꯃꯥꯡꯒꯣꯜꯗꯒꯗꯤꯅꯦ, ꯏꯃꯥꯅ ꯂꯣꯏꯅ ꯋꯥꯏ ꯇꯥꯁꯤꯜꯂꯕꯅꯤ꯫ ꯂꯥꯏ ꯊꯥꯎꯃꯩꯁꯨ ꯅꯧꯄꯥ ꯅꯨꯄꯥ ꯊꯥꯜꯂꯣ ꯍꯥꯏꯗꯅ ꯑꯩꯅ ꯍꯥꯏꯈ꯭ꯔꯕꯅꯤ꯫ ꯑꯩꯅ ꯑꯗꯨꯝ ꯍꯜꯂꯛꯑꯒ ꯁꯤꯠꯄ ꯌꯥꯕꯁꯤꯕꯨ꯫" ꯊꯥꯖꯗꯅ ꯀꯩꯊꯦꯜ ꯊꯣꯛꯄꯁꯤ ꯌꯥꯝꯅ ꯋꯥꯕꯅꯤ꯫ ꯏꯃꯥꯁꯨ ꯈꯪꯉꯤ꯫ ꯑꯗꯨꯅ, ꯑꯗꯣ ꯅꯈꯣꯡꯗꯣ ꯍꯥꯝꯇꯣꯛꯎꯔꯣ꯫ ꯆꯪꯉꯣ, ꯆꯪꯉꯣ꯫ "ꯍꯣꯏ, ꯏꯃꯥ꯫" ꯑꯁꯨꯝꯅ ꯍꯥꯏꯗꯨꯅ ꯊꯥꯖ ꯏꯃꯨꯡꯗ ꯆꯪꯈ꯭ꯔꯦ꯫ ꯃꯊꯪꯒꯤ ꯅꯨꯃꯤꯠꯅꯤ꯫ ꯊꯥꯖ ꯏꯃꯨꯡꯒꯤ ꯊꯕꯛ ꯏꯪꯈꯥꯡ ꯂꯣꯏꯁꯤꯜꯂꯝꯂꯒ ꯆꯥꯛ ꯆꯥꯔꯒ ꯍꯥꯟꯅꯒꯤ ꯃꯇꯧꯒꯨꯝ ꯏꯟꯁꯥꯡ ꯅꯥꯄꯤ ꯈꯔ ꯍꯥꯞꯇꯨꯅ ꯀꯩꯊꯦꯜ ꯊꯣꯛꯅꯅꯕ ꯁꯦꯝ ꯁꯥꯏ꯫ ꯇꯟꯖꯥ ꯑꯗꯨꯗ ꯂꯩꯍꯥꯎ ꯊꯣꯛꯂꯛꯇꯨꯅ, "ꯏꯃꯥꯒꯤ ꯊꯥꯖ, ꯁꯦ, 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 ꯃꯅꯝ ꯅꯝꯕꯤꯒꯦꯁꯦ꯫" "ꯍꯣꯏ, ꯏꯃꯥ꯫" "ꯅꯪ ꯅꯊꯟꯇ ꯆꯠꯇꯣꯔꯤꯕ꯭ꯔꯣ?" "ꯏꯅꯦꯗꯣ ꯑꯉꯥꯡ ꯄꯣꯛꯄꯒꯤ ꯂꯩꯈꯤ ꯍꯥꯏ, ꯑꯗꯨꯅ ꯑꯩ ꯏꯊꯟꯇ ꯑꯗꯨꯝ ꯆꯠꯂꯒꯦ꯫ ꯑꯗꯣ ꯅꯪꯅꯦ, ꯐꯖꯅ ꯅꯤꯡꯊꯤ ꯅꯤꯡꯊꯤꯅ ꯌꯦꯡꯉ ꯌꯦꯡꯉꯒ ꯆꯠꯂꯨꯀꯣ꯫ ꯄꯣꯠ ꯁꯤꯠꯇ꯭ꯔꯕꯗꯤ ꯑꯗꯨꯃꯛ ꯂꯣꯏꯁꯤꯜꯂꯒ ꯂꯥꯛꯑꯣ꯫ ꯊꯦꯡꯅ ꯃꯝꯅ ꯂꯩꯔꯛꯀꯅꯨ, ꯃꯇꯝ ꯐꯠꯇꯦ꯫ ꯈꯨꯜꯒꯤ ꯃꯤꯁꯤꯡꯁꯦ ꯑꯐꯕ ꯈꯔꯇꯅꯤ, ꯑꯇꯩꯗꯤꯅꯦ ꯏꯃꯥ ꯏꯆꯥꯕꯨ ꯌꯦꯡꯁꯤꯟꯕ ꯌꯥꯝꯅ ꯂꯩꯕꯅꯤ꯫ ꯏꯃꯥ ꯏꯆꯥꯒꯤ ꯇꯥꯟꯖꯥ ꯌꯦꯡꯗꯨꯅ ꯃꯤꯌꯥꯝꯗ ꯂꯥꯟꯅ ꯎꯅꯅꯕ ꯍꯥꯏꯗꯨꯅ ꯀꯟꯅ ꯍꯣꯠꯅꯔꯤꯕꯅꯤ꯫ ꯏꯃꯥꯅꯅꯦ, ꯃꯥꯟꯅꯗꯅ ꯉꯁꯤ ꯐꯥꯎꯕ ꯈꯔ ꯎ, ꯈꯔ ꯎꯁꯤꯟꯅꯗ ꯂꯥꯛꯈꯤꯕꯅꯤ꯫" "ꯍꯣꯏ, ꯏꯃꯥ꯫ ꯑꯗꯣ ꯃꯣꯏꯅꯁꯨ ꯄꯪꯍꯦꯟ ꯍꯦꯟꯖꯤꯟꯕ ꯌꯥꯕ ꯅꯠꯇꯦꯗ꯫ ꯑꯩꯈꯣꯏꯒꯤ ꯈꯨꯜ ꯂꯩꯀꯥꯏ ꯑꯃ ꯄꯥꯜꯂꯤꯁꯤꯗꯤ꯫ ꯃꯣꯏꯁꯨ ꯀꯤꯔꯤꯅꯤ꯫ ꯁꯦꯟꯖꯥꯎ ꯄꯥꯏꯕ ꯃꯤꯅ ꯇꯧꯕꯗ ꯉꯝꯗꯕ ꯂꯩꯇꯕꯅꯤ꯫ ꯏꯃꯥ ꯏꯆꯥꯗꯤ ꯂꯥꯏꯔꯔꯦ꯫ ꯏꯃꯥ ꯏꯆꯥꯒꯤ ꯃꯤꯆꯪꯗ ꯀꯅꯥꯅ ꯂꯦꯞꯄꯤꯒꯗꯧꯔꯤꯕꯅꯣ? ꯃꯣꯏꯗꯤ ꯁꯦꯜꯁꯤꯡꯅ ꯂꯣꯏꯅ ꯍꯨꯝꯗꯨꯅ ꯄꯨꯈ꯭ꯔꯒꯅꯤ꯫ ꯆꯦꯛꯇ ꯆꯦꯛꯁꯤꯜꯂꯛꯂꯕꯗꯤ ꯏꯃꯥ ꯏꯆꯥ ꯑꯩꯈꯣꯏ ꯑꯍꯨꯝ ꯈꯛꯇꯅꯤ꯫ ꯑꯋꯥꯕ ꯇꯥꯔꯕ ꯃꯇꯝꯗꯁꯨ ꯀꯅꯥꯝꯇꯅ ꯃꯇꯦꯡ ꯄꯥꯡꯕꯤꯗꯕ, ꯄꯥꯝꯕꯣꯝ ꯇꯤꯡꯕꯤꯅꯕ ꯂꯩꯇꯦ꯫ ꯑꯗꯨꯅ ꯏꯕꯦꯝꯃ, ꯃꯁꯤ ꯈꯪꯅ ꯑꯩꯈꯣꯏꯅ ꯆꯠꯄ ꯐꯩ꯫ ꯃꯤꯅ ꯈꯤꯇꯗꯗ ꯃꯄꯥ ꯌꯥꯎꯗꯅ ꯌꯣꯛꯄ ꯃꯆꯥꯅ ꯀꯌꯥꯝ ꯐꯒꯗꯒꯦ ꯍꯥꯏꯕ ꯋꯥꯗꯣ ꯍꯥꯏꯅꯈꯤꯒꯅꯤ꯫ ꯍꯣꯏ ꯏꯃꯥ, ꯅꯆꯥ ꯒ꯭ꯌꯥꯟ ꯇꯥꯖꯩ꯫ ꯊꯥꯖꯁꯨ ꯃꯀꯣꯛꯇ ꯏꯟꯁꯥꯡ ꯅꯥꯄꯤ ꯌꯥꯎꯕ ꯊꯨꯝꯃꯣꯛ ꯑꯗꯨ ꯊꯥꯡꯒꯠꯇꯨꯅ ꯀꯩꯊꯦꯜ ꯇꯝꯅ ꯂꯥꯛꯏ꯫ ꯑꯁ, ꯉꯁꯤꯗꯤ ꯑꯣꯟꯊꯣꯛꯅ ꯁꯥꯈ꯭ꯔꯦꯗ꯫ ꯀꯩ ꯆꯥꯒꯦꯅ ꯑꯁꯨꯛ ꯌꯥꯝ ꯁꯥꯏꯅꯣ ꯈꯪꯗꯦꯕ꯫ ꯑꯁꯨꯝꯅ ꯍꯥꯏꯗꯨꯅ ꯊꯥꯖ ꯃꯃꯥꯏꯗ ꯇꯥꯔꯛꯂꯤꯕ ꯍꯨꯃꯥꯡ ꯑꯗꯨ ꯇꯩꯊꯣꯛꯆꯩ꯫ ꯃꯥ ꯎꯕꯗ ꯀꯩꯊꯦꯜ ꯐꯝꯕꯤ ꯅꯨꯄꯤ ꯑꯃꯅ, "ꯕꯦꯝꯃ, ꯅꯪꯕꯨ ꯀꯅꯥꯅꯣ? ꯀꯅꯥꯒꯤ ꯃꯆꯥꯅꯣ?" "ꯏꯅꯦ, ꯑꯩ ꯂꯩꯍꯥꯎꯒꯤ ꯃꯆꯥꯅꯤ꯫" "ꯍꯩꯃꯥ, ꯑꯣꯟꯊꯣꯛꯅ ꯆꯥꯎꯔꯦꯗ ꯏꯆꯥꯗꯤ, ꯂꯩꯁꯥꯕꯤ ꯐꯥꯔꯦꯅꯦꯍꯦ꯫ ꯅꯃꯥꯒꯤ ꯁꯛꯇꯨꯒ ꯍꯥꯏꯔꯨꯔꯒꯗꯤ ꯑꯁꯨꯝꯅ ꯆꯥꯎꯔꯝꯒꯅꯤ ꯍꯥꯏꯕꯒ ꯃꯥꯟꯗꯦ꯫ ꯑꯗꯨꯒ ꯑꯩꯈꯣꯏꯗꯒꯅꯦ ꯅꯣꯡꯃꯇ ꯑꯁꯨꯛ ꯀꯨꯏꯕꯁꯤ ꯅꯃꯥꯅ ꯄꯣꯠꯐꯝ ꯐꯝꯗꯨꯅ ꯏꯟꯁꯥꯡ ꯅꯥꯄꯤ ꯌꯣꯜꯂꯛꯄꯁꯤ ꯀꯔꯤꯒꯨꯝꯕꯤ ꯑꯝꯇ ꯍꯥꯏꯗꯣꯛꯇꯦꯗ꯫ ꯑꯗꯣ ꯅꯪꯕꯨ ꯀꯔꯤ ꯃꯤꯡ ꯀꯧꯒꯦ?" "ꯏꯅꯦ, ꯊꯥꯖ ꯀꯧꯏ꯫" "ꯏꯁ, ꯑꯣꯟꯊꯣꯛꯅ ꯆꯥꯟꯅꯈ꯭ꯔꯦꯗ ꯏꯆꯥꯒꯤ ꯃꯤꯡꯒ ꯁꯛꯀꯁꯦ꯫" ꯊꯥꯖ ꯅꯣꯛꯐꯦꯠ ꯇꯧꯏ꯫ ꯁꯣꯝꯗ ꯄꯥꯔꯤꯒ ꯌꯥꯏꯈꯣꯝꯕꯒꯁꯨ ꯁꯨꯝ ꯀꯩꯊꯦꯜꯗ ꯂꯥꯛꯄꯗ ꯎꯔꯦ ꯊꯥꯖꯅ ꯏꯟꯁꯥꯡ ꯅꯥꯄꯤ ꯌꯣꯟꯕꯗꯣ꯫ ꯌꯥꯏꯈꯣꯝꯕ ꯏꯟꯁꯥꯡ ꯅꯥꯄꯤ ꯌꯣꯟꯗꯨꯅ ꯂꯩꯔꯤꯕ ꯊꯥꯖꯗ ꯃꯨꯟꯅ ꯌꯦꯡꯗꯨꯅ ꯂꯩ꯫ ꯃꯗꯨꯗ ꯄꯥꯔꯤꯅ ꯍꯥꯏ, "ꯑꯣꯏ, ꯑꯣꯏ!" ꯍꯩꯃꯥ, ꯀꯧꯕꯒ ꯇꯥꯗꯦꯅꯦ ꯁꯤꯗꯤ꯫ ꯄꯨꯔꯥ ꯃꯇꯥ ꯑꯃꯅꯤ꯫ ꯑꯦ, ꯃꯁꯥ ꯅꯣꯝꯕꯁꯨ ꯈꯪꯗꯦꯅꯦ ꯁꯤꯗꯤ꯫ ꯄꯨꯔꯥ ꯃꯇꯥ ꯑꯃꯅꯤꯅꯦ꯫ ꯀꯅꯥꯅꯣ ꯃꯥꯅ ꯃꯌꯥꯗ ꯍꯌꯤꯡ ꯆꯪꯕ ꯃꯈꯩ ꯌꯦꯡꯂꯤꯁꯤꯕꯣ? ꯑꯁꯨꯝꯅ ꯍꯥꯏꯗꯨꯅ ꯄꯥꯔꯤ ꯌꯥꯏꯈꯣꯝꯕꯅ ꯌꯦꯡꯂꯤꯕ ꯑꯗꯣꯝꯗ ꯌꯦꯡꯂꯛꯏ꯫ ꯑꯗꯨꯒ, "ꯏꯇꯥꯎ, ꯀꯩꯅꯣ ꯑꯗꯨꯌꯥꯝ ꯀꯟꯅ ꯀꯧꯏꯗꯨꯕꯣ? ꯑꯩꯁꯦ ꯅꯅꯥꯛꯇ ꯅꯛꯅ ꯂꯩꯔꯤꯁꯤꯅꯤꯀꯣ꯫ ꯁꯛ, ꯑꯩꯅ ꯉꯁꯥꯏꯗꯒꯤ ꯅꯪꯉꯣꯟꯗ ꯀꯧꯕꯗꯣ ꯅꯪ ꯇꯥꯕ꯭ꯔꯣ? ꯍꯥ? ꯇꯥꯗ꯭ꯔꯗꯤ ꯅꯪꯁꯨ ꯑꯃꯨꯛꯀ ꯑꯅꯤꯔꯛ ꯁꯨꯅꯅꯕ ꯀꯧꯔꯛꯄ ꯌꯥꯗ꯭ꯔꯣ? ꯑꯣ, ꯑꯅꯤꯔꯛꯇꯤ ꯍꯥꯏꯔꯨꯅꯨ ꯏꯕꯨꯡꯉꯣ, ꯂꯤꯁꯤꯡꯂꯛꯅꯦ ꯑꯩꯅ ꯀꯧꯔꯤꯗꯣ꯫ ꯑꯗꯨꯗꯁꯨ ꯅꯠꯇꯦ, ꯅꯁꯥꯁꯨ ꯅꯣꯝꯃꯤꯕ꯫ ꯑꯗꯨ ꯐꯥꯎꯕꯗ ꯈꯪꯗꯕ ꯃꯈꯩ ꯅꯌꯥ ꯀꯥꯔꯒ ꯌꯦꯡꯂꯒ ꯂꯩꯗꯨꯕꯨ ꯀꯅꯥꯗꯅꯣꯕ, ꯍꯥ? ꯑꯁꯤꯗ ꯅꯨꯄꯤ ꯏꯟꯁꯥꯡ ꯅꯥꯄꯤ ꯌꯣꯜꯂꯤꯁꯤꯗꯔꯣ? ꯏꯇꯥꯎ, ꯃꯁꯛꯁꯦ ꯌꯥꯝ ꯐꯖꯗ꯭ꯔꯣ? ꯐꯖꯩ, ꯌꯥꯝ ꯐꯖꯩ꯫ ꯏꯇꯥꯎ, ꯑꯁꯤꯃꯗꯤ ꯅꯇꯥꯎ ꯑꯩꯒꯤ ꯑꯣꯏꯔꯒꯦ꯫ ꯅꯇꯥꯎ ꯂꯥꯏꯕꯛ ꯆꯥꯡ ꯌꯦꯡꯉꯒꯦꯍꯦ꯫" ꯄꯥꯔꯤꯁꯨ ꯍꯥꯏꯒꯦ ꯌꯥꯎꯅ ꯅꯍꯥꯟ ꯃꯈꯩꯒ ꯃꯥꯟꯅꯗꯕ ꯃꯇꯥꯎꯒꯤ ꯃꯇꯧ ꯑꯗꯨꯗ ꯍꯥꯏꯔꯤꯕꯅꯤ꯫ ꯔꯥꯖꯀꯨꯃꯥꯔ ꯌꯥꯏꯈꯣꯝꯕꯅ, "ꯇꯥꯅꯤꯡꯗꯦꯗ ꯏꯕꯣ, ꯑꯁꯤꯗꯤ ꯑꯩꯒꯤꯅꯤ꯫ ꯅꯪꯗꯤ ꯔꯥꯖꯀꯨꯃꯥꯔꯤ ꯐꯖꯕ ꯄꯥꯝꯃꯦ ꯍꯥꯏꯗꯥꯏꯅꯦ? ꯃꯗꯨ ꯑꯣꯏꯅ ꯌꯦꯡꯉꯨꯆꯣ ꯆꯠꯂꯣ꯫" "ꯈꯪꯉꯤꯗ, ꯈꯪꯉꯤꯗ꯫ ꯑꯩꯁꯨ ꯅꯇꯧꯗꯨꯗ ꯁꯨꯝ ꯂꯛꯅꯔꯤꯕꯅꯤ꯫" ꯔꯥꯖꯀꯨꯃꯥꯔ ꯌꯥꯏꯈꯣꯝꯕꯅ, "ꯂꯛꯅꯕ ꯌꯥꯝꯅ ꯍꯩꯔꯦꯗ꯫ ꯑꯗꯣ ꯏꯇꯥꯎ, ꯑꯁꯤꯒꯤ ꯃꯤꯡꯁꯤꯕꯨ ꯀꯔꯤ ꯀꯧꯖꯥꯠꯅꯣ? ꯃꯁꯛꯁꯦ ꯊꯥꯖꯒꯨꯝꯅ ꯏꯪ ꯏꯪ ꯂꯥꯎꯗ꯭ꯔꯣ?" "ꯏꯕꯨꯡꯉꯣ, ꯑꯩꯁꯦ ꯑꯃꯥꯏꯕ ꯅꯠꯇꯤꯌꯦ꯫ ꯅꯪꯒꯤ ꯃꯤꯠꯇ ꯑꯩꯁꯤꯕꯨ ꯃꯤꯇ꯭ꯔꯪ ꯍꯩꯕ ꯃꯤꯒꯁꯦ ꯍꯥꯏꯔꯞ ꯌꯦꯡꯕꯗ ꯈꯪꯕ, ꯖꯥꯗꯨꯒ ꯌꯥꯝꯅ ꯍꯩꯕ ꯑꯐꯥꯎꯕ ꯑꯃꯥꯏꯕ ꯃꯥꯜꯂꯨꯔꯕ?" ꯔꯥꯖꯀꯨꯃꯥꯔ ꯌꯥꯏꯈꯣꯝꯕꯅ, "ꯅꯨꯄꯤꯗꯧꯅ ꯁꯥꯎꯗ꯭ꯔꯁꯨ ꯁꯧ ꯁꯧ ꯂꯥꯎꯗꯕꯤꯗ ꯐꯖꯅ ꯍꯥꯏꯕ ꯌꯥꯗ꯭ꯔꯣꯗꯣ? ꯅꯪꯅ ꯑꯣꯏꯅ ꯆꯨꯝꯁꯤꯜꯂꯛꯑꯦꯅꯦ꯫ ꯈꯪꯅꯤꯡꯉꯗꯤ ꯁ꯭ꯋꯥꯏꯗ ꯂꯦꯞꯄꯒ ꯑꯩꯒꯤ ꯃꯤꯡꯁꯤ ꯀꯧꯋꯦꯅ ꯍꯥꯏꯔꯛꯀꯗꯕ ꯅꯠꯇꯦ꯫ ꯄꯥꯝꯃꯗꯤ ꯅꯨꯡꯁꯤꯔꯗꯤꯅꯦ, ꯈꯣꯏꯗꯥꯔꯗꯤꯅꯦ, ꯃꯤꯅ ꯍꯥꯟꯗ꯭ꯔꯤꯉꯩꯗ ꯐꯠ ꯐꯠ ꯆꯪꯁꯤꯜꯂꯒ ꯍꯪꯒꯗꯕ꯫ ꯑꯗꯨꯅ ꯐꯗꯧ ꯃꯥꯜꯂꯦ ꯏꯇꯥꯎ꯫ ꯁ꯭ꯋꯥꯏꯗ ꯏꯀꯥꯏꯔꯒ ꯂꯩꯕꯁꯤꯅ ꯑꯣꯏꯒꯗꯕ ꯃꯥꯟꯗꯦ꯫" ꯑꯁꯨꯝꯅ ꯍꯥꯏꯗꯨꯅ ꯅꯨꯄꯥ ꯑꯅꯤꯗꯣ ꯊꯥꯖꯒꯤ ꯄꯣꯠꯐꯝ ꯇꯝꯅ ꯂꯥꯛꯂꯝꯃꯤ꯫ ꯊꯥꯖ ꯅꯨꯄꯥ ꯑꯅꯤꯅ ꯃꯥꯒꯤ ꯄꯣꯠꯐꯝ ꯃꯥꯡ ꯑꯗꯨꯗ ꯂꯦꯞꯂꯛꯄ ꯑꯗꯨꯗ, "ꯏꯕꯨꯡ ꯑꯅꯤ, ꯀꯔꯤ ꯌꯦꯡꯁꯤꯒꯦ?" ꯌꯥꯏꯈꯣꯝꯕ ꯋꯥꯒ ꯉꯥꯡꯗꯕ ꯃꯈꯩ ꯐꯠ ꯐꯠ ꯆꯪꯂꯛꯂꯒ ꯊꯥꯖꯒꯤ ꯃꯅꯥꯛꯇ ꯂꯦꯞꯇꯨꯅ ꯊꯥꯖꯗ ꯆꯥꯗꯕ ꯃꯈꯩ ꯌꯦꯡꯗꯨꯅ ꯋꯥꯈꯜꯗ ꯑꯁꯨꯝꯅ ꯈꯟꯖꯩ, "ꯀꯩꯅꯣ ꯑꯁꯤꯕꯣ? ꯃꯤꯒꯤ ꯄꯣꯠꯐꯝ ꯑꯁꯤꯗ ꯁꯠ ꯁꯠ ꯆꯪꯁꯤꯜꯂꯛꯑꯒ ꯑꯩꯉꯣꯟꯗ ꯆꯥꯗꯕꯈꯩ ꯌꯦꯡꯉꯤꯁꯤꯕꯨ ꯑꯉꯥꯎꯕꯒ ꯑꯣꯏꯔꯖꯥꯠꯂꯣ? ꯃꯁꯛꯁꯨ ꯌꯥꯝ ꯐꯖꯩ, ꯃꯁꯥꯁꯨ ꯌꯥꯝꯅ ꯐꯩ, ꯄꯥꯈꯪꯁꯨ ꯃꯥꯜꯂꯤ꯫ ꯅꯨꯡꯉꯥꯏꯇꯦꯗ, ꯃꯁꯛ ꯐꯖꯔꯒ ꯉꯥꯎꯔ ꯃꯥꯜꯂꯤ꯫ ꯌꯥꯝ ꯅꯨꯡꯉꯥꯏꯇꯦ꯫" ꯑꯁꯨꯝꯅ ꯈꯟꯗꯨꯅ ꯂꯩꯔꯝꯃꯤ꯫ ꯑꯗꯨꯒ ꯊꯥꯖ ꯑꯃꯨꯛꯀ ꯃꯆꯤꯟ ꯊꯣꯛꯅ ꯍꯥꯏꯔꯛꯏ, "ꯏꯕꯨꯡ ꯑꯅꯤꯕꯨ ꯀꯔꯤ ꯀꯔꯤ ꯌꯦꯡꯁꯦ ꯍꯥꯏꯅꯣ? ꯀꯔꯤꯝꯇ ꯆꯥꯅꯤꯡꯕ ꯌꯥꯎꯗ꯭ꯔꯕꯣ? ꯑꯗꯨꯝ ꯍꯣꯏ ꯃꯥꯏ ꯍꯥꯏꯗꯅ ꯇꯨꯃꯤꯟꯅ ꯂꯦꯞꯇꯨꯅ ꯂꯩꯔꯤꯁꯤꯕꯣ?" "ꯀꯔꯤ ꯀꯔꯤ ꯆꯥꯅꯤꯡꯒꯦ ꯍꯥꯏꯗꯅ ꯌꯦꯡꯂꯤꯕꯅꯤꯅꯦ ꯏꯆꯟ꯫" ꯄꯥꯔꯤ ꯑꯁꯨꯝꯅ ꯍꯥꯏꯔꯒ ꯃꯇꯥꯎꯗ ꯇꯨꯃꯤꯟꯅ, "ꯏꯇꯥꯎ, ꯀꯔꯤꯅꯣ ꯅꯪꯅ ꯇꯧꯔꯤꯗꯨꯕꯣ? ꯃꯤ ꯑꯉꯥꯡꯁꯤ ꯅꯪꯅ ꯌꯦꯡꯕꯗ ꯂꯣꯏꯅ ꯇꯨꯝꯈꯤꯕ ꯇꯥꯔꯦ꯫ ꯈꯔꯗꯤ ꯈꯥꯛꯎꯗꯅ, ꯅꯨꯡꯉꯥꯏꯇꯦ꯫" ꯔꯥꯖꯀꯨꯃꯥꯔ ꯌꯥꯏꯈꯣꯝꯕ ꯈꯤꯇꯪ ꯏꯀꯥꯏꯅ, "ꯏꯇꯥꯎ, ꯅꯪꯁꯤꯁꯨꯀꯣ, ꯏꯕꯨꯡ ꯑꯅꯤꯅ ꯆꯥꯅꯤꯡꯕ ꯑꯝꯇ ꯌꯥꯎꯗ꯭ꯔꯕꯣ?" "ꯅꯠꯇꯦꯗ ꯏꯆꯜ꯫ ꯑꯗꯣ ꯏꯆꯜꯒꯤ ꯃꯤꯡꯕꯨ ꯀꯔꯤ ꯀꯧꯒꯦ?" "ꯏꯕꯨꯡ, ꯑꯩꯒꯤ ꯃꯤꯡ ꯊꯥꯖ ꯀꯧꯏ꯫" "ꯑꯣ, ꯑꯩꯅ ꯍꯥꯏꯗꯨꯅꯤꯅꯦ, ꯃꯁꯛꯁꯦ ꯊꯥꯖꯒꯨꯝꯅ ꯏꯪ ꯏꯪ ꯂꯥꯎꯅ ꯅꯤꯡꯊꯤꯖꯩ ꯍꯥꯏꯗꯅ꯫ ꯀꯔꯤꯕꯨꯅꯣ ꯏꯕꯨꯡ?" "ꯌꯥꯝ ꯐꯖꯩ ꯍꯥꯏꯒꯦ ꯇꯧꯕꯅꯤ꯫ ꯃꯤꯡꯒ ꯁꯛꯀ ꯌꯥꯝ ꯆꯥꯟꯅꯩ꯫ ꯑꯗꯣ ꯏꯆꯜꯒꯤ ꯄꯣꯠꯁꯤꯡꯁꯦ ꯄꯨꯂꯞꯇ ꯁꯦꯜ ꯀꯌꯥ ꯑꯣꯏꯗꯣꯏꯅꯣ? ꯅꯕꯨꯡ ꯂꯣꯏꯅ ꯂꯧꯖꯈ꯭ꯔꯒꯦ꯫" "ꯀꯩꯒꯤꯅꯣ ꯏꯕꯨꯡ, ꯌꯥꯝꯃꯟꯗ꯭ꯔꯣ?" "ꯏꯃꯥꯟꯅꯕꯁꯤꯡꯒ ꯆꯥꯛ ꯆꯥꯅꯒꯦ ꯍꯥꯏꯅ ꯇꯧꯕꯅꯤ꯫" ꯊꯥꯖ ꯈꯔ ꯉꯛꯂꯞ ꯇꯧꯅ, "ꯀꯩꯅꯣ, ꯆꯥꯛ ꯆꯥꯅꯕꯕꯨ ꯏꯟꯁꯥꯡ ꯅꯥꯄꯤ ꯑꯣꯏꯅ ꯆꯥꯅꯕ꯭ꯔꯣ?" ꯍꯟꯗꯛꯇꯤ ꯄꯥꯔꯤꯅ ꯑꯣꯏꯅ ꯑꯣꯛꯂꯒ ꯈꯨꯝꯂꯛꯏ, "ꯉꯥꯎꯔꯕꯅꯤ ꯏꯕꯦꯝꯃ ꯃꯥꯁꯦ꯫ ꯃꯥꯁꯦ ꯂꯩꯕꯥꯛ ꯑꯁꯤꯒꯤ ꯔꯥꯖꯀꯨꯝ..." ꯄꯥꯔꯤꯅ ꯋꯥꯗꯨ ꯂꯣꯏꯕ ꯅꯪꯗ꯭ꯔꯤꯉꯩꯗ ꯔꯥꯖꯀꯨꯃꯥꯔ ꯌꯥꯏꯈꯣꯝꯕꯅ ꯄꯥꯔꯤꯒꯤ ꯃꯆꯤꯟꯗꯨ ꯃꯦꯜꯂꯤ, ꯑꯗꯨꯒ, "ꯅꯠꯇꯦꯗ, ꯑꯩꯈꯣꯏ ꯏꯃꯨꯡꯒꯤ ꯆꯥꯅꯅꯕꯅꯦ꯫ ꯁꯣꯏꯗꯅ ꯍꯥꯏꯈꯤꯕꯅꯦ꯫ ꯌꯥꯔꯦ, ꯌꯥꯔꯦ, ꯊꯥꯗꯣꯛꯁꯦ, ꯑꯩ ꯁꯣꯔ ꯐꯨꯜꯂꯦ꯫ ꯅꯪ ꯑꯩ ꯍꯥꯠꯂꯒꯦ ꯍꯥꯏꯔꯕ? ꯁꯤ ꯅꯨꯄꯥꯁꯤꯕꯨ ꯀꯩꯅꯣ, ꯉꯥꯎꯔꯕ ꯀꯩꯅꯣ?" "ꯑꯗꯣ ꯏꯕꯨꯡ, ꯁꯦꯜꯗꯤ ꯏꯕꯨꯡꯅ ꯀꯌꯥꯅꯣ ꯈꯔ ꯑꯗꯨꯝ ꯄꯤꯕꯤꯔꯝꯃꯣ꯫" ꯔꯥꯖꯀꯨꯃꯥꯔ ꯌꯥꯏꯈꯣꯝꯕ ꯁꯦꯜ ꯈꯔ ꯄꯨꯊꯣꯛꯂꯒ ꯄꯤ꯫ "ꯏꯕꯨꯡ, ꯁꯤꯗꯤ ꯌꯥꯝ ꯌꯥꯝꯃꯜꯂꯦ꯫" "ꯀꯥꯏꯗꯦ, ꯀꯥꯏꯗꯦ, ꯄꯣꯠ ꯃꯌꯥꯝꯁꯤꯒ ꯍꯥꯏꯔꯗꯤ ꯌꯥꯝꯃꯟꯗ꯭ꯔꯕꯅꯤ꯫" "ꯑꯗꯣ ꯏꯕꯨꯡ, ꯁꯤꯗꯤ ꯌꯥꯝꯅ ꯌꯥꯝꯃꯜꯂꯦ꯫ ꯑꯗꯨꯅ ꯁꯤꯗꯤ ꯂꯧꯁꯤꯟꯕꯤꯈ꯭ꯔꯣ꯫" "ꯍꯣꯏ, ꯍꯣꯏ꯫ ꯏꯆꯜꯕꯨ ꯀꯥꯏꯋꯥꯏꯗꯩꯅꯣ?" "ꯑꯩꯕꯨꯗꯤ ꯀꯩꯊꯦꯜꯒꯤ ꯃꯃꯥꯡ ꯄꯥꯡꯅ ꯆꯠꯂꯒ ꯂꯩꯔꯦ꯫ ꯑꯗꯣ ꯏꯕꯨꯡꯈꯣꯏꯗꯤ?" "ꯑꯩꯗꯤ ꯆꯤꯡꯌꯥꯈꯨꯜꯗꯒꯤꯅꯤ꯫" "ꯑꯣ, ꯑꯗꯨꯗꯤ ꯑꯩꯈꯣꯏ ꯑꯃꯨꯛ ꯆꯠꯂꯨꯈꯤꯒꯦ꯫ ꯏꯆꯜ, ꯍꯌꯦꯡ ꯑꯃꯨꯛ ꯊꯦꯡꯅꯁꯦ꯫" ꯑꯁꯨꯝꯅ ꯍꯥꯏꯗꯨꯅ ꯔꯥꯖꯀꯨꯃꯥꯔ ꯌꯥꯏꯈꯣꯝꯕ ꯑꯃꯗꯤ ꯃꯥꯒꯤ ꯃꯔꯨꯞ ꯄꯥꯔꯤ ꯆꯠꯈ꯭ꯔꯦ꯫ ꯊꯥꯖ ꯃꯥꯗꯤ ꯌꯥꯏꯈꯣꯝꯕ ꯃꯍꯥꯛ ꯑꯁꯤ ꯔꯥꯖꯀꯨꯃꯥꯔ ꯑꯃꯅꯤ ꯍꯥꯏꯕ ꯈꯪꯂꯝꯗꯦ꯫ ꯔꯥꯖꯀꯨꯃꯥꯔ ꯌꯥꯏꯈꯣꯝꯕꯅ ꯑꯆꯝꯕ ꯃꯤꯑꯣꯏꯒꯨꯝꯅ ꯐꯤꯖꯦꯠ ꯁꯦꯠꯄ ꯑꯃꯗꯤ ꯏꯆꯝ ꯆꯝꯕ ꯃꯑꯣꯡ ꯃꯇꯧ ꯑꯣꯏꯕꯅꯤꯅ꯫ ꯑꯗꯨꯒ ꯊꯥꯖ ꯃꯥꯁꯨ ꯃꯈꯣꯏꯒꯤ ꯂꯩꯕꯥꯛꯀꯤ ꯅꯤꯡꯊꯧꯒꯤ ꯃꯆꯥꯅꯨꯄꯥ ꯑꯃ ꯂꯩ ꯍꯥꯏꯕꯒꯤ ꯋꯥꯔꯤꯗꯤ ꯃꯥꯁꯨ ꯃꯃꯥꯅ ꯂꯤꯕꯗꯒꯤ ꯇꯥꯈ꯭ꯔꯕꯅꯤ꯫ ꯃꯥꯁꯨ ꯄꯣꯠꯆꯩꯁꯤꯡ ꯑꯗꯨ ꯂꯣꯏꯁꯤꯟꯗꯨꯅ ꯃꯌꯨꯝꯗ ꯍꯜꯂꯛꯂꯦ꯫ ꯃꯌꯨꯝꯗ ꯍꯜꯂꯛꯄꯒꯤ ꯂꯝꯕꯤꯗꯅꯤ ꯊꯦꯕꯣ ꯊꯥꯖꯗ ꯀꯥꯔꯟ ꯇꯥꯕ ꯑꯃꯗꯤ ꯎꯁꯤꯠ ꯊꯑꯣꯏꯗꯕ ꯇꯧꯔꯛꯂꯝꯃꯤ꯫ ꯃꯗꯨ ꯎꯕꯗ ꯊꯥꯖ ꯑꯗꯨꯃꯛ ꯃꯥꯟꯅꯗꯅ ꯃꯌꯨꯝꯗ ꯍꯜꯂꯛꯂꯝꯃꯤ꯫ ꯑꯗꯨꯕꯨ ꯃꯍꯥꯛ ꯃꯃꯥꯗꯗꯤ ꯊꯦꯕꯣꯅ ꯀꯥꯔꯟ ꯇꯥꯔꯛꯏ ꯍꯥꯏꯕꯁꯤ ꯇꯝꯖꯗꯦ꯫ ꯃꯁꯤ ꯍꯥꯏꯔꯨꯔꯕꯗꯤ ꯃꯃꯥꯅ ꯀꯩꯊꯦꯜꯗ ꯊꯣꯛꯀꯦ ꯍꯥꯏꯕ ꯌꯥꯔꯛꯂꯔꯣꯏ꯫ ꯃꯃꯥꯅ ꯉꯝꯗ ꯉꯝꯗ ꯀꯩꯊꯦꯜ ꯊꯣꯛꯄ ꯑꯗꯨꯁꯨ ꯊꯥꯖ ꯃꯥꯅ ꯄꯥꯝꯂꯝꯗꯦ꯫ ꯀꯩꯊꯦꯜ ꯊꯣꯛꯇ꯭ꯔꯦ ꯈꯜꯂꯒꯅ ꯈꯨꯜ ꯑꯗꯨꯗ ꯊꯕꯛ ꯏꯪꯈꯥꯡ, ꯁꯨꯐꯝ ꯅꯣꯝꯐꯝꯁꯨ ꯑꯃꯠꯇ ꯂꯩꯔꯝꯗꯦ꯫ ꯃꯔꯝ ꯑꯁꯤꯅ ꯊꯥꯖ ꯃꯃꯥꯗ ꯇꯝꯗꯕꯅꯤ꯫ ꯑꯁꯨꯝꯅ ꯃꯇꯝ ꯈꯔ ꯈꯖꯤꯛꯇꯤ ꯍꯧꯖꯤꯟꯈ꯭ꯔꯦ꯫ ꯔꯥꯖꯀꯨꯃꯥꯔ ꯌꯥꯏꯈꯣꯝꯕ ꯃꯥꯁꯨ ꯅꯨꯡꯇꯤꯒꯤ ꯀꯩꯊꯦꯜꯗ ꯂꯥꯛꯇꯨꯅ ꯊꯥꯖꯒꯤ ꯄꯣꯠ ꯅꯨꯡꯇꯤꯒꯤ ꯂꯩꯕꯤꯔꯝꯃꯤ꯫ ꯃꯁꯤꯗꯁꯨ ꯅꯠꯇꯅ ꯊꯥꯖꯒ ꯃꯥꯒꯁꯨ ꯁꯨꯝ ꯁꯨꯝ ꯅꯛꯁꯤꯟꯅꯕ ꯍꯦꯜꯂꯛꯂꯦ, ꯑꯗꯨꯒ ꯅꯨꯡꯁꯤ ꯂꯝꯕꯤꯗꯁꯨ ꯑꯅꯤꯗꯨ ꯈꯣꯡꯗꯥꯕ ꯍꯧꯔꯛꯂꯦ꯫ ꯑꯗꯨꯕꯨ ꯉꯁꯤꯁꯨ ꯊꯥꯖ ꯃꯥꯗꯤ ꯌꯥꯏꯈꯣꯝꯕꯕꯨ ꯔꯥꯖꯀꯨꯃꯥꯔꯅꯤ ꯍꯥꯏꯕ ꯊꯥꯖꯔꯝꯗꯦ꯫ ꯑꯁꯨꯝꯅ ꯀꯩꯊꯦꯜꯗꯅꯤ ꯔꯥꯖꯀꯨꯃꯥꯔ ꯌꯥꯏꯈꯣꯝꯕꯅ, "ꯊꯥꯖ, ꯄꯣꯠꯁꯤ ꯂꯣꯏꯁꯤꯜꯂꯣ꯫ ꯊꯦꯡꯗ꯭ꯔꯤꯉꯩꯗ, ꯃꯝꯗ꯭ꯔꯤꯉꯩꯗꯅꯦ ꯑꯩ ꯅꯣꯏ ꯌꯨꯝ ꯐꯥꯎꯕ ꯊꯤꯟꯕꯤꯔꯝꯃꯒꯦ꯫" "ꯇꯜꯂꯤꯗ ꯏꯕꯨꯡ, ꯈꯨꯜꯒꯤ ꯏꯕꯨꯡ ꯏꯄ꯭ꯋꯥꯁꯤꯡꯅ ꯎꯔꯒ ꯂꯥꯟꯅ ꯂꯧꯒꯅꯤꯌꯦ꯫ ꯑꯃꯨꯛ ꯏꯔꯥꯜ ꯁꯤꯕꯤꯔꯅꯤꯌꯦ꯫" "ꯀꯩꯒꯤ ꯁꯤꯗꯣꯏꯅꯣ?" "ꯑꯩꯗꯤ ꯂꯨꯈ꯭ꯔꯥꯕꯤ ꯃꯆꯥꯅꯤ꯫ ꯑꯩꯒꯤꯗꯃꯛꯇ ꯄꯥꯝꯕꯣꯝ ꯇꯤꯡꯕꯤꯅꯕ ꯀꯅꯥ ꯂꯩꯇꯦ꯫ ꯑꯗꯨꯒ ꯈꯨꯜ ꯑꯃꯗꯤ ꯂꯩꯀꯥꯏꯒꯤ ꯃꯤꯑꯣꯏꯁꯤꯡꯅ ꯑꯩꯈꯣꯏꯕꯨ ꯂꯣꯏꯅ ꯍꯟꯊꯅ ꯌꯦꯡꯕꯤ꯫ ꯅꯪꯒꯤꯗꯃꯛꯇ ꯑꯩ ꯂꯩꯔꯤꯁꯤꯗꯤ, ꯀꯅꯥꯅ ꯀꯩꯗꯧꯕ ꯉꯝꯗꯣꯏꯅꯣ?" "ꯑꯗꯨ ꯑꯣꯏꯔꯁꯨ ꯌꯨꯝꯗ ꯊꯤꯟꯕꯗꯤ ꯊꯤꯟꯕꯤꯒꯅꯨ꯫" "ꯍꯣꯏ, ꯍꯣꯏ, ꯅꯪꯅ ꯌꯥꯗ꯭ꯔꯕꯅꯤꯅ꯫ ꯑꯗꯣ ꯅꯪ ꯑꯩ ꯅꯠꯇꯕ ꯑꯇꯣꯞꯄ ꯅꯨꯄꯥ ꯑꯃꯠꯇ ꯌꯦꯡꯒꯅꯨꯀꯣ꯫" "ꯀꯩꯒꯤꯅꯣ ꯍꯥꯏꯁꯦ?" "ꯑꯩꯗꯤ ꯅꯪ ꯌꯥꯝꯅ ꯅꯨꯡꯁꯤ, ꯑꯗꯨꯒꯤ꯫" "ꯅꯨꯡꯁꯤꯔꯗꯤ ꯑꯩꯒꯤ ꯑꯄꯥꯝꯕꯗ ꯌꯦꯠꯂꯣꯏ ꯍꯥꯏꯗꯣꯏ ꯅꯠꯇ꯭ꯔꯣ? ꯅꯨꯡꯁꯤꯕꯗꯤ ꯀꯠꯊꯣꯛꯇꯧꯕ ꯅꯠꯇ꯭ꯔꯕ?" "ꯀꯔꯤꯒꯤ ꯅꯨꯡꯁꯤꯕ ꯀꯠꯊꯣꯛꯄ? ꯑꯩꯒꯤꯗꯤꯅꯦ, ꯑꯩꯒꯤ ꯑꯣꯏꯒꯗꯕ ꯑꯃꯠꯇ ꯃꯤꯅꯅꯦ, ꯂꯝꯂꯥꯟꯕ ꯑꯃꯠꯇꯅ ꯃꯃꯤꯠꯅ ꯐꯥꯎꯕꯗ ꯀꯟꯅ ꯌꯦꯡꯕ ꯌꯥꯔꯣꯏ꯫ ꯑꯩꯒꯤ ꯊꯋꯥꯏꯃꯛꯅꯤ ꯈꯟꯖꯔꯤꯕ ꯅꯪꯕꯨ ꯂꯝꯂꯥꯟꯕ ꯀꯅꯥꯒ ꯂꯩꯔꯒ ꯀꯔꯝꯅ ꯅꯨꯡꯉꯥꯏꯗꯣꯏꯅꯣ? ꯃꯗꯨꯗꯤꯅꯦ, ꯑꯩ ꯁꯨꯡꯉꯝ ꯉꯝꯃꯣꯏ꯫ ꯑꯗꯨꯒ ꯀꯔꯤꯒꯨꯝꯕ ꯅꯪꯅ ꯑꯇꯣꯞꯄ ꯀꯣꯏꯔꯝꯕꯒ ꯊꯣꯛꯂꯕ, ꯑꯩꯗꯤꯅꯦ, ꯁꯤꯃꯤꯟꯅꯒꯗꯕꯅꯤ꯫" "ꯏꯁ, ꯀꯤꯖꯔꯦꯗ꯫ ꯑꯩꯅ ꯁꯣꯝꯗ ꯅꯨꯄꯥ ꯃꯌꯥꯝ ꯑꯃ ꯀꯣꯏꯒꯦꯅ ꯇꯧꯔꯒ꯫" "ꯏꯁ, ꯏꯁ, ꯑꯩꯅ ꯁꯣꯝꯗ ꯅꯨꯄꯥ ꯃꯌꯥꯝ ꯀꯣꯏꯒꯦ ꯇꯧꯔꯒ ꯀꯥꯏꯅ꯫ ꯅꯪꯅꯦ, ꯅꯌꯨꯝ ꯌꯧꯅꯅꯕ ꯈꯨꯅꯝꯁꯤꯅ ꯊꯥꯖꯤꯜꯂꯛꯎꯔꯕ?" "ꯏꯁ, ꯉꯝꯕꯨ ꯉꯝꯒꯗ꯭ꯔꯣ ꯍꯥ?" "ꯉꯝꯃꯣꯏꯗ, ꯀꯥꯏꯗꯩꯅꯣ? ꯅꯪꯅ ꯍꯦꯛꯇꯪ ꯍꯥꯏꯕꯗ ꯑꯩꯅ ꯁꯣꯝꯗ ꯀꯤꯔꯦ, ꯑꯗꯨꯒ꯫" "ꯍꯣ, ꯑꯗꯨꯅꯤꯗꯅ꯫ ꯑꯗꯣ ꯑꯩ ꯆꯠꯂꯒꯦ꯫" "ꯍꯣꯏ, ꯍꯣꯏ, ꯐꯖꯅ ꯆꯠꯂꯨꯀꯣ꯫" "ꯎꯝ, ꯑꯗꯣ ꯏꯕꯨꯡꯁꯨ ꯍꯜꯂꯣꯀꯣ꯫" ꯑꯁꯨꯝꯅ ꯍꯥꯏꯗꯨꯅ ꯊꯥꯖ ꯃꯌꯨꯝ ꯃꯥꯏꯀꯩ ꯄꯥꯡꯂꯛꯂꯦ꯫ ꯊꯥꯖꯅ ꯆꯠꯈꯤꯕꯗꯨ ꯎꯕꯗ ꯄꯥꯔꯤ ꯔꯥꯖꯀꯨꯃꯥꯔ ꯌꯥꯏꯈꯣꯝꯕꯒꯤ ꯃꯅꯥꯛꯇ ꯂꯥꯛꯇꯨꯅ, "ꯏꯇꯥꯎ, ꯍꯜꯂꯁꯤꯔꯥ?" "ꯎꯝ, ꯍꯜꯂꯁꯤ꯫" "ꯍꯣꯏꯗꯤ ꯍꯥꯏ, ꯆꯠꯅꯅꯕ ꯇꯧꯔꯤꯁꯤꯗꯅ꯫ ꯅꯃꯤꯠꯇꯣ ꯃꯤ ꯑꯉꯥꯡꯁꯤꯗ ꯑꯗꯨꯝ ꯌꯦꯡꯉꯒ ꯂꯩꯔꯤꯗꯨꯕꯨ꯫ ꯃꯤꯅꯦ, ꯆꯠꯐꯝꯒ ꯈꯪꯗꯗꯅ ꯏꯀꯥꯏꯗꯅ ꯈꯨꯗꯤ ꯊꯤꯕ ꯇꯥꯔꯦ꯫" "ꯏꯁ, ꯏꯇꯥꯎ, ꯅꯪꯁꯤꯅ ꯃꯔꯣꯜ ꯑꯃ꯫ ꯑꯗꯣ, ꯍꯌꯦꯡꯗꯤ ꯑꯇꯣꯞꯄ ꯂꯩꯕꯥꯛꯇ ꯀꯣꯏꯔꯨꯁꯤꯗꯅ꯫ ꯅꯨꯄꯤ ꯃꯁꯛ ꯐꯖꯕꯤ ꯌꯥꯝ ꯂꯩ ꯍꯥꯏꯅ ꯇꯥꯏ꯫" "ꯑꯩ ꯌꯥꯔꯣꯏꯗ꯫" "ꯀꯩꯒꯤ ꯌꯥꯗꯕ? ꯅꯪꯒꯤ ꯊꯕꯛ ꯑꯩꯅ ꯅꯨꯡꯇꯤꯒꯤ ꯆꯠꯃꯤꯟꯅꯕ ꯅꯠꯇ꯭ꯔꯣ? ꯑꯗꯨꯗꯤ ꯑꯩꯅ ꯍꯥꯏꯕ ꯋꯥꯁꯨ ꯌꯥꯕ ꯌꯥꯏ ꯀꯩꯅꯣ꯫ ꯑꯁꯨꯛ ꯀꯨꯏꯅ ꯄꯨꯜꯂꯛꯑꯒ ꯅꯤꯡꯊꯧ ꯃꯆꯥꯅꯤ ꯍꯥꯏꯗꯅ ꯀꯔꯤꯝꯇ ꯀꯥꯟꯅꯕ ꯐꯪꯕ ꯅꯠꯇꯦ꯫ ꯑꯗꯨꯅꯅꯦ, ꯍꯌꯦꯡꯁꯤꯃꯗꯤ ꯆꯠꯃꯤꯟꯅꯔꯨꯔꯁꯦ꯫" "ꯍꯣꯏ, ꯍꯣꯏ, ꯆꯠꯂꯨꯔꯁꯦ꯫ ꯑꯗꯣ, ꯉꯟꯅꯗꯤ ꯍꯜꯂꯛꯁꯤꯀꯣ꯫ ꯑꯩ ꯊꯥꯖ ꯎꯗ꯭ꯔꯗꯤ ꯋꯥꯈꯜ ꯅꯨꯡꯉꯥꯏꯐꯝ ꯈꯪꯗꯦꯕ꯫" "ꯑꯗꯨꯗꯤ ꯈꯪꯗꯦꯍꯦ, ꯑꯩ ꯍꯌꯦꯡ ꯌꯦꯡꯉꯁꯤꯀꯣ꯫ ꯀꯩꯅꯣ ꯊꯣꯛꯄ ꯊꯣꯛꯄ꯫ ꯍꯣꯏ, ꯍꯣꯏ, ꯆꯠꯂꯁꯦ꯫" ꯑꯁꯨꯝꯅ ꯍꯥꯏꯅꯗꯨꯅ ꯄꯥꯔꯤ ꯑꯃꯗꯤ ꯔꯥꯖꯀꯨꯃꯥꯔ ꯌꯥꯏꯈꯣꯝꯕ ꯀꯣꯅꯨꯡ ꯇꯝꯅ ꯈꯣꯡꯁꯥꯟꯈ꯭ꯔꯦ꯫ ꯃꯊꯪꯒꯤ ꯅꯨꯃꯤꯠꯅꯤ ꯔꯥꯖꯀꯨꯃꯥꯔ ꯌꯥꯏꯈꯣꯝꯕ ꯑꯃꯗꯤ ꯃꯥꯒꯤ ꯃꯇꯥꯎꯒꯤ ꯑꯇꯣꯞꯄ ꯂꯩꯕꯥꯛꯇ ꯆꯠꯅꯅꯕ ꯊꯣꯔꯛꯂꯦ꯫ ꯄꯥꯔꯤꯅ, "ꯀꯩꯅꯣ ꯏꯇꯥꯎ, ꯉꯁꯤꯁꯤꯕꯨ ꯀꯩ ꯅꯨꯃꯤꯠꯅꯣ? ꯔꯥꯖꯀꯨꯃꯥꯔꯒꯤ ꯐꯤꯖꯣꯜꯒ ꯁꯦꯠꯂꯛꯏꯁꯤꯕꯨ, ꯉꯁꯤꯁꯦ ꯅꯨꯃꯤꯠꯁꯤꯕꯨ ꯀꯗꯣꯝꯗꯒꯤ ꯊꯣꯔꯛꯄꯖꯥꯠꯅꯣ?" "ꯏꯄꯛ ꯄꯛꯇ꯭ꯔꯕ ꯑꯩꯒꯤ ꯐꯤꯖꯣꯜꯁꯤꯕꯨ ꯏꯇꯥꯎ?" "ꯄꯛꯏꯗ, ꯄꯛꯏꯗ, ꯔꯥꯖꯀꯨꯃꯥꯔꯤꯅꯒ ꯎꯔꯕꯗꯤ ꯐꯥꯈꯤꯗꯅꯀꯣ ꯑꯃꯨꯛ꯫" "ꯌꯥꯔꯦꯗ ꯏꯇꯥꯎ, ꯈꯗꯥꯡ ꯅꯣꯝꯃꯒ ꯂꯩꯔꯅꯨ, ꯆꯠꯁꯤꯗꯅ꯫" ꯑꯁꯨꯝꯅ ꯍꯥꯏꯗꯨꯅ ꯑꯅꯤꯗꯨ ꯁꯒꯣꯜ ꯊꯧꯗꯨꯅ ꯂꯩꯕꯥꯛ ꯑꯗꯨ ꯊꯥꯗꯣꯛꯇꯨꯅ ꯈꯣꯡꯁꯥꯟꯕ ꯍꯧꯈ꯭ꯔꯦ꯫ ꯃꯈꯣꯏꯅ ꯆꯠꯂꯤꯕ ꯂꯩꯕꯥꯛ ꯑꯗꯨ ꯎꯃꯪ ꯑꯃ ꯐꯥꯎꯗꯨꯅ ꯆꯠꯄ ꯂꯝꯕꯤꯅꯤ꯫ ꯌꯧꯔꯕꯗ ꯑꯅꯤꯗꯨ ꯀꯣꯏꯕ ꯌꯥꯕ ꯃꯐꯝ ꯀꯌꯥ ꯑꯃ ꯄꯥꯔꯤꯅ ꯔꯥꯖꯀꯨꯃꯥꯔ ꯌꯥꯏꯈꯣꯝꯕꯕꯨ ꯄꯨꯗꯨꯅ ꯌꯨꯝ ꯑꯃꯗ ꯆꯪꯂꯛꯂꯝꯃꯤ꯫ ꯄꯥꯔꯤ ꯎꯕꯗ ꯌꯨꯝ ꯑꯗꯨꯒꯤ ꯑꯍꯜ ꯑꯣꯏꯔꯕꯤ ꯅꯨꯄꯤ ꯑꯃꯅ, "ꯏꯁꯨ ꯄꯥꯔꯤ, ꯅꯪ ꯂꯥꯛꯂꯤꯕ꯭ꯔꯣ?" "ꯍꯣꯏ ꯑꯕꯣꯛ, ꯂꯥꯛꯏꯅꯦ꯫" "ꯑꯅꯥ ꯑꯌꯦꯛꯀ ꯌꯥꯎꯗꯕ ꯅꯠꯇ꯭ꯔꯣ?" "ꯌꯥꯎꯗꯦꯗ ꯑꯕꯣꯛ꯫" "ꯑꯗꯣ ꯅꯪꯒ ꯂꯥꯛꯃꯤꯟꯅꯔꯤꯕ ꯑꯁꯤꯅ ꯔꯥꯖꯀꯨꯃꯥꯔ?" "ꯎꯝ, ꯑꯩꯈꯣꯏ ꯂꯩꯕꯥꯛꯀꯤ ꯅꯤꯡꯊꯧꯒꯤ ꯃꯆꯥ, ꯑꯩꯒꯤ ꯃꯔꯨꯞ ꯔꯥꯖꯀꯨꯃꯥꯔ ꯌꯥꯏꯈꯣꯝꯕ ꯍꯥꯏꯕꯗꯨꯅꯦ ꯑꯕꯣꯛ꯫" "ꯑꯗꯣ ꯑꯕꯣꯛ, ꯑꯩꯈꯣꯏꯒ ꯑꯥꯗ ꯄꯨꯟꯅ ꯂꯩꯔꯨꯔꯁꯦ꯫ ꯏꯃꯥꯅ ꯌꯥꯔꯒꯗꯤ ꯏꯕꯣꯛ ꯄꯨꯔꯛꯑꯣ ꯍꯥꯏꯅ ꯍꯥꯏꯔꯛꯑꯦ꯫" "ꯑꯕꯣꯛꯅꯦ, ꯌꯨꯝꯁꯤꯗ ꯁꯨꯝ ꯃꯇꯝ ꯈꯔ ꯂꯩꯈꯤꯒꯦꯗ꯫ ꯑꯗꯣ ꯅꯣꯏꯕꯨ ꯁꯤꯗ ꯑꯆꯥ ꯑꯊꯛ ꯈꯔ ꯆꯥꯔꯨꯈꯤꯁꯤꯅꯦ꯫" "ꯌꯥꯔꯅꯤꯗ ꯑꯕꯣꯛ, ꯑꯩꯈꯣꯏ ꯑꯃꯨꯛ ꯆꯠꯈ꯭ꯔꯒꯦ, ꯅꯠꯇ꯭ꯔꯕꯗꯤ ꯊꯦꯡꯉꯅꯤ꯫" "ꯅꯇꯥꯎ ꯔꯥꯖꯀꯨꯃꯥꯔꯁꯦ ꯀꯔꯤꯝꯇ ꯄꯤꯖꯗ꯭ꯔꯦꯅꯦ ꯇꯧꯔꯤꯁꯦ꯫ ꯌꯨꯝꯂꯩ ꯀꯩꯔꯩ ꯑꯁꯤꯁꯨ ꯀꯔꯤꯝꯇ ꯍꯩꯅꯔꯝꯃꯔꯣꯏꯗ꯫" "ꯑꯕꯣꯛ, ꯀꯩꯝꯇ ꯇꯧꯗꯦꯗ꯫ ꯑꯕꯣꯛꯈꯣꯏ ꯁ꯭ꯋꯥꯏꯁꯦ ꯌꯥꯝꯅ ꯐꯖꯩ꯫ ꯌꯥꯝꯅꯁꯨ ꯏꯪꯅ ꯆꯤꯛꯂꯒ ꯂꯩꯕ ꯅꯨꯡꯉꯥꯏꯒꯗꯕ ꯃꯥꯜꯂꯦ, ꯀꯣꯅꯨꯡꯗ ꯂꯩꯕꯗꯒꯤ ꯍꯦꯟꯅ꯫" ꯄꯥꯔꯤ ꯃꯇꯥꯎ ꯔꯥꯖꯀꯨꯃꯥꯔꯒꯤ ꯋꯥꯍꯩꯗꯨ ꯇꯥꯕꯗ ꯐꯥꯒꯤ ꯇꯧꯗꯨꯅ ꯃꯕꯣꯛꯇ, "ꯑꯕꯣꯛ, ꯃꯥꯗꯤꯅꯦ, ꯃꯃꯤꯡꯒꯤ ꯔꯥꯖꯀꯨꯃꯥꯔꯅꯤ꯫ ꯃꯥꯗꯤ ꯈꯨꯜꯂꯛꯄꯅꯤ꯫ ꯑꯗꯨꯅ ꯔꯥꯖꯀꯨꯃꯥꯔ ꯑꯃꯠꯇꯒꯤ ꯃꯒꯨꯟ ꯆꯦꯟꯗꯕꯅꯤ꯫ ꯉꯁꯤꯇꯪꯅꯤ ꯃꯥꯅ ꯔꯥꯖꯀꯨꯃꯥꯔꯒꯤ ꯐꯤꯖꯣꯜꯒ ꯁꯦꯠꯂꯛꯂꯤꯕꯁꯦ꯫" ꯔꯥꯖꯀꯨꯃꯥꯔ ꯌꯥꯏꯈꯣꯝꯕꯅ, "ꯌꯥꯔꯦ, ꯌꯥꯔꯦ, ꯅꯪꯒꯤ ꯈꯗꯥꯡ ꯅꯣꯝꯕꯤꯗꯣ ꯇꯧꯔꯅꯨ꯫ ꯍꯣꯏ, ꯍꯣꯏ, ꯍꯣꯏ꯫ ꯑꯗꯣ ꯑꯕꯣꯛ, ꯁꯦ, ꯏꯃꯥꯅ ꯄꯤꯔꯛꯄꯅꯤ꯫" "ꯍꯣꯏ, ꯍꯣꯏ, ꯍꯣꯏ, ꯅꯣꯏꯁꯨ ꯐꯖꯅ ꯆꯠꯂꯣꯀꯣ꯫" ꯑꯅꯤꯗꯣ ꯁꯒꯣꯜ ꯊꯧꯔꯛꯂꯦ꯫ ꯔꯥꯖꯀꯨꯃꯥꯔ ꯌꯥꯏꯈꯣꯝꯕꯅ, "ꯏꯇꯥꯎ, ꯃꯐꯝꯁꯦ ꯌꯥꯝ ꯐꯖꯗ꯭ꯔꯣ? ꯑꯗꯨꯅ ꯈꯔ ꯀꯣꯏꯈꯤꯁꯤ꯫" "ꯍꯣꯏ, ꯌꯥꯏ ꯏꯇꯥꯎ꯫ ꯑꯗꯣ ꯍꯧꯖꯤꯛꯀꯤ ꯑꯍꯜꯗꯨꯕꯨ ꯀꯅꯥꯅꯣ? ꯅꯪꯒ ꯑꯩꯒ ꯑꯁꯨꯛ ꯀꯨꯏꯅ ꯄꯨꯜꯂꯛꯄꯁꯤꯗ ꯅꯪ ꯑꯩꯉꯣꯟꯗ ꯀꯩꯝꯇ ꯍꯥꯏꯗꯕ?" "ꯏꯁ, ꯀꯩꯁꯨ ꯂꯩꯇꯕ ꯋꯥꯁꯤꯕꯨ ꯀꯥꯎꯕꯨ ꯀꯥꯎꯔꯦ꯫ ꯑꯩꯁꯨ ꯉꯔꯥꯡ ꯏꯃꯥꯅ ꯄꯥꯎ ꯆꯦꯜꯂꯛꯄꯗ ꯅꯤꯡꯁꯤꯡꯉꯛꯄꯅꯤ꯫ ꯑꯩꯈꯣꯏ ꯏꯃꯥ ꯄꯣꯛꯄ ꯏꯕꯣꯛꯅꯤ꯫" "ꯅꯨꯄꯥ ꯑꯝꯇ ꯌꯥꯎꯗꯕ ꯍꯥꯏꯁꯦ?" "ꯎꯝ, ꯌꯥꯎꯗꯦ꯫ ꯑꯩꯈꯣꯏ ꯏꯃꯥ ꯃꯊꯟꯇꯅꯤ꯫" "ꯑꯣ꯫" ꯑꯁꯨꯝꯅ ꯑꯅꯤꯗꯨ ꯐꯖ ꯐꯖꯕ ꯃꯐꯝ ꯀꯌꯥ ꯀꯣꯏꯅ ꯆꯠꯇꯨꯅ ꯌꯦꯡꯂꯝꯃꯤ꯫ ꯃꯗꯨꯗ ꯄꯥꯠꯇ ꯊꯔꯣ ꯊꯝꯕꯥꯜꯅ ꯍꯥꯏꯅ ꯍꯨꯝꯅ ꯃꯅꯤꯡ ꯇꯝꯅ ꯁꯥꯠꯄꯗꯨ ꯎꯕꯗ ꯔꯥꯖꯀꯨꯃꯥꯔ ꯌꯥꯏꯈꯣꯝꯕꯅ, "ꯏꯇꯥꯎ, ꯊꯔꯣ ꯊꯝꯕꯥꯜ ꯃꯌꯥꯝ ꯑꯁꯤꯗꯤ ꯐꯖꯗ꯭ꯔꯣ? ꯁꯤꯒꯤ ꯄꯥꯠꯁꯦ ꯐꯖꯅ ꯐꯖꯩ꯫ ꯁꯤꯒꯤ ꯃꯐꯝ ꯑꯁꯤꯗ ꯅꯣꯡꯃ ꯊꯥꯖꯕꯨ ꯄꯨꯔꯛꯂꯒ ꯌꯦꯡꯍꯟꯗꯕ ꯌꯥꯗꯦ꯫" "ꯀꯔꯤꯕ ꯏꯇꯥꯎ?" "ꯀꯩꯝ ꯍꯥꯏꯗꯦꯗ ꯏꯇꯥꯎ, ꯌꯥꯝ ꯐꯖꯩ ꯍꯥꯏꯕꯅꯤ꯫ ꯑꯩꯁꯨ ꯅꯥ ꯄꯪꯗꯕꯅꯤꯅ ꯈꯔꯗꯤ ꯇꯥꯍꯧꯏꯗ꯫" "ꯇꯥꯔꯕ ꯋꯥꯗꯨꯕꯨ ꯑꯃꯨꯛ ꯀꯔꯤꯒꯤ ꯑꯃꯨꯛ ꯍꯪꯉꯛꯏꯅꯣ?" "ꯍꯪꯒꯦ ꯌꯥꯎꯅ ꯍꯪꯉꯤꯅꯦ꯫" ꯔꯥꯖꯀꯨꯃꯥꯔ ꯌꯥꯏꯈꯣꯝꯕ ꯁꯒꯣꯜ ꯑꯗꯨ ꯈꯥꯝꯗꯨꯅ ꯄꯥꯠ ꯑꯗꯨꯗ ꯀꯨꯝꯊꯈ꯭ꯔꯦ꯫ ꯃꯗꯨ ꯎꯕꯗ ꯄꯥꯔꯤꯅ, "ꯑꯣꯏ, ꯀꯩꯅꯣ ꯅꯪꯕꯨ ꯉꯥꯎꯔꯕꯣ? ꯐꯤꯔꯣꯜꯒ ꯂꯣꯏ ꯆꯣꯠꯄ ꯇꯥꯔꯦ꯫" ꯔꯥꯖꯀꯨꯃꯥꯔ ꯌꯥꯏꯈꯣꯝꯕ ꯈꯨꯝꯗꯦ꯫ ꯄꯥꯠ ꯑꯗꯨꯗ ꯀꯨꯝꯊꯗꯨꯅ ꯃꯥꯅ ꯄꯥꯝꯖꯕ ꯄꯣꯝꯁꯥꯟꯅꯕ ꯊꯝꯕꯥꯜ ꯑꯍꯨꯝꯈꯛ ꯍꯦꯛꯂꯛꯂꯒ ꯀꯥꯔꯛꯏ꯫ "ꯐꯤꯔꯣꯟꯗꯣ ꯂꯣꯏ ꯆꯣꯠꯂꯤꯅꯦ꯫ ꯀꯩꯅꯣ ꯍꯥꯏꯕꯅꯤꯗ ꯅꯪꯅ ꯇꯧꯔꯤꯗꯣ? ꯃꯄꯥꯟꯁꯤꯗ ꯊꯝꯕꯥꯜ ꯐꯖꯕ ꯃꯌꯥꯝ ꯑꯃ ꯁꯥꯠꯂꯤꯁꯦ ꯍꯦꯛꯀꯦꯗꯤ ꯍꯥꯏꯗ꯭ꯔꯒ ꯃꯌꯥꯏꯁꯤꯗꯒ ꯍꯦꯛꯏꯅꯦ꯫ ꯌꯥꯏꯌꯦ ꯅꯪꯀꯣ, ꯌꯥꯏ꯫ ꯃꯄꯥꯜꯁꯤꯗ ꯍꯧꯔꯤꯕ, ꯁꯥꯠꯂꯤꯕ ꯊꯝꯕꯥꯜꯁꯤꯡ ꯑꯁꯦ ꯊꯃꯣꯏꯅ ꯈꯣꯏꯗꯥꯖꯕ ꯋꯥꯠꯄ ꯑꯗꯨꯒꯤꯅꯦ ꯏꯇꯥꯎ꯫ ꯀꯩꯗꯧꯒꯦ ꯍꯥꯏꯅꯣ ꯅꯪꯅ ꯍꯦꯛꯏꯗꯨꯕꯣ? ꯍꯌꯦꯡ ꯊꯥꯁꯤꯗ ꯄꯤꯗꯣꯏꯅꯤ꯫ ꯂꯥꯛꯑꯣ ꯌꯥꯔꯦ, ꯆꯠꯂꯁꯤ꯫ ꯅꯨꯃꯤꯠꯁꯦ ꯉꯥꯏꯍꯥꯛ ꯂꯩꯔꯗꯤ ꯇꯥꯔꯛꯑꯅꯤ꯫ ꯏꯕꯥꯅꯤ ꯎꯃꯪ ꯑꯃ ꯐꯥꯎꯔꯒ ꯆꯠꯀꯗꯧꯔꯤꯕꯅꯤ꯫ ꯁꯦ, ꯅꯪ ꯅꯤꯡꯁꯤꯡꯕ ꯐꯩꯀꯣ꯫ ꯑꯁꯨꯝꯅ ꯍꯥꯏꯗꯨꯅ ꯑꯅꯤꯗꯨ ꯁꯒꯣꯜ ꯊꯧꯗꯨꯅ ꯃꯈꯣꯏꯒꯤ ꯂꯩꯕꯥꯛ ꯑꯗꯨ ꯇꯝꯅ ꯂꯥꯛꯂꯦ꯫ ꯃꯈꯣꯏꯅ ꯎꯃꯪ ꯐꯥꯎꯕ ꯍꯧꯔꯛꯄꯗ ꯈꯔ ꯈꯔ ꯃꯝꯁꯤꯜꯂꯛꯂꯦ꯫ ꯁꯣꯝꯗꯅ ꯊꯥꯖ ꯄꯣꯠ ꯂꯣꯏꯁꯤꯟꯗꯨꯅ ꯃꯌꯨꯝ ꯇꯝꯅ ꯂꯥꯛꯂꯦ꯫ ꯉꯁꯤ ꯔꯥꯖꯀꯨꯃꯥꯔ ꯌꯥꯏꯈꯣꯝꯕ ꯂꯥꯛꯇꯕ ꯑꯁꯤꯗ ꯃꯊꯃꯣꯏ ꯑꯗꯨ ꯈꯔ ꯅꯨꯡꯉꯥꯏꯇꯕ ꯐꯥꯎꯖꯩ꯫ ꯀꯔꯤꯒꯤꯅꯣ ꯉꯁꯤ ꯏꯕꯨꯡ ꯌꯥꯏꯈꯣꯝꯕ ꯂꯥꯛꯇ꯭ꯔꯤꯁꯤꯕꯣ? ꯀꯩꯗꯧꯕ ꯌꯥꯎꯔꯖꯥꯠꯅꯣ? ꯅꯍꯥꯟ ꯃꯈꯩꯗꯤ ꯑꯩꯉꯣꯟꯗ ꯑꯗꯨꯃꯛ ꯍꯥꯏꯔꯝꯕꯅꯤ꯫ ꯑꯁꯨꯝꯅ ꯊꯥꯖ ꯈꯟꯗꯨꯅ ꯂꯥꯛꯂꯤꯉꯩ ꯊꯦꯕꯣ ꯊꯥꯖꯕꯨ ꯂꯛꯅꯕ ꯍꯧꯔꯛꯏ꯫ ꯊꯥꯖ, ꯅꯪꯕꯨ ꯀꯥꯏꯗ ꯆꯠꯂꯨꯔꯤꯅꯣ? ꯋꯥꯗ꯭ꯔꯣ? ꯊꯨꯝꯃꯣꯛꯇꯣ ꯑꯩ ꯄꯨꯕꯤꯒꯦꯗꯅ꯫ ꯅꯨꯄꯥ ꯑꯃꯅ, ꯑꯣ, ꯏꯆꯥꯅꯨꯄꯤ ꯐꯖꯕꯤ, ꯊꯨꯝꯃꯣꯛꯇꯣ ꯏꯇꯥꯎꯁꯤꯅ ꯄꯥꯏꯕꯤꯒꯦ ꯍꯥꯏꯔꯤꯁꯤ ꯄꯥꯏꯍꯜꯂꯨ ꯌꯥꯗ꯭ꯔꯣ? ꯑꯩꯈꯣꯏ ꯏꯇꯥꯎꯁꯦ ꯅꯣꯏ ꯅꯃꯥ ꯅꯆꯥ ꯉꯥꯏꯕꯗ ꯍꯧꯖꯤꯛ ꯐꯥꯎꯕ ꯄꯥꯈꯪ ꯑꯣꯏꯔꯒ ꯂꯩꯔꯕꯅꯤ꯫ ꯅꯃꯥ ꯂꯨꯈ꯭ꯔꯥꯕꯤꯗꯣ ꯌꯥꯝ ꯄꯪꯉꯤꯅꯦ꯫ ꯅꯃꯥ ꯅꯆꯥ ꯅꯨꯡꯉꯥꯏꯅ ꯂꯩꯖꯧ ꯍꯥꯏꯕꯅꯤ ꯌꯥꯗꯦ꯫ ꯃꯅꯨꯡ ꯀꯜꯂꯤꯅꯤ꯫ ꯏꯇꯥꯎꯕꯨ ꯃꯃꯥꯏꯗ ꯈꯨꯄꯥꯛꯅ ꯊꯥꯗꯨꯅ, ꯑꯗꯣ ꯑꯗꯨꯝꯅ ꯇꯧꯈꯤꯕꯗꯨꯗ ꯐꯕꯖꯥꯠꯅꯤꯗ꯫ ꯅꯃꯥꯅ ꯐꯖꯕꯗꯒꯤ ꯅꯪꯅ ꯈꯨꯗꯨꯞ 10 ꯍꯦꯟꯅ ꯐꯖꯩ꯫ ꯅꯃꯥꯅ ꯌꯥꯗ꯭ꯔꯁꯨ ꯅꯪꯗꯤ ꯌꯥꯕ ꯌꯥꯏ ꯀꯩꯅꯣ꯫ ꯄꯪꯒꯅꯨꯅꯦ꯫ ꯅꯪ ꯏꯇꯥꯎꯗ ꯂꯩꯔꯗꯤ ꯅꯨꯡꯉꯥꯏꯗꯣꯏꯅꯤ꯫ ꯅꯣꯡꯃꯇꯪ ꯂꯩꯃꯤꯟꯅꯕ ꯐꯪꯕꯗꯅꯦ, ꯅꯃꯥ ꯅꯆꯥꯗꯤ ꯁꯨꯗꯅ ꯆꯥꯕ ꯌꯥꯒꯗꯧꯔꯤꯕꯅꯤ꯫ ꯉꯁꯥꯏꯗꯒꯤ ꯉꯥꯡꯂꯤ ꯁꯛꯂꯤꯕ ꯃꯌꯥꯝꯗꯣ ꯇꯥꯕꯗ ꯊꯥꯖ ꯁꯥꯎꯅꯤꯡꯕꯅꯗꯤ ꯂꯣꯏꯔꯕꯅꯤ꯫ ꯃꯁꯥ ꯃꯊꯟꯇ ꯈꯨꯗꯨꯝ ꯑꯗꯨ ꯆꯦꯠꯅ ꯇꯥꯁꯤꯟꯗꯨꯅ ꯃꯃꯤꯠ ꯐꯩꯅ ꯌꯦꯡꯗꯨꯅ ꯑꯁꯥꯎꯕꯗꯨ ꯐꯥꯊꯖꯩ꯫ ꯅꯨꯄꯥ ꯑꯃꯅ, ꯁꯤꯁꯨ ꯏꯇꯥꯎ ꯌꯥꯏꯀꯣ, ꯃꯁꯛꯇꯤ ꯂꯥꯏꯔꯦꯝꯕꯤꯗꯒꯤ ꯍꯦꯟꯅ ꯐꯖꯩ꯫ ꯃꯥꯃꯁꯤꯡ, ꯀꯀꯥꯁꯤꯡ, ꯍꯟꯗꯣꯛꯄꯤꯌꯣ ꯂꯝꯕꯤꯁꯦ, ꯅꯆꯥ ꯊꯦꯡꯉꯤ, ꯆꯠꯆꯔꯒꯦ꯫ ꯑꯦ, ꯉꯁꯥꯏꯗꯤ ꯍꯥꯏꯔꯤꯁꯤ ꯃꯅꯥꯁꯤ ꯇꯥꯗꯕ ꯖꯥꯠꯂꯣ? ꯅꯪꯅ ꯏꯇꯥꯎꯁꯤꯗ ꯌꯥꯅꯤꯡꯗ꯭ꯔꯕꯁꯨ ꯅꯣꯡꯃꯇꯪ ꯂꯩꯃꯤꯟꯅꯕꯗ ꯅꯃꯥ ꯅꯆꯥꯁꯦ ꯐꯝꯖꯥ ꯆꯥꯔꯒ ꯍꯤꯡꯕ ꯌꯥꯗꯣꯏꯅꯤ꯫ ꯅꯪꯅ ꯄꯨꯟꯁꯤꯒꯤ ꯑꯗꯨꯝ ꯂꯩꯃꯤꯟꯅꯕ ꯄꯥꯝꯂꯕꯁꯨ ꯌꯥꯗꯣꯏꯅꯤ꯫ ꯅꯃꯥꯅ ꯃꯇꯝ ꯑꯗꯨꯗ ꯄꯪꯈ꯭ꯔꯕꯁꯨ ꯅꯪꯗꯤ ꯁꯤꯡꯉꯨꯀꯣ, ꯁꯤꯡꯉꯨ ꯍꯥꯏꯔꯤꯕꯁꯤꯅꯤ꯫" ꯊꯥꯖ ꯁꯥꯎꯕꯅ ꯅꯨꯄꯥꯗꯨꯒꯤ ꯃꯃꯥꯏꯗ ꯈꯨꯄꯥꯛꯅ ꯊꯥꯖꯤꯜꯂꯤ꯫ ꯃꯗꯨꯗ ꯅꯨꯄꯥ ꯑꯗꯨꯅ, "ꯑꯁ, ꯏꯇꯥꯎ, ꯃꯈꯨꯠꯀꯁꯦ ꯇꯥꯊꯣꯠ ꯇꯥꯊꯣꯠꯄꯤ ꯃꯥꯜꯂꯒ ꯇꯔꯪ ꯆꯠꯂꯤꯍꯦ꯫ ꯇꯟꯗꯟ ꯄꯥꯏꯔꯤ ꯏꯇꯥꯎ꯫ ꯇꯟꯗꯟꯒꯤ ꯇꯟꯗꯟ ꯉꯥꯛꯇ ꯉꯥꯏꯔꯦ꯫" "ꯏꯕꯣ, ꯅꯨꯄꯤ ꯃꯆꯥ ꯑꯁꯤꯅ ꯈꯨꯄꯥꯛꯅ ꯈꯖꯤꯛ ꯊꯥꯕꯁꯤꯗ ꯇꯟꯗꯟꯒꯤ ꯇꯟꯗꯟ ꯉꯥꯛꯇ ꯉꯥꯏꯔꯦꯒ꯫ ꯆꯠꯊꯣꯛꯑꯣ ꯁ꯭ꯋꯥꯏꯗ, ꯄꯥꯡꯗꯕ꯫" ꯑꯁꯨꯝꯅ ꯍꯥꯏꯗꯨꯅ ꯅꯨꯄꯥꯗꯣ ꯑꯃꯨꯛ ꯊꯥꯖꯒꯤ ꯃꯅꯥꯛꯇ ꯆꯪꯁꯤꯟꯒꯦ ꯇꯧꯏ꯫ ꯃꯗꯨꯗ ꯊꯦꯕꯣꯅ, "ꯏꯇꯥꯎ, ꯅꯣꯏ ꯂꯩꯕꯒꯤ ꯑꯉꯥꯡꯁꯤ ꯏꯀꯥꯏꯗꯨꯅ ꯇꯧꯔꯤꯕꯅꯤ꯫ ꯅꯣꯏ ꯑꯁ꯭ꯋꯥꯏꯗ ꯂꯩꯔꯝꯃꯨ꯫" ꯑꯁꯨꯝꯅ ꯍꯥꯏꯗꯨꯅ ꯊꯦꯕꯣ ꯆꯪꯁꯤꯜꯂꯛꯂꯒ ꯊꯥꯖꯒꯤ ꯃꯃꯥꯏꯗ ꯈꯨꯠ ꯑꯗꯨꯅ ꯍꯥꯏꯐꯦꯠ ꯈꯖꯤꯛꯇꯪ ꯅꯥꯜꯂꯒ, "ꯅꯪꯕꯨ ꯀꯔꯤ ꯈꯜꯂꯤꯅꯣꯅꯦ? ꯑꯩꯈꯣꯏ ꯌꯨꯝꯗ ꯅꯨꯡꯉꯥꯏꯅ ꯂꯩꯔꯨꯔꯁꯤꯗꯅ꯫ ꯅꯪꯅ ꯆꯥꯅꯤꯡꯕꯗ ꯆꯥ, ꯊꯛꯅꯤꯡꯕꯗ ꯊꯛ, ꯅꯅꯤꯡ ꯇꯧꯅ ꯀꯦꯅ ꯃꯧꯅ ꯍꯤꯡꯖꯧ ꯂꯥꯎꯗꯅ꯫" ꯊꯥꯖ ꯊꯦꯕꯣꯒꯤ ꯃꯃꯥꯏꯗ ꯈꯨꯄꯥꯛꯅ ꯁꯥꯎꯍꯨꯝ ꯀꯟꯅ ꯊꯥꯖꯤꯜꯂꯤ꯫ "ꯈꯪꯕ꯭ꯔꯥꯗꯣ? ꯎꯐ, ꯈꯨꯄꯥꯛꯁꯤꯗꯤ꯫ ꯅꯪꯅ ꯏꯃꯥ ꯏꯆꯥꯗ ꯑꯁꯨꯛ ꯌꯥꯝꯅ ꯌꯦꯠꯂꯤꯕꯁꯤ ꯀꯔꯤꯒꯤꯅꯣ? ꯍꯥ? ꯏꯃꯥꯗꯁꯨ ꯅꯠꯇꯅ ꯑꯩꯉꯣꯟꯗꯁꯨ ꯅꯪꯕꯨ ꯃꯇꯝ ꯀꯨꯏꯅꯗꯒꯤ ꯑꯩꯅ ꯉꯥꯏꯔꯛꯄꯅꯤ꯫ ꯈꯪꯉꯕ? ꯅꯆꯥꯒꯨꯝꯕ ꯑꯃꯗ ꯑꯗꯨꯒꯨꯝꯕ ꯂꯤꯆꯠ ꯆꯠꯄ ꯉꯝꯕ꯫ ꯍꯟꯗꯣꯛ, ꯑꯩ ꯆꯠꯀꯦ꯫ ꯊꯨꯏ, ꯇꯨꯀꯠꯆꯩ, ꯈꯪꯉꯕ? ꯃꯇꯨꯡ ꯃꯅꯥꯎ ꯍꯦꯛ ꯏꯃꯥ ꯏꯆꯥꯗ ꯌꯦꯜꯂꯛꯂꯕꯗꯤ ꯌꯦꯡꯉꯨ, ꯂꯩꯀꯥꯏ ꯇꯥꯛꯇꯨꯅ ꯅꯪꯕꯨ ꯈꯨꯜ ꯑꯁꯤꯗꯒꯤ ꯇꯥꯟꯊꯣꯛꯀꯗꯕꯅꯤ ꯈꯪꯉꯨ꯫" ꯊꯦꯕꯣ ꯌꯥꯝ ꯎꯁꯤꯠꯇꯅ ꯅꯣꯛꯂꯒ, "ꯀꯔꯤ? ꯑꯩꯕꯨ ꯈꯨꯜ ꯑꯁꯤꯗꯒꯤ ꯇꯥꯟꯊꯣꯛꯀꯗꯧꯔꯤꯕ? ꯑꯗꯨꯁꯨ ꯂꯥꯏꯔ ꯆꯨꯗꯠꯅꯕꯤ ꯅꯃꯥ ꯅꯆꯥꯅ?" ꯑꯁꯨꯝꯅ ꯍꯥꯏꯗꯨꯅ ꯊꯦꯕꯣ ꯊꯥꯖꯒꯤ ꯃꯁꯝ ꯑꯗꯨ ꯇꯥꯞ ꯂꯥꯎꯅ ꯄꯥꯏ, ꯑꯗꯨꯒ, "ꯀꯩꯁꯨ ꯂꯩꯇꯕꯤ ꯑꯉꯥꯡ ꯃꯆꯥ ꯅꯪꯅ ꯑꯩꯒꯤ ꯃꯥꯏꯗ ꯈꯨꯄꯥꯛꯅ ꯊꯥꯕ ꯁꯥꯔꯗ, ꯈꯪꯕ꯭ꯔꯗꯣ? ꯅꯃꯥ ꯅꯆꯥꯒꯤ ꯃꯥꯌꯣꯛꯇ ꯑꯩꯅ ꯂꯃꯟ ꯈꯨꯝꯕ ꯍꯥꯏꯕꯁꯦ ꯑꯩꯒꯤ ꯂꯦꯡꯗ꯭ꯔꯕ ꯋꯥꯁꯛ꯫ ꯅꯃꯥꯗꯨꯅ ꯑꯩꯕꯨ ꯈꯨꯜ ꯂꯩꯀꯥꯏ ꯑꯁꯤꯗꯒꯤ ꯆꯍꯤ ꯀꯌꯥ ꯇꯥꯟꯊꯣꯛꯍꯟꯕ, ꯅꯪꯕꯨ ꯅꯣꯡꯃꯇꯪ ꯑꯣꯏꯔꯕꯁꯨ ꯑꯩꯒꯤ ꯑꯣꯏꯗꯨꯅ ꯂꯃꯟ ꯈꯨꯝꯒꯅꯤ꯫" ꯑꯁꯨꯝꯅ ꯍꯥꯏꯗꯨꯅ ꯊꯦꯕꯣ ꯊꯥꯖꯕꯨ ꯅꯥꯀꯜꯒꯤ ꯂꯝꯕꯤ ꯑꯗꯨꯗ ꯄꯨꯁꯤꯟꯗꯨꯅ ꯃꯥꯒꯤ ꯑꯣꯏꯅꯅꯕ ꯍꯣꯠꯅꯖꯩ꯫ ꯊꯥꯖ ꯃꯥꯅ ꯐꯅ ꯅꯥꯟꯊꯣꯛꯅꯕ ꯍꯣꯠꯅꯔꯕꯁꯨ ꯎꯄꯥꯏ ꯂꯩꯇꯦ꯫ ꯊꯥꯖ ꯊꯦꯕꯣꯒꯤ ꯃꯈꯨꯠ ꯑꯗꯨ ꯄꯥꯏꯗꯨꯅ ꯌꯥꯅ ꯀꯟꯅ ꯆꯤꯛꯏ꯫ ꯆꯩꯅꯥꯗꯨꯅ ꯊꯦꯕꯣ ꯃꯈꯨꯠ ꯑꯗꯨ ꯊꯥꯗꯣꯛꯏ꯫ ꯇꯥꯟꯖꯥꯗꯨ ꯂꯧꯗꯨꯅ ꯊꯥꯖ ꯃꯥꯅ ꯉꯝꯅꯅꯕ ꯂꯧꯕꯨꯛ ꯑꯗꯨꯗ ꯐꯥꯎꯗꯨꯅ ꯆꯦꯜꯂꯛꯏ꯫ "ꯏ ꯂꯣꯏ ꯊꯣꯛꯏꯅꯦ ꯁꯤꯗꯤ꯫ ꯃꯥꯅ ꯆꯦꯟꯗꯅ ꯀꯌꯥꯝ ꯁꯥꯡꯅ ꯆꯦꯟꯗꯣꯔꯤꯕ? ꯑꯣꯏ, ꯑꯉꯥꯡꯁꯤ ꯆꯦꯟꯈ꯭ꯔꯦ ꯏꯇꯥꯎ꯫ ꯂꯥꯛꯑꯣ, ꯇꯥꯟꯅꯔꯨꯔꯁꯤ꯫" ꯊꯥꯖꯁꯨ ꯆꯦꯟꯕ ꯌꯥꯕ ꯀꯟꯅ ꯆꯦꯜꯂꯛꯏ꯫ ꯅꯨꯃꯤꯗꯥꯡꯒ ꯑꯣꯏꯕꯒ ꯂꯩꯔꯝꯂꯤꯕ ꯂꯝꯕꯤꯁꯤꯡ ꯑꯗꯨ ꯐꯥꯎ ꯐꯥꯎꯗꯨꯅ ꯆꯦꯜꯂꯛꯏ꯫ ꯅꯨꯄꯥꯁꯤꯡ ꯑꯗꯨꯁꯨ ꯃꯥꯕꯨ ꯀꯟꯅ ꯇꯥꯟꯅꯔꯛꯏ꯫ ꯊꯥꯖ ꯃꯥꯡꯗ ꯎꯃꯪ ꯑꯃ ꯂꯩꯕ ꯅꯠꯇꯅ ꯑꯇꯣꯞꯄ ꯃꯥꯅ ꯅꯥꯟꯊꯣꯛꯄ ꯌꯥꯕ ꯂꯝꯕꯤ ꯎꯗ꯭ꯔꯦ꯫ ꯊꯥꯖ ꯋꯥꯈꯜꯗ, "ꯑꯩꯕꯨ ꯎꯃꯪꯁꯤꯗ ꯆꯪꯗꯨꯅ ꯂꯣꯠꯄꯅ ꯐꯒꯗꯧꯔꯤꯕ꯭ꯔꯥ? ꯁꯤꯅ ꯁꯣꯏꯗꯅ ꯐꯕ ꯑꯣꯏꯒꯅꯤ꯫ ꯅꯠꯇ꯭ꯔꯕꯗꯤ ꯑꯩ ꯁꯣꯏꯗꯅ ꯑꯋꯥꯐꯝꯗ ꯇꯥꯔꯅꯤ꯫" ꯊꯥꯖ ꯎꯃꯪ ꯃꯅꯨꯡ ꯑꯗꯨꯗ ꯊꯥꯖꯒꯤ ꯃꯉꯥꯜ ꯂꯧꯗꯨꯅ ꯐꯠꯇꯕ ꯃꯤꯑꯣꯏꯁꯤꯡ ꯑꯗꯨꯗꯒꯤ ꯅꯥꯟꯊꯣꯛꯅꯕꯅꯤ ꯍꯥꯏꯗꯨꯅ ꯀꯟꯅ ꯆꯦꯜꯂꯛꯏ꯫ ꯀꯔꯝ ꯇꯧꯅ ꯀꯃꯥꯏꯅꯅꯣ ꯍꯥꯏꯕ ꯈꯪꯗꯦ, ꯊꯥꯖ ꯃꯈꯣꯡꯗ ꯑꯇꯨꯝꯕ ꯑꯃꯅ ꯊꯤꯟꯕꯗꯒꯤ ꯆꯦꯟꯕ ꯌꯥꯔꯝꯗꯦ꯫ "ꯁꯤꯗꯤ ꯀꯩꯅꯣ? ꯆꯦꯟꯕ ꯉꯝꯗ꯭ꯔꯦ ꯇꯧꯔꯤꯁꯦ꯫ ꯈꯣꯡꯁꯤꯗ ꯑꯇꯨꯝꯕ ꯄꯣꯠꯁꯛ ꯑꯃꯅ ꯊꯤꯟꯈ꯭ꯔ ꯃꯥꯜꯂꯤ꯫ ꯁꯤꯗꯤ ꯀꯃꯥꯏꯅ ꯇꯧꯅꯤ? ꯃꯣꯏꯁꯨ ꯁꯨꯝ ꯅꯛꯁꯤꯜꯂꯛꯂꯦ꯫ ꯑꯩ ꯑꯁꯨꯝꯅ ꯁꯨꯝ ꯂꯩꯕꯗꯤ ꯌꯥꯔꯔꯣꯏ꯫ ꯍꯦꯛꯇ ꯁꯠꯇꯣꯛꯑꯒꯦ꯫" ꯑꯁꯨꯝꯅ ꯍꯥꯏꯗꯨꯅ ꯊꯥꯖ ꯃꯈꯣꯡꯗꯒꯤ ꯑꯇꯨꯝꯕ ꯄꯣꯠꯁꯛ ꯑꯗꯨ ꯁꯠꯇꯣꯛꯂꯒ ꯃꯥꯒꯤ ꯐꯅꯦꯛꯇꯒꯤ ꯐꯤ ꯈꯔ ꯁꯦꯒꯥꯏꯔꯒ ꯃꯈꯣꯡ ꯑꯗꯨꯗ ꯌꯦꯠꯁꯤꯟꯗꯨꯅ ꯇꯞꯅ ꯇꯞꯅ ꯆꯦꯜꯂꯛꯇꯨꯅ ꯃꯈꯣꯏꯅ ꯎꯔꯣꯏꯗꯕ ꯃꯐꯝ ꯑꯃ ꯌꯦꯡꯗꯨꯅ ꯂꯨꯝꯗꯨꯅ ꯂꯩ꯫ ꯁꯣꯝꯗꯅ ꯊꯦꯕꯨꯍꯣꯏꯒꯤ ꯀꯥꯡꯕꯨ ꯑꯗꯨꯁꯨ ꯊꯥꯖꯅ ꯆꯠꯈꯤꯕ ꯃꯥꯏꯀꯩ ꯇꯝꯅ ꯂꯥꯛꯂꯤ꯫ "ꯏꯇꯥꯎ, ꯅꯥꯟꯊꯣꯛꯍꯟꯈꯤꯕꯒ ꯌꯥꯗꯦꯀꯣ꯫ ꯃꯐꯝ ꯁ꯭ꯋꯥꯏꯗꯒꯤ ꯃꯥꯡꯈꯤꯕꯅꯤ꯫ ꯃꯃꯥ ꯃꯆꯥꯅ ꯑꯩꯕꯨ ꯍꯟꯖꯤꯟ ꯍꯟꯖꯤꯟ ꯂꯥꯛꯆꯍꯟꯕ ꯌꯥꯕ ꯅꯠꯇꯦ꯫" "ꯍꯣꯏ ꯏꯇꯥꯎ, ꯃꯩ ꯑꯃ ꯌꯥꯎꯔꯕꯗꯤ ꯊꯤꯕꯗ ꯃꯇꯦꯡ ꯑꯣꯏꯒꯗꯕꯅꯤ꯫ ꯅꯨꯃꯤꯗꯥꯡ ꯑꯣꯏꯕꯅꯤꯅ ꯎꯗ꯭ꯔꯦ꯫ ꯊꯥꯕꯜ ꯃꯉꯥꯜ ꯑꯁꯤꯒꯤ ꯃꯇꯦꯡ ꯑꯁꯤꯅ ꯈꯔ ꯎꯔꯤꯕꯅꯤ꯫ ꯑꯗꯨꯕꯨ ꯅꯨꯄꯤ ꯃꯆꯥ ꯃꯥꯒꯨꯝꯕꯅ ꯑꯩꯈꯣꯏꯗꯒꯤ ꯅꯥꯟꯊꯣꯛꯂꯒ ꯆꯦꯟꯕ ꯉꯝꯒꯗꯕ ꯅꯠꯇꯦꯗ꯫" ꯊꯦꯕꯣ ꯁꯨꯝ ꯊꯤꯔꯝꯕꯗꯒꯤ ꯇꯨꯃꯤꯟꯅ ꯂꯩꯌꯨ ꯍꯥꯏꯗꯨꯅ ꯏꯪꯒꯤꯠ ꯇꯧꯏ꯫ ꯑꯗꯨꯒ ꯑꯃꯨꯛ ꯀꯣꯏꯅ ꯌꯦꯡꯉꯤ꯫ ꯃꯗꯨꯗ ꯎꯅꯥ ꯂꯦꯡꯕ ꯎꯕꯗ ꯇꯨꯃꯤꯟ ꯆꯪꯁꯤꯟꯗꯨꯅ ꯌꯦꯡꯉꯤ꯫ ꯃꯗꯨꯗ ꯊꯥꯖ ꯑꯣꯏꯔꯝꯕ ꯑꯗꯨꯗ ꯊꯦꯕꯣ ꯌꯥꯝꯅ ꯎꯁꯤꯠꯇꯅ ꯅꯣꯛꯂꯒ ꯊꯥꯖꯒꯤ ꯃꯁꯝꯗꯣ ꯄꯥꯏꯗꯨꯅ ꯁꯣꯔꯣ ꯁꯣꯔꯣ ꯂꯥꯛꯇꯨꯅ ꯆꯤꯡꯊꯣꯔꯛꯏ꯫ ꯑꯗꯨꯒ ꯃꯃꯥꯏꯗ ꯈꯨꯄꯥꯛꯅ ꯀꯟꯅ ꯊꯥꯖꯤꯜꯂꯤ꯫ ꯊꯥꯖ ꯃꯈꯣꯡ ꯑꯁꯣꯛꯄꯗꯨꯒ ꯆꯦꯟꯕꯁꯨ ꯉꯝꯗ꯭ꯔꯦ꯫ ꯊꯥꯖ ꯀꯟꯅ ꯀꯞꯇꯨꯅ ꯂꯥꯎꯏ꯫ "ꯑꯩꯕꯨ ꯑꯃꯨꯛꯇ ꯀꯟꯕꯤꯌꯣ! ꯀꯅꯥ ꯀꯅꯥ ꯂꯩꯒꯦ? ꯑꯩꯕꯨ ꯑꯃꯨꯛꯇ ꯀꯟꯕꯤꯌꯣ!" "ꯅꯪꯕꯨ ꯀꯅꯥꯅ ꯎꯃꯪ ꯑꯁꯤꯗ ꯀꯅꯥ ꯂꯥꯛꯂꯒ ꯅꯪꯕꯨ ꯀꯟꯒꯗꯧꯔꯤꯕ? ꯍꯥ? ꯂꯥꯎ ꯂꯥꯎ꯫ ꯅꯪꯅ ꯀꯅꯥ ꯇꯥꯅꯅꯕ ꯃꯑꯣꯡꯗ ꯇꯥꯍꯟꯅꯤꯡꯕ ꯃꯤ ꯇꯥꯅꯅꯕ ꯀꯟꯅ ꯀꯟꯅ ꯂꯥꯎ꯫ ꯅꯪꯕꯨ ꯀꯟꯕꯤꯅꯕ ꯃꯐꯝ ꯑꯁꯤꯗ ꯀꯅꯥ ꯂꯥꯛꯄꯒꯦ ꯍꯥꯏꯕꯗꯨ ꯌꯦꯡꯒꯦ꯫ ꯅꯃꯥꯗ ꯇꯥꯅꯅꯕ ꯀꯧꯅꯤ꯫ ꯂꯥꯎ, ꯂꯥꯎ, ꯂꯥꯎ꯫ ꯈꯔꯒ ꯀꯟꯅ ꯂꯥꯎ꯫" ꯆꯪꯁꯤꯜꯂꯛꯀꯅꯨ꯫ ꯅꯪꯅ ꯍꯦꯛ ꯑꯩꯒꯤ ꯍꯛꯆꯥꯡ ꯁꯣꯛꯄꯗ ꯁꯤꯃꯤꯟꯅꯒꯗꯕꯅꯤ ꯌꯦꯡꯉꯣ꯫" "ꯁꯤꯃꯤꯟꯅꯕ ꯀꯥꯏ? ꯙꯨꯠ! ꯑꯩꯗꯤ ꯍꯥꯏꯔꯤꯁꯤꯅꯤ, ꯆꯪꯁꯤꯜꯂꯛꯀꯅꯨ꯫ ꯍꯦꯛ ꯆꯪꯁꯤꯜꯂꯛꯄꯗ, ꯑꯩꯉꯣꯟꯗ ꯁꯣꯛꯂꯛꯄꯗ, ꯑꯩ ꯅꯪꯕꯨ ꯍꯥꯠꯂꯝꯂꯒ ꯁꯤꯒꯗꯕꯅꯤ ꯌꯦꯡꯉꯣ꯫" ꯁꯣꯝꯗꯅ ꯃꯃꯥ ꯂꯩꯍꯥꯎ ꯃꯆꯥꯅꯨꯄꯤ ꯍꯜꯂꯛꯇ꯭ꯔꯕ ꯑꯗꯨꯗ ꯃꯆꯥꯅꯨꯄꯥ ꯊꯥꯅꯤꯜꯕꯨ ꯀꯧꯏ꯫ "ꯊꯥꯅꯤꯜ! ꯏꯃꯥꯒꯤ ꯊꯥꯅꯤꯜ!" "ꯑꯣ ꯏꯃꯥ, ꯀꯩ ꯍꯥꯏꯒꯦ? ꯏꯃꯥ, ꯀꯩ ꯍꯥꯏꯒꯦ?" "ꯅꯆꯦꯗꯣ ꯍꯧꯖꯤꯛ ꯐꯥꯎꯕ ꯀꯩꯊꯦꯜꯗꯒꯤ ꯀꯨꯝꯂꯛꯇ꯭ꯔꯤ꯫ ꯐꯅ ꯌꯥꯝꯅꯗꯤ ꯃꯝꯁꯤꯜꯂꯛ꯫ ꯏꯃꯥ ꯏꯆꯥ, ꯅꯅꯦ ꯍꯣꯏꯔꯣꯝꯗ ꯑꯝꯇ ꯍꯪꯉꯨꯁꯤꯔꯥ?" "ꯏꯃꯥ ꯏꯁꯥ ꯉꯝꯗꯕꯗꯣ ꯑꯃꯨꯛ ꯆꯠꯂꯗꯤ ꯍꯦꯟꯖꯤꯜꯂꯅꯤ꯫ ꯑꯗꯨꯅ ꯏꯃꯥ, ꯑꯩ ꯆꯦꯜꯂꯒ ꯍꯪꯉꯨꯔꯒꯦ꯫" "ꯏꯕꯨꯡꯉꯣ, ꯏꯃꯥꯅꯦ ꯑꯣꯏ ꯊꯪꯕ ꯄꯥꯝꯕꯣꯝꯁꯦ ꯌꯥꯝꯅ ꯆꯣꯡꯉꯤ꯫ ꯅꯆꯦꯗꯨꯕꯨ ꯐꯠꯇ ꯅꯨꯡꯗ ꯊꯣꯛꯑꯕ ꯖꯥꯠꯂꯥ?" "ꯏꯃꯥ, ꯑꯗꯨꯝꯅ ꯍꯥꯏꯒꯅꯨ, ꯑꯩ ꯍꯪꯉꯨꯔꯒꯦ꯫ ꯏꯃꯥ ꯁꯤꯗ ꯑꯗꯨꯝ ꯂꯦꯡꯗꯅ ꯂꯩꯔꯝꯃꯨ꯫" ꯑꯁꯨꯝꯅ ꯍꯥꯏꯗꯨꯅ ꯊꯥꯅꯤꯜ ꯆꯦꯜꯂꯒ ꯂꯥꯛꯇꯨꯅ ꯃꯈꯣꯏ ꯈꯨꯜꯒꯤ ꯃꯅꯦ ꯊꯣꯛꯄ ꯑꯃꯒꯤ ꯌꯨꯝꯗ ꯂꯥꯛꯂꯝꯃꯤ꯫ ꯊꯥꯅꯤꯜꯅ ꯃꯄꯥꯟꯗ ꯂꯦꯞꯂꯒ ꯀꯧꯕꯗꯨ ꯇꯥꯕꯗ ꯏꯃꯨꯡꯒꯤ ꯃꯤꯑꯣꯏ ꯑꯃ ꯊꯣꯛꯂꯛꯇꯨꯅ, "ꯍꯩꯃꯥ, ꯊꯥꯅꯤꯜ, ꯀꯩꯗꯧꯔꯒꯦ?" "ꯏꯅꯦꯕꯨ ꯀꯩꯊꯦꯜꯗꯒꯤ ꯍꯜꯂꯛꯑꯕꯣ, ꯏꯇꯩꯃ?" "ꯏꯅꯦꯗꯤ ꯀꯩꯊꯦꯜ ꯆꯠꯇꯤꯌꯦ꯫" "ꯑꯣ, ꯑꯗꯨꯗꯤ ꯑꯩ ꯑꯃꯨꯛ ꯆꯠꯂꯒꯦ꯫" ꯊꯥꯅꯤꯜ ꯆꯦꯟꯈꯤꯒꯦ ꯍꯥꯏꯅ ꯇꯧꯏ꯫ ꯃꯗꯨꯗ ꯅꯨꯄꯤꯗꯨꯅ ꯈꯥꯝꯂꯒ, "ꯉꯥꯏꯈꯣꯅꯦꯍꯦ, ꯅꯪꯕꯨ ꯀꯩꯗꯧꯕ ꯌꯥꯎꯔꯒꯦ?" "ꯑꯩꯈꯣꯏ ꯆꯦꯗꯣ ꯏꯃꯥ ꯃꯁꯥ ꯉꯝꯗꯕꯒꯤ ꯀꯩꯊꯦꯜ ꯆꯠꯈꯤꯕꯅꯤ, ꯍꯧꯖꯤꯛ ꯐꯥꯎꯕ ꯂꯥꯛꯇꯕ꯫ ꯑꯗꯨꯒꯤ ꯏꯅꯦ ꯂꯥꯛꯄ꯭ꯔꯥꯅ ꯍꯪꯉꯨꯆꯣ ꯍꯥꯏꯗꯅ ꯂꯥꯛꯄꯅꯤ꯫" "ꯃꯥꯏ ꯂꯥꯛꯆꯅꯤꯗ, ꯀꯩꯁꯨ ꯈꯜꯂꯨꯅꯨꯗ꯫" "ꯍꯣꯏ, ꯑꯗꯨꯗꯤ ꯏꯇꯩꯃ, ꯑꯩ ꯑꯃꯨꯛ ꯆꯠꯂꯒꯦ꯫ ꯌꯨꯝꯗ ꯏꯃꯥ ꯃꯊꯟꯇ ꯂꯩꯍꯧꯏ꯫" "ꯏꯃꯥ, ꯏꯅꯦꯗꯤ ꯀꯩꯊꯦꯜ ꯆꯠꯇꯦ ꯍꯥꯏ, ꯌꯨꯝꯗꯁꯨ ꯂꯩꯍꯧꯗꯦ꯫" "ꯁꯦ, ꯁꯦ, ꯊꯥꯎꯃꯩꯁꯦ ꯄꯥꯏꯔꯣ꯫ ꯏꯃꯥ ꯏꯆꯥ ꯈꯔ ꯆꯠꯇꯨꯅ ꯌꯦꯡꯉꯨꯁꯦ꯫" "ꯍꯣꯏ, ꯏꯃꯥ꯫" ꯑꯁꯨꯝꯅ ꯍꯥꯏꯗꯨꯅ ꯊꯥꯅꯤꯜ ꯃꯃꯥ ꯃꯆꯥꯗꯨ ꯊꯣꯛꯂꯛꯂꯦ꯫ ꯁꯣꯝꯗꯅ ꯊꯥꯖ, "ꯆꯪꯁꯤꯜꯂꯛꯀꯅꯨ, ꯆꯪꯁꯤꯜꯂꯛꯀꯅꯨ ꯍꯥꯏꯁꯤ ꯅꯪꯉꯣꯟꯗ ꯅꯠꯇ꯭ꯔꯣ? ꯍꯥ? ꯀꯅꯥ ꯀꯅꯥ ꯂꯩꯒꯦ? ꯑꯩꯕꯨ ꯑꯃꯨꯛꯇ ꯀꯟꯕꯤꯌꯣ꯫ ꯀꯅꯥ ꯀꯅꯥ ꯂꯩꯕꯒꯦ?" "ꯑꯣꯏ, ꯂꯥꯎꯒꯅꯨ, ꯇꯥꯅꯤꯡꯗꯦ꯫ ꯅꯃꯥꯕꯨ ꯑꯩꯅ ꯅꯨꯡꯉꯥꯏꯅ ꯂꯩꯖꯅꯕ ꯍꯥꯏꯔꯒ ꯅꯃꯥꯅ ꯑꯩꯕꯨ ꯂꯩꯀꯥꯏ ꯃꯤꯌꯥꯝ ꯃꯃꯥꯡꯗ ꯌꯣꯟ, ꯑꯩꯕꯨ ꯌꯨꯝꯗ ꯂꯩꯍꯟꯗꯕ, ꯃꯗꯨꯒꯤ ꯂꯃꯟ ꯑꯩꯅ ꯅꯪꯉꯣꯟꯗ ꯉꯁꯤ ꯈꯨꯝꯒꯗꯧꯔꯤꯕꯁꯦ꯫ ꯅꯔꯝꯆꯠ ꯑꯗꯨꯅꯅꯦ ꯍꯥꯏꯗꯨꯅ ꯅꯪ ꯅꯁꯥꯅ ꯈꯪꯖꯗꯕ, ꯋꯥꯈꯜ ꯇꯥꯅ ꯑꯐꯕ ꯋꯥꯈꯜ ꯈꯟꯒꯦꯗꯤ ꯂꯩꯇꯗ ꯑꯃꯨꯛ ꯑꯩꯈꯣꯏꯗ ꯑꯣꯟꯁꯤꯟ꯫ ꯊꯨꯏ!" ꯑꯗꯨꯛ ꯌꯥꯝꯅ ꯇꯨꯀꯠꯆꯕ, ꯂꯤꯆꯠ ꯂꯨꯗꯕ, ꯇꯨꯀꯠꯆꯩ꯫" ꯁꯣꯝꯗ ꯔꯥꯖꯀꯨꯃꯥꯔ ꯌꯥꯏꯈꯣꯝꯕ, ꯄꯥꯔꯤ ꯑꯃꯗꯤ ꯃꯈꯣꯏ ꯑꯅꯤ ꯎꯃꯪ ꯐꯥꯎꯗꯨꯅ ꯁꯒꯣꯜ ꯁꯨꯝ ꯊꯧꯔꯛꯄꯗ, "ꯏꯇꯥꯎ ꯄꯥꯔꯤ, ꯎꯃꯪꯁꯤꯗ ꯅꯨꯄꯤ ꯑꯃ ꯀꯞꯂꯒ ꯀꯟꯕꯤꯌꯨ ꯍꯥꯏꯗꯨꯅ ꯂꯥꯎꯕ ꯇꯥꯗ꯭ꯔꯣ?" "ꯇꯥꯏꯌꯦ ꯏꯇꯥꯎ꯫ ꯑꯩꯗꯤ ꯀꯤꯕꯅ ꯂꯣꯏꯔꯦ꯫ ꯚꯨꯠ ꯑꯣꯏꯔꯝꯒꯅꯤ꯫ ꯈꯔ ꯊꯨꯅ ꯊꯧꯁꯤ ꯂꯥꯛꯑꯣ꯫" "ꯅꯨꯄꯥ ꯅꯠꯇꯕꯒꯨꯝꯅ ꯑꯣꯟꯊꯣꯛꯅ ꯀꯤꯒꯟꯈ꯭ꯔꯦ ꯅꯪꯁꯤꯁꯨ꯫ ꯃꯁꯤ ꯄꯨꯝꯅꯃꯛꯁꯦ ꯅꯪꯅ ꯀꯣꯏꯕ ꯆꯠꯁꯦ ꯍꯥꯏꯅ ꯍꯥꯏꯕꯩ ꯅꯠꯇ꯭ꯔꯣ? ꯍꯥ? ꯅꯪ ꯁꯤꯔꯒ ꯍꯌꯦꯡ ꯊꯝꯕꯥꯜꯒ ꯑꯗꯨꯕꯨ ꯊꯥꯖꯗ ꯄꯤꯌꯣꯕ ꯅꯪ꯫" "ꯏꯇꯥꯎ, ꯃꯁꯤ ꯃꯤꯑꯣꯏꯕꯒꯤ ꯈꯣꯟꯖꯦꯜ ꯑꯣꯏꯗꯣꯏꯅꯤ꯫ ꯅꯨꯄꯤ ꯑꯃꯅ ꯀꯟꯕꯤꯌꯨ, ꯀꯟꯕꯤꯌꯨ ꯍꯥꯏꯗꯨꯅ꯫ ꯂꯥꯏ ꯑꯣꯏꯔꯦ, ꯃꯤ ꯑꯣꯏꯔꯦ, ꯑꯝꯇ ꯌꯦꯡꯉꯨꯁꯤ ꯂꯥꯛꯑꯣ ꯏꯇꯥꯎ꯫" "ꯑꯩ ꯉꯝꯃꯣꯏ꯫ ꯚꯨꯠ ꯍꯤꯡꯆꯥꯕꯤ ꯅꯨꯄꯤ ꯑꯣꯏꯔꯝꯅꯦꯕ꯫" "ꯏꯇꯥꯎ, ꯈꯣꯟꯖꯦꯜꯁꯦ ꯁꯣꯝꯗꯒꯤ ꯑꯣꯏꯗꯣꯏꯅꯤ꯫ ꯁꯒꯣꯜꯁꯦ ꯁꯣꯝꯗ ꯊꯧꯔꯣ꯫ ꯃꯝꯃꯦꯀꯣ ꯅꯨꯃꯤꯗꯥꯡ꯫ ꯅꯪꯅ ꯀꯥꯏꯗꯅꯣ ꯄꯪꯊꯧꯗ ꯊꯧ꯫" "ꯏꯇꯥꯎ, ꯑꯥꯗ ꯃꯤ ꯃꯌꯥꯝ ꯑꯃ ꯂꯩꯔꯤꯁꯦ ꯎꯔꯕ ꯅꯠꯇ꯭ꯔꯥ?" "ꯑꯁꯤꯗꯤ ꯃꯤꯅꯤ꯫ ꯃꯣꯏꯒꯤꯁꯤꯕꯨ ꯅꯨꯄꯤ ꯃꯆꯥ ꯑꯁꯤꯗ?" "ꯏꯇꯥꯎ, ꯃꯁꯤ ꯀꯟꯗꯕ ꯌꯥꯗꯦ꯫ ꯂꯥꯛꯑꯣ꯫ ꯁꯒꯣꯜꯁꯦ ꯁ꯭ꯋꯥꯏꯗ ꯄꯨꯟꯗꯨꯅ ꯊꯝꯂꯁꯤ꯫ ꯊꯥꯡ ꯁꯠꯂꯣ ꯏꯇꯥꯎ꯫ ꯇꯞꯅ ꯆꯪꯁꯤꯟꯗꯨꯅ ꯃꯈꯣꯏꯕꯨ ꯍꯥꯠꯂꯒ ꯅꯨꯄꯤ ꯃꯆꯥ ꯑꯁꯤ ꯀꯟꯁꯤ꯫" ꯑꯁꯨꯝꯅ ꯍꯥꯏꯗꯨꯅ ꯑꯅꯤꯗꯨ ꯇꯞꯅ ꯇꯞꯅ ꯍꯩꯁꯤꯡꯅ ꯈꯣꯡꯊꯥꯡ ꯃꯈꯣꯜ ꯊꯣꯛꯍꯟꯗꯅ ꯇꯨꯃꯤꯟꯅ ꯆꯪꯁꯤꯜꯂꯛꯂꯦ꯫ ꯎꯔꯦ ꯊꯥꯖꯕꯨ ꯊꯦꯕꯣꯅ ꯎꯁꯤꯠꯇꯅ ꯉꯥꯡ ꯁꯛꯂꯤꯕ ꯃꯌꯥꯝ ꯑꯗꯨ꯫ ꯔꯥꯖꯀꯨꯃꯥꯔ ꯌꯥꯏꯈꯣꯝꯕ ꯊꯥꯖ ꯑꯣꯏꯔꯝꯕꯗꯨꯗ ꯃꯁꯥꯗꯣ ꯍꯥꯟꯅꯗꯒꯤ ꯍꯦꯟꯅ ꯑꯃꯨꯛꯀ ꯍꯦꯟꯅ ꯁꯥꯎꯒꯠꯂꯛꯂꯦ꯫ ꯑꯗꯨꯒ ꯇꯞꯅ ꯆꯪꯁꯤꯜꯂꯛꯇꯨꯅ ꯊꯦꯕꯣꯕꯨ ꯐꯨꯔꯝꯃꯤ꯫ ꯊꯦꯕꯣꯈꯣꯏꯒꯤ ꯀꯥꯡꯕꯨ ꯑꯗꯨ ꯔꯥꯖꯀꯨꯃꯥꯔ ꯌꯥꯏꯈꯣꯝꯕꯅ ꯊꯦꯕꯣ ꯐꯨꯈꯤꯕ ꯑꯗꯨꯗ ꯆꯪꯁꯤꯜꯂꯛꯇꯨꯅ ꯄꯥꯔꯤ, ꯔꯥꯖꯀꯨꯃꯥꯔ ꯌꯥꯏꯈꯣꯝꯕ ꯑꯃꯗꯤ ꯊꯦꯕꯣꯒꯤ ꯀꯥꯡꯕꯨꯁꯤꯡ ꯑꯗꯨꯒ ꯉꯥꯏꯍꯥꯛ ꯐꯨꯅꯩ꯫ ꯑꯗꯨꯕꯨ ꯔꯥꯖꯀꯨꯃꯥꯔ ꯌꯥꯏꯈꯣꯝꯕ ꯑꯃꯗꯤ ꯄꯥꯔꯤꯅ ꯊꯥꯡꯅ ꯊꯤꯟꯗꯨꯅ ꯂꯣꯏꯅ ꯍꯥꯠꯂꯝꯃꯤ꯫ ꯔꯥꯖꯀꯨꯃꯥꯔ ꯌꯥꯏꯈꯣꯝꯕ ꯀꯞꯂꯤꯕ ꯊꯥꯖꯕꯨ ꯃꯊꯥꯗ ꯆꯦꯠꯅ ꯀꯣꯟꯁꯤꯜꯂꯤ꯫ ꯊꯥꯖꯁꯨ ꯔꯥꯖꯀꯨꯃꯥꯔ ꯌꯥꯏꯈꯣꯝꯕꯕꯨ ꯆꯦꯠꯅ ꯀꯣꯟꯗꯨꯅ ꯀꯞꯆꯩ꯫ ꯉꯥꯏꯍꯥꯛ ꯀꯞꯂꯒ ꯊꯥꯖ ꯒ꯭ꯌꯥꯟ ꯂꯥꯛꯄ ꯑꯃꯒꯨꯝꯅ ꯀꯣꯜꯂꯝꯕꯗꯨ ꯁꯠ ꯂꯥꯎꯅ ꯊꯥꯗꯣꯛꯏ꯫ "ꯑꯩ ꯁꯣꯏꯈ꯭ꯔꯦ ꯔꯥꯖꯀꯨꯃꯥꯔ꯫ ꯑꯩ ꯉꯥꯏꯍꯥꯛꯀꯤ ꯑꯀꯤꯕꯅ ꯔꯥꯖꯀꯨꯃꯥꯔꯕꯨ ꯑꯩꯅ ꯀꯣꯟꯁꯤꯜꯂꯨꯔꯦ꯫ ꯅꯅꯥꯏꯕꯨ ꯉꯥꯛꯄꯤꯌꯨ꯫ ꯑꯩꯅꯤ, ꯌꯥꯏꯈꯣꯝꯕꯅꯤ꯫" "ꯍꯥ? ꯌꯥꯏꯈꯣꯝꯕ? ꯑꯩꯒꯤ ꯏꯕꯨꯡ ꯌꯥꯏꯈꯣꯝꯕ?" "ꯃꯥꯅꯤ꯫ ꯑꯩ ꯌꯥꯏꯈꯣꯝꯕ꯫ ꯅꯪꯒꯤ ꯏꯕꯨꯡ ꯌꯥꯏꯈꯣꯝꯕ꯫" ꯊꯥꯖ ꯔꯥꯖꯀꯨꯃꯥꯔ ꯌꯥꯏꯈꯣꯝꯕꯕꯨ ꯑꯃꯨꯛ ꯆꯦꯠꯅ ꯀꯣꯟꯁꯤꯜꯂꯤ꯫ ꯑꯗꯨꯕꯨ ꯃꯥ ꯄꯨꯛꯅꯤꯡ ꯅꯨꯡꯁꯤꯕ ꯍꯦꯟꯃꯟꯕꯅ ꯋꯥꯍꯪ ꯑꯃꯠꯇꯗꯤ ꯍꯪꯉꯨꯗꯦ꯫ ꯍꯥꯏꯔꯛꯏ ꯑꯁꯨꯝꯅ, "ꯉꯁꯤ ꯅꯪ ꯂꯥꯛꯂꯝꯗ꯭ꯔꯕꯗꯤ ꯑꯩꯒꯤ ꯄꯨꯟꯁꯤ ꯀꯔꯤ ꯑꯣꯏꯒꯅꯤ? ꯑꯗꯣ ꯑꯩ ꯂꯥꯛꯏꯁꯤꯗꯤ ꯅꯪꯒꯤꯗꯃꯛꯇ꯫ ꯅꯪꯕꯨ ꯑꯩꯅ ꯍꯤꯡꯂꯤꯉꯩ ꯀꯅꯥꯝꯇꯅ ꯈꯨꯗꯨꯝ ꯆꯟꯕ ꯉꯝꯂꯣꯏ꯫ ꯑꯗꯣ ꯃꯇꯧ ꯀꯔꯝꯅ ꯇꯧꯔꯤꯕꯅꯣ?" ꯊꯥꯖ ꯃꯃꯥꯒꯤ ꯃꯐꯝꯗ ꯊꯣꯛꯈꯤꯕ ꯑꯃꯗꯤ ꯃꯉꯣꯟꯗ ꯊꯣꯛꯄ ꯄꯨꯝꯅꯃꯛ ꯔꯥꯖꯀꯨꯃꯥꯔꯤ ꯌꯥꯏꯈꯣꯝꯕꯗ ꯂꯣꯏꯅꯃꯛ ꯇꯝꯂꯝꯃꯤ꯫ "ꯑꯣ, ꯍꯣꯏꯁꯦ, ꯍꯣꯏꯁꯦ, ꯌꯥꯔꯦ, ꯀꯞꯀꯅꯨꯗꯣ꯫ ꯍꯧꯖꯤꯛꯇꯤ ꯅꯪꯕꯨ ꯑꯩꯅ ꯑꯩꯒꯤ ꯏꯅꯥꯛꯇ ꯑꯗꯨꯝ ꯊꯝꯃꯗꯣꯏꯅꯤ꯫ ꯑꯃꯨꯛ ꯍꯟꯅ ꯅꯪꯕꯨ ꯑꯩꯅ ꯋꯥꯍꯜꯂꯔꯣꯏ꯫ ꯏꯕꯥꯅꯤ, ꯑꯩꯅꯅꯦ, ꯏꯄꯥ ꯅꯤꯡꯊꯧꯗ ꯍꯥꯏꯗꯨꯅ ꯆꯥꯎꯅ ꯂꯨꯍꯣꯡꯉꯁꯤ꯫ ꯔꯥꯖꯀꯨꯃꯥꯔ ꯑꯃꯒ ꯂꯨꯈ꯭ꯔꯥꯕꯤ ꯃꯆꯥ ꯑꯃꯒ꯫ ꯀꯔꯝꯅ ꯃꯗꯨꯕꯨ ꯏꯄꯥ ꯅꯤꯡꯊꯧꯅ ꯌꯥꯒꯗ꯭ꯔꯥ? ꯃꯤꯌꯥꯝꯒꯤ ꯃꯃꯥꯡꯗ, ꯂꯩꯕꯥꯛ ꯃꯤꯌꯥꯝꯒꯤ ꯃꯃꯥꯡꯗ ꯔꯥꯖꯀꯨꯃꯥꯔ ꯑꯃꯗꯤ ꯏꯅꯤꯡꯊꯧꯒꯤ ꯏꯖꯠꯅ ꯀꯝꯗꯧꯕ? ꯑꯩꯒꯤ ꯄꯨꯟꯁꯤ ꯈꯣꯡꯂꯣꯏ ꯈꯟꯕꯗ ꯇꯨꯡꯗ ꯑꯩꯒ ꯅꯨꯡꯉꯥꯏꯅ ꯅꯨꯡꯁꯤ ꯆꯥꯟꯅꯅ, ꯍꯔꯥꯎ ꯇꯌꯥꯝꯅ ꯄꯨꯛꯆꯦꯜ ꯃꯥꯟꯅꯅ ꯑꯃꯠꯇ ꯑꯣꯏꯅ ꯂꯩꯕꯗꯨꯅ ꯃꯊꯧ ꯇꯥꯕ꯫ ꯂꯥꯏꯔꯕ ꯏꯅꯥꯛ ꯈꯨꯟꯕ, ꯄꯣꯄꯥꯡ ꯁꯨꯕ ꯁꯨꯗꯕ, ꯏꯖꯠ ꯍꯥꯏꯕ ꯑꯃ ꯃꯁꯤꯗ ꯃꯊꯧ ꯇꯥꯗꯦ꯫ ꯑꯗꯣ ꯀꯣꯅꯨꯡꯗ ꯆꯠꯂꯁꯤ, ꯌꯥꯔꯕꯣ? ꯎꯝ, ꯌꯥꯔꯦ꯫ ꯏꯄꯥ ꯅꯤꯡꯊꯧꯅꯁꯨ ꯌꯥꯝꯅ ꯍꯔꯥꯎꯖꯔꯅꯤ꯫ ꯏꯄꯥ ꯅꯤꯡꯊꯧꯗ ꯍꯥꯏꯗꯨꯅ ꯏꯕꯥꯅꯤ ꯂꯩꯕꯥꯛ ꯃꯤꯌꯥꯝ ꯈꯪꯅ ꯂꯨꯍꯣꯡꯉꯁꯤ꯫ ꯑꯗꯣ ꯑꯩꯒꯤ ꯏꯃꯥꯒ ꯏꯄꯥꯒꯗꯣ ꯌꯥꯝ ꯄꯥꯈꯠꯂꯝꯒꯅꯤ꯫ ꯍꯣꯏ, ꯑꯩ ꯏꯅꯥꯎꯄꯥꯔꯤꯕꯨ ꯍꯥꯏꯍꯜꯂꯒꯦ꯫ ꯍꯣꯏ, ꯍꯣꯏ꯫ ꯑꯗꯣ ꯀꯩꯒꯤꯅꯣ ꯅꯪꯅ ꯅꯍꯥꯟꯈꯩ ꯑꯩꯉꯣꯟꯗ ꯅꯪꯅ ꯅꯤꯡꯊꯧ ꯃꯆꯥꯅꯤ ꯍꯥꯏꯅ ꯍꯥꯏꯗ꯭ꯔꯤꯕꯗꯤ? ꯑꯗꯨꯒꯤ ꯄꯥꯎꯈꯨꯝ ꯀꯣꯟꯅ ꯄꯤꯔꯒꯦ꯫ ꯂꯥꯛꯑꯣ, ꯁꯒꯣꯜꯁꯤꯗ ꯀꯥꯈꯠꯂꯣ, ꯈꯥꯝꯃꯒ ꯊꯝꯃꯕꯅꯤ꯫ ꯑꯁꯨꯝꯅ ꯍꯥꯏꯗꯨꯅ ꯔꯥꯖꯀꯨꯃꯥꯔ ꯌꯥꯏꯈꯣꯝꯕ ꯆꯠꯄ ꯍꯧꯏ꯫ ꯊꯥꯖ ꯉꯁꯥꯏ ꯃꯈꯣꯡ ꯑꯗꯨꯗ ꯁꯣꯛꯈꯤꯕ ꯆꯠꯄ ꯉꯝꯗꯕ ꯑꯗꯨ ꯇꯞꯅ ꯇꯞꯅ ꯁꯦꯛꯂꯒ ꯆꯠꯂꯤ꯫ ꯃꯗꯨꯗ ꯔꯥꯖꯀꯨꯃꯥꯔ ꯌꯥꯏꯈꯣꯝꯕꯅ, "ꯀꯩꯗꯧꯔꯤꯅꯣ ꯁꯤꯅ?" "ꯉꯁꯥꯏ ꯃꯣꯏꯅ ꯇꯥꯟꯅꯔꯛꯄꯗ ꯁꯣꯏꯈꯤꯕꯅꯤ꯫ ꯑꯩꯅ ꯆꯦꯜꯂꯛꯄꯗ ꯆꯠꯄ ꯉꯝꯗ꯭ꯔꯦ꯫ ꯌꯥꯝꯅ ꯀꯟꯅ ꯅꯥꯔꯦ꯫ ꯂꯥꯛꯑꯣꯁꯦ, ꯑꯩ ꯊꯥꯡꯕꯤꯔꯒꯦ꯫" ꯑꯁꯨꯝꯅ ꯍꯥꯏꯗꯨꯅ ꯁꯒꯣꯜ ꯊꯝꯂꯝꯕ ꯃꯐꯝ ꯑꯗꯨ ꯇꯝꯅ ꯊꯥꯡꯗꯨꯅ ꯂꯥꯛꯏ꯫ "ꯁꯦ, ꯁꯒꯣꯜ ꯀꯥꯈꯠꯂꯣ꯫ ꯑꯩꯗꯤ ꯁꯒꯣꯜꯁꯦ ꯏꯃꯥꯅ ꯄꯣꯛꯄꯗꯒꯤ ꯑꯃꯨꯛ ꯐꯥꯎꯕ ꯇꯣꯡꯉꯛꯇ꯭ꯔꯤ꯫ ꯑꯗꯨꯅ ꯀꯤꯖꯩ, ꯀꯥꯕꯁꯨ ꯍꯩꯇꯦ꯫ ꯈꯣꯡꯁꯨ ꯅꯥꯏ, ꯅꯪ ꯈꯪꯉꯤ ꯅꯠꯇ꯭ꯔꯣ?" ꯔꯥꯖꯀꯨꯃꯥꯔ ꯌꯥꯏꯈꯣꯝꯕ ꯄꯥꯎꯈꯨꯝ ꯄꯤꯔꯨꯗꯦ, ꯊꯥꯖꯕꯨ ꯊꯥꯡꯒꯠꯄꯤ ꯁꯒꯣꯜ ꯃꯊꯛ ꯑꯗꯨꯗ꯫ ꯑꯗꯨꯒ ꯑꯅꯤꯗꯨ ꯀꯣꯅꯨꯡ ꯇꯝꯅ ꯂꯥꯛꯂꯦ꯫ ꯃꯇꯥꯎ ꯄꯥꯔꯤꯕꯨ ꯊꯥꯗꯨꯅ ꯄꯥꯎ ꯍꯥꯏꯍꯜꯂꯨꯔꯦ꯫ ꯑꯗꯨꯒ ꯅꯤꯡꯊꯧꯅ ꯂꯩꯕꯥꯛ ꯃꯤꯌꯥꯝ ꯈꯪꯅ ꯌꯥꯝꯅ ꯆꯥꯎꯅ ꯊꯥꯖ ꯑꯃꯗꯤ ꯔꯥꯖꯀꯨꯃꯥꯔ ꯌꯥꯏꯈꯣꯝꯕꯕꯨ ꯂꯨꯍꯣꯡꯕꯤꯔꯝꯃꯤ꯫ ꯑꯗꯨꯒ ꯃꯃꯥ ꯑꯃꯗꯤ ꯃꯅꯥꯎꯕꯨꯁꯨ ꯅꯨꯡꯉꯥꯏꯅ ꯊꯝꯕꯤꯈꯤ꯫ ꯃꯇꯝ ꯈꯔ ꯂꯩꯔꯕ ꯃꯇꯨꯡꯗ ꯔꯥꯖꯀꯨꯃꯥꯔ ꯌꯥꯏꯈꯣꯝꯕ ꯑꯃꯗꯤ ꯊꯥꯖꯁꯨ ꯃꯆꯥꯅꯨꯄꯥ ꯑꯃ ꯐꯪꯖꯔꯝꯃꯤ, ꯃꯃꯤꯡꯅ ꯌꯥꯏꯁꯥ ꯍꯥꯏꯅ ꯊꯣꯜꯂꯝꯃꯤ꯫ ꯌꯥꯏꯁꯥꯕꯨ ꯀꯣꯅꯨꯡꯗ ꯂꯩꯔꯝꯕ ꯃꯤꯄꯨꯝ ꯈꯨꯗꯤꯡꯃꯛꯅ ꯌꯥꯝꯅ ꯅꯨꯡꯁꯤꯔꯝꯃꯤ ꯑꯃꯗꯤ ꯅꯤꯡꯊꯧ ꯆꯤꯡꯂꯦꯟ ꯁꯅꯥꯁꯨ ꯑꯍꯜ ꯑꯣꯏꯁꯤꯜꯂꯛꯇꯨꯅ ꯔꯥꯖꯀꯨꯃꯥꯔ ꯌꯥꯏꯈꯣꯝꯕꯗ ꯅꯤꯡꯊꯧ ꯈꯨꯕꯝ ꯁꯤꯟꯅꯈꯤ꯫ ꯑꯗꯨꯒ ꯂꯩꯕꯥꯛ ꯑꯗꯨ ꯅꯤꯡꯊꯧ ꯌꯥꯏꯈꯣꯝꯕ ꯑꯃꯗꯤ ꯃꯍꯥꯔꯥꯅꯤ ꯊꯥꯖꯅ ꯑꯁꯣꯟ ꯑꯅꯥꯁꯤꯡꯕꯨ ꯌꯥꯝꯅ ꯃꯇꯦꯡ ꯇꯧꯕꯤꯗꯨꯅ ꯅꯨꯡꯉꯥꯏ ꯌꯥꯏꯐꯅ ꯄꯥꯟꯈꯤꯔꯝꯃꯤ꯫